ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦ.ꯑꯦꯝ. ꯁꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 1040ꯁꯨꯕ ꯇꯥꯡꯀꯛ꯫ ꯃꯤꯌꯥꯝ ꯉꯥꯏꯍꯥꯛꯇꯪ ꯑꯣꯏꯔꯕꯁꯨ ꯄꯣꯊꯥꯅꯅꯕꯒꯤꯗꯃꯛ ꯏꯟꯁꯄꯦꯛꯇꯔ ꯇꯌꯥꯏ ꯍꯥꯏꯕ ꯁꯦꯔꯤꯁ ꯑꯁꯤ ꯂꯦꯞꯇꯅ ꯄꯨꯊꯣꯛꯆꯔꯛꯄꯗ ꯍꯧꯖꯤꯛꯇꯤ 10,000ꯒꯤ ꯃꯊꯛꯇ ꯍꯦꯜꯂꯦ꯫ ꯃꯤꯌꯥꯝ ꯄꯨꯝꯅꯃꯛꯅ ꯍꯧꯖꯤꯛ ꯐꯥꯎꯕꯗ ꯁꯄꯣꯔꯠ ꯇꯧꯕꯤꯕꯅ ꯉꯁꯤꯁꯨ ꯃꯥꯏ ꯄꯥꯛꯄ ꯉꯝꯖꯔꯤ꯫ ꯉꯁꯤꯒꯤ ꯋꯥꯔꯤ ꯃꯃꯤꯡ ꯑꯁꯤꯕ ꯍꯜꯂꯛꯄ ꯑꯍꯨꯝꯁꯨꯕ ꯇꯥꯡꯀꯛ꯫ ꯉꯔꯥꯡ ꯁꯟꯗꯣꯛꯆꯈꯤꯕ ꯋꯥꯔꯤꯒꯤ ꯃꯇꯦꯛ ꯑꯃ ꯂꯣꯏꯅꯅ ꯉꯁꯤꯒꯤ ꯑꯅꯧꯕ ꯇꯥꯡꯀꯛ ꯃꯈꯥ ꯇꯥꯅ ꯇꯥꯕꯤꯁꯤ꯫ ꯑꯁꯤꯕ ꯍꯜꯂꯛꯄ ꯑꯍꯨꯝꯁꯨꯕ ꯁꯔꯨꯛ꯫ ꯀꯔꯤꯅꯣ ꯇꯧꯔꯤꯁꯤꯕꯨ? ꯑꯩ ꯖꯣꯏꯀꯨꯃꯥꯔ, ꯑꯩ ꯖꯣꯏꯀꯨꯃꯥꯔ꯫ ꯁꯥꯔ, ꯁꯥꯔ, ꯑꯩ ꯂꯣꯏꯅ ꯇꯥꯖꯔꯤ, ꯁꯥꯔ꯫ ꯀꯔꯤꯅꯣꯅꯦ? ꯁꯤꯈꯤꯕ ꯊꯋꯥꯏ ꯃꯃꯤꯗꯨ ꯂꯥꯛꯇ꯭ꯔ ꯂꯩꯔꯦ ꯍꯥꯏꯔꯤꯅꯦ, ꯀꯔꯤꯅꯣꯅꯦ? ꯁꯤꯕꯨ ꯑꯣꯏꯕ ꯌꯥꯕ꯭ꯔꯥꯅꯦ, ꯖꯣꯏꯀꯨꯃꯥꯔ? ꯁꯥꯔ, ꯑꯩ ꯃꯇꯝ ꯈꯔ ꯑꯩꯒꯤ ꯁꯨꯇꯤ ꯑꯝꯇ ꯂꯧꯖꯒꯦ, ꯁꯥꯔ꯫ ꯑꯩ ꯌꯨꯝꯗ ꯑꯝꯇ ꯆꯠꯆꯔꯨꯒꯦ, ꯁꯥꯔ꯫ ꯀꯔꯤꯅꯣꯅꯦ? ꯊꯋꯥꯏ ꯃꯤꯅꯤꯅꯦ, ꯅꯪ ꯌꯨꯝꯗ ꯆꯠꯈꯤꯕ ꯃꯇꯝꯗ ꯅꯈꯧꯔꯗꯨ ꯃꯦꯠꯇ꯭ꯔ ꯂꯝꯕꯤꯗꯨꯒ ꯊꯦꯠꯇ꯭ꯔ ꯀꯔꯤꯅꯣ? ꯑꯩ ꯍꯥꯠꯄ ꯈꯣꯠꯄ ꯑꯗꯨ ꯇꯧꯕ ꯈꯣꯠꯄ ꯀꯥꯏꯅ ꯑꯩ ꯏꯋꯥ ꯏꯄꯨꯔꯣꯏꯕꯗꯨ ꯖꯦꯜ ꯊꯝꯃꯤ ꯀꯥꯏꯅ ꯑꯩꯈꯣꯏꯗ ꯑꯃꯨꯛ ꯇꯧꯗꯣꯔꯤꯕ ꯖꯥꯠꯂꯅꯦ? ꯀꯤꯕꯨ ꯀꯤꯔꯦꯅꯦ꯫ ꯀꯔꯤꯅꯣ ꯊꯣꯡ ꯀꯥꯏꯗꯣ ꯐꯖꯅ ꯑꯝꯇ ꯂꯣꯟꯁꯤꯜꯂꯦ, ꯖꯣꯏꯀꯨꯃꯥꯔ꯫ ꯑꯩ ꯖꯣꯏꯀꯨꯃꯥꯔ꯫ ꯁꯥꯔ, ꯁꯥꯔ, ꯑꯩ ꯂꯣꯟꯁꯤꯟꯖꯔꯦ, ꯁꯥꯔ꯫ ꯀꯔꯤꯅꯣꯅꯦ? ꯑꯩ ꯁꯥꯔ, ꯑꯗꯨꯗꯤ ꯀꯔꯤꯅꯣ ꯑꯍꯦꯟꯕ ꯄꯨꯂꯤꯁ ꯐꯣꯔꯁ ꯈꯔ ꯊꯥꯔꯒ ꯑꯩꯈꯣꯏꯕꯨꯁꯨ ꯈꯔ ꯉꯥꯛ ꯁꯦꯟꯅꯕ ꯑꯝꯇ ꯇꯧꯕꯤꯌꯨ, ꯁꯥꯔ꯫ ꯁꯥꯔ ꯑꯥꯏ.ꯕꯤ., ꯀꯔꯤꯁꯨ ꯇꯧꯔꯣꯏ꯫ ꯑꯩꯈꯣꯏ ꯃꯐꯝ ꯑꯗꯨꯗꯁꯨ ꯍꯌꯦꯡ ꯁꯣꯏꯗꯅ ꯂꯥꯛꯆꯒꯦ꯫ ꯀꯔꯤꯅꯣꯅꯦ ꯍꯥꯏꯁꯤꯕꯨ, ꯍꯌꯦꯡ ꯂꯥꯛꯀꯦ ꯍꯥꯏꯔꯤꯅꯦ? ꯀꯔꯤꯅꯣ ꯁꯟꯇꯣꯁ, ꯉꯁꯤꯗꯤ ꯀꯔꯤꯅꯣ ꯑꯩ ꯄꯨꯂꯤꯁ ꯁ꯭ꯇꯦꯁꯟꯁꯤꯗ ꯀꯔꯤꯅꯣ ꯑꯩꯈꯣꯏ ꯃꯌꯥꯝ ꯄꯨꯟꯅ ꯂꯩꯃꯤꯟꯅꯁꯤꯀꯣ, ꯑꯩꯗꯤ ꯇꯨꯝꯕ ꯉꯝꯃꯔꯣꯏꯀꯣ꯫ ꯀꯔꯤꯅꯣ ꯈꯪꯗꯦ, ꯑꯁꯤꯕ ꯃꯤꯅ ꯑꯃꯨꯛ ꯍꯜꯂꯛꯑꯒ ꯑꯃꯨꯛ ꯀꯔꯤꯅꯣ ꯃꯥꯒꯤ ꯀꯝꯄ꯭ꯂꯦꯟ ꯏꯕ ꯂꯥꯛꯄꯁꯤꯕꯨ, ꯁꯤꯕꯨ ꯀꯔꯝꯕ ꯄꯨꯂꯤꯁ ꯁ꯭ꯇꯦꯁꯟꯗ ꯇꯧꯅꯒꯦꯕ ꯁꯤꯕꯨ? ꯑꯩ ꯀꯔꯤꯅꯣ, ꯑꯩ ꯃꯪꯗ ꯎꯈ꯭ꯔꯕꯅꯤꯅꯦ, ꯀꯔꯤꯅꯣ ꯈꯪꯗꯦꯅꯦ꯫ ꯑꯁꯣꯝ ꯅꯥꯀꯟꯗ ꯁꯥꯔ ꯑꯥꯏ.ꯕꯤꯁꯨ ꯀꯔꯤꯅꯣ ꯄꯪꯅꯣꯛꯇ ꯅꯣꯛꯑꯦ, ꯃꯥꯅ ꯍꯔꯥꯎꯔꯤꯔꯥ ꯅꯨꯡꯉꯥꯏꯔꯤꯔꯥ ꯀꯞꯄꯤꯔꯥ ꯀꯤꯔꯤꯔꯥ ꯍꯥꯏꯁꯨ ꯈꯪꯗꯦ, ꯄꯪꯅꯣꯛꯇ ꯅꯣꯛꯇꯅ ꯂꯩꯕꯁꯤꯕꯨ ꯀꯔꯤꯅꯣ ꯈꯪꯗ꯭ꯔꯤꯅꯦ ꯇꯧꯔꯤꯁꯤꯕꯨ꯫ ꯒꯥꯡꯃꯩ, ꯀꯔꯤꯁꯨ ꯈꯜꯂꯨꯅꯨ꯫ ꯑꯁꯤꯕ ꯊꯋꯥꯏꯒꯤ ꯃꯃꯤ ꯅꯠꯇꯦ꯫ ꯑꯁꯦꯡꯕ ꯑꯆꯨꯝꯕ ꯄꯨꯊꯣꯛꯅꯕ ꯍꯣꯠꯅꯁꯤ꯫ ꯑꯁ, ꯀꯔꯤ ꯍꯥꯏꯒꯗꯕꯅꯣ ꯈꯪꯗꯦꯗ꯫ ꯑꯩꯗꯤ ꯀꯔꯤꯅꯣ ꯊꯋꯥꯏꯒ ꯂꯩꯃꯤꯟꯅꯕꯗꯤ ꯉꯝꯃꯣꯏꯗ ꯑꯩ ꯇꯧꯔꯤꯁꯦ꯫ ꯒꯥꯡꯃꯩ꯫ ꯁꯥꯔ, ꯁꯥꯔ, ꯁꯥꯔ꯫ ꯀꯔꯤꯅꯣ ꯈꯪꯗꯦꯅꯦ ꯇꯧꯗꯣꯔꯤꯕ ꯂꯥꯟꯁꯦ꯫ ꯀꯔꯤ ꯇꯧꯔꯦ ꯍꯥꯏꯕꯅꯣ ꯒꯥꯡꯃꯩ? ꯅꯠꯇꯦ, ꯅꯪꯅ ꯄꯪꯀꯞꯇ ꯀꯞꯄꯤꯗꯨꯅ ꯀꯔꯤ ꯂꯥꯏ ꯑꯃꯨꯛ ꯑꯣꯛꯅꯔꯒꯦꯕ? ꯑꯁ, ꯅꯪꯅ ꯑꯃꯨꯛ ꯀꯔꯤꯅꯣ ꯑꯃꯨꯛ ꯀꯔꯟ ꯇꯥꯁꯜꯂꯛꯏꯁꯤꯅ ꯀꯔꯤꯅꯣ? ꯃꯤꯅ ꯀꯤ ꯀꯤꯗꯅ ꯂꯩꯔꯤꯉꯩꯁꯤꯗ ꯅꯪꯅ ꯑꯃꯨꯛ, ꯁꯤꯗ ꯂꯩꯕ ꯁꯤ ꯎꯔꯕ꯭ꯔꯥ ꯁꯦ? ꯏꯆꯟꯅꯨꯄꯤ ꯍꯥꯏꯒꯗ꯭ꯔꯥ, ꯏꯇꯩꯃ ꯍꯥꯏꯒꯗ꯭ꯔꯥ, ꯏꯆꯦ ꯍꯥꯏꯒꯗ꯭ꯔꯥ ꯀꯔꯤꯅꯣ? ꯃꯥꯁꯦ ꯁꯤꯈꯤꯕ ꯃꯤꯅꯦ ꯍꯥꯏꯕ꯫ ꯁꯤꯈ꯭ꯔꯕ ꯃꯇꯨꯡꯗ ꯊꯋꯥꯏ ꯍꯜꯂꯛꯄꯅꯦ ꯍꯥꯏꯕꯅꯤꯅꯦ ꯅꯪꯕꯨ ꯇꯥꯕꯤꯁꯥ꯫ ꯀꯔꯤꯅꯣ ꯍꯥꯏꯁꯤꯕꯣ? ꯁꯤꯈꯤꯕ ꯃꯤꯁꯨ ꯍꯜꯂꯛꯄ ꯌꯥꯔꯕꯣ ꯇꯧꯔꯤꯁꯤꯕꯣ? ꯑꯁ, ꯀꯔꯤꯅꯣꯅꯦ ꯃꯁꯤꯅ ꯑꯃꯨꯛ ꯀꯔꯤꯅꯣ? ꯅꯪ ꯑꯃꯨꯛ ꯂꯥꯛ, ꯑꯩ ꯑꯃꯨꯛ ꯂꯩ, ꯑꯃꯨꯛ ꯇꯥꯁꯜꯂꯛꯑꯅꯤꯅꯦ꯫ ꯅꯠꯇꯦ, ꯀꯔꯤꯅꯣ? ꯃꯤ ꯑꯁꯤꯗ ꯉꯥꯡꯅꯔꯤꯕ ꯇꯧꯔꯤꯕ ꯃꯌꯥꯝꯁꯦ ꯅꯪꯅ ꯊꯥꯖꯗ꯭ꯔꯒꯁꯨ ꯁꯥꯔꯗ ꯍꯪꯉꯨ ꯀꯔꯤꯅꯣ? ꯀꯔꯤꯅꯣꯅꯦ? ꯍꯧꯖꯤꯛꯁꯤ ꯌꯥꯝꯅ ꯆꯥꯎꯈꯠꯂꯖꯥꯠꯅꯤꯀꯣ꯫ ꯁꯤꯈꯤꯕ ꯃꯤꯁꯤꯡꯁꯨ ꯂꯣꯏꯅ ꯍꯜꯂꯛꯄ ꯌꯥꯔꯗꯤ, ꯑꯁ, ꯀꯔꯤꯅꯣꯍꯦ? ꯑꯩꯈꯣꯏꯒꯤ ꯏꯄꯨꯈꯣꯏ, ꯑꯩꯈꯣꯏꯒꯤ ꯑꯕꯣꯛꯈꯣꯏꯒꯤ ꯂꯩꯇꯕꯁꯤꯡꯗꯨꯁꯨ ꯂꯣꯏꯅ ꯑꯃꯨꯛ ꯍꯜꯂꯛꯄ ꯌꯥꯔꯅꯤꯀꯣ꯫ ꯑꯁ, ꯑꯗꯨꯗꯤ ꯌꯥꯝꯅ ꯆꯥꯎꯈꯠꯂꯖꯥꯠꯅꯤꯍꯦ꯫ ꯍꯧꯖꯤꯛ ꯃꯇꯝꯁꯦ ꯑꯗꯨꯗꯤ, ꯑꯁ, ꯌꯥꯝꯅ ꯐꯔꯖꯥꯠꯅꯤ꯫ ꯑꯗꯨꯕꯨ ꯑꯩꯅ ꯍꯥꯏꯅꯤꯡꯕ ꯑꯃꯗꯤ ꯂꯩꯌꯦ꯫ ꯑꯐꯕ ꯃꯤ ꯁꯤꯈꯤꯕꯁꯤꯡꯗꯨꯗꯤ ꯂꯣꯏꯅ ꯑꯃꯨꯛ ꯍꯜꯂꯛꯀꯅꯤ ꯍꯥꯏꯔꯗꯤ ꯑꯃꯨꯛ ꯐꯩꯌꯦꯕ꯫ ꯐꯠꯇꯕ ꯃꯤ ꯁꯤꯈꯤꯕꯁꯤꯡꯗꯨꯁꯨ ꯑꯃꯨꯛ ꯂꯣꯏꯅ ꯍꯜꯂꯛꯄ ꯌꯥꯔꯦ ꯍꯥꯏꯔꯗꯤ, ꯑꯁ, ꯃꯣꯏ ꯑꯃꯨꯛ ꯍꯜꯂꯛꯑꯗꯤ ꯃꯈꯥ ꯇꯥꯅ ꯃꯣꯏ ꯍꯧꯅꯕꯤ ꯅꯩꯔꯅꯤꯗ꯫ ꯑꯁ, ꯈꯪꯗꯦꯗ ꯇꯧꯔꯤꯁꯦ꯫ ꯃꯁꯤꯅ ꯃꯔꯣꯜ ꯑꯃ꯫ ꯇꯥꯔꯕ꯭ꯔꯥ, ꯄꯤꯁꯥ? ꯀꯔꯤꯅꯣ? ꯍꯥꯏꯕꯤꯌꯨ, ꯁꯥꯔ, ꯍꯥꯏꯕꯤꯌꯨ, ꯁꯥꯔ꯫ ꯑꯩ ꯉꯥꯡꯅꯔꯤꯕ ꯋꯥꯁꯤ ꯅꯪ ꯀꯔꯤꯃꯠꯇ ꯃꯔꯤ ꯃꯔꯥꯡ ꯁꯝꯅꯗ꯭ꯔꯕ? ꯀꯅꯥ ꯑꯃꯠꯇ ꯁꯤꯈꯤꯕꯗꯤ ꯍꯜꯂꯛꯄ ꯂꯩꯇꯦ꯫ ꯒꯥꯡꯃꯩꯅ ꯃꯔꯣꯜ ꯑꯃ ꯃꯃꯩꯗ ꯎꯔꯦ ꯍꯥꯏ꯫ ꯅꯪꯅ ꯃꯔꯣꯜ ꯑꯃ ꯑꯃꯨꯛ ꯇꯟꯖꯥꯁꯤꯗ ꯑꯃꯨꯛ, ꯁꯥꯔ, ꯉꯥꯛꯄꯤꯒꯅꯤ, ꯁꯥꯔ꯫ ꯑꯩꯗꯤ ꯊꯥꯖꯗꯗꯅ ꯑꯩꯗꯤ ꯍꯥꯏꯖꯔꯝꯕꯅꯤ꯫ ꯀꯔꯥꯏꯗꯒꯤ ꯃꯁꯤꯒꯤ ꯈꯪꯉꯩꯁꯤꯅ ꯃꯔꯣꯜ ꯑꯃ ꯁꯤꯈꯤꯕ ꯃꯤꯕꯨ ꯍꯜꯂꯛꯑꯦ ꯇ ꯍꯥꯏꯖꯤꯜꯂꯦ꯫ ꯑꯩꯉꯣꯟꯗ ꯃꯥꯅ ꯑꯃꯨꯛ ꯀꯔꯤꯅꯣ ꯃꯥꯅ ꯁꯥꯟꯅꯔꯤꯁꯤꯕꯣ? ꯑꯁ, ꯀꯔꯤꯅꯣ ꯇꯥꯕꯤꯁꯥ? ꯌꯥꯔꯦ, ꯌꯥꯔꯦ, ꯅꯪ ꯀꯔꯤꯅꯣ? ꯅꯪ ꯈꯪꯗꯕꯒꯤꯅꯤꯁꯦ꯫ ꯅꯪ ꯊꯥꯖꯗ꯭ꯔꯒ ꯁꯤꯒꯤ ꯃꯁꯥꯗ ꯍꯪꯉꯨꯁꯦ꯫ ꯁꯤ ꯀꯔꯤꯅꯣ? ꯁꯤꯗ ꯂꯩꯔꯤꯕ ꯏꯆꯟ, ꯁꯤꯗ ꯂꯩꯕꯁꯦ ꯅꯪ ꯍꯪꯈꯤꯌꯨ꯫ ꯀꯔꯤꯅꯣꯅꯦ ꯇꯧꯔꯤꯁꯤꯕꯣ? ꯑꯃꯅ ꯑꯃꯃꯨꯛ ꯍꯥꯏ, ꯑꯩꯈꯣꯏ ꯁꯥꯔ ꯇꯌꯥꯏꯅ ꯑꯃꯃꯨꯛ ꯍꯥꯏ꯫ ꯑꯩꯅ ꯀꯅꯥꯒꯤ ꯋꯥꯅꯣ ꯑꯩꯅ ꯊꯥꯖꯗꯣꯔꯤꯁꯤꯕꯣ? ꯅꯠꯇꯦ, ꯑꯩꯅ ꯊꯥꯖꯗꯣꯔꯤꯁꯤꯕꯨ ꯀꯅꯥꯒꯤ ꯋꯥꯅꯣꯕ? ꯌꯥꯔꯦ, ꯌꯥꯔꯦ, ꯅꯪ ꯆꯠꯂꯣ꯫ ꯅꯪ ꯉꯁꯤ ꯗ꯭ꯌꯨꯇꯤ ꯇꯥꯕ꯭ꯔꯥ? ꯁꯥꯔ, ꯇꯥꯗꯦ, ꯁꯥꯔ꯫ ꯌꯥꯔꯦ, ꯌꯥꯔꯦ, ꯅꯪ ꯆꯠꯂꯣ꯫ ꯐꯅꯤ, ꯁꯥꯔ꯫ ꯍꯣꯏꯁꯨ ꯑꯣꯏꯔꯣꯏꯗꯕꯗꯕ ꯈꯥꯡꯃꯩꯁꯤꯅ ꯃꯥ ꯑꯊꯣꯡ ꯑꯔꯝ ꯈꯪꯗꯕ ꯋꯥ ꯉꯥꯛꯇ꯫ ꯑꯩꯉꯣꯟꯗ ꯃꯥꯅ ꯑꯃꯨꯛ ꯁꯦꯝꯖꯟ ꯁꯥꯖꯟꯗꯅ ꯑꯃꯨꯛ ꯁꯥꯟꯅꯔꯤꯅꯦꯕ ꯇꯧꯔꯤꯁꯦ꯫ ꯈꯥꯡꯖꯔꯦꯗ꯫ ꯑꯩꯗꯤ ꯆꯥꯖꯔꯦ꯫ ꯑꯩ ꯆꯥꯖꯔꯦ꯫ ꯌꯥꯔꯦ, ꯌꯥꯔꯦ, ꯅꯪꯅꯅꯦ ꯀꯔꯤꯅꯣ ꯁ꯭ꯋꯥꯏꯗ ꯈꯔ ꯉꯁꯥꯏꯒꯤ ꯊꯣꯡ ꯈꯨꯍꯥꯡꯗꯣ ꯑꯃꯨꯛ ꯇꯧꯔꯛꯀꯅꯨꯀꯣ꯫ ꯅꯪꯒꯤ ꯊꯣꯡ ꯈꯨꯍꯥꯡꯗꯨꯅ ꯍꯦꯟꯅ ꯀꯤꯈ꯭ꯔꯦ꯫ ꯀꯔꯤꯒꯨꯝꯕ ꯅꯪꯅ ꯆꯪꯉꯛꯀꯦ ꯍꯥꯏꯔꯁꯨ ꯊꯣꯡ ꯊꯤꯜꯂꯛꯎꯀꯣ꯫ ꯅꯠꯇꯦ, ꯅꯠꯇꯦ, ꯀꯔꯤꯅꯣ ꯊꯣꯡ ꯊꯤꯜꯂꯛꯄꯗꯨꯁꯨ ꯊꯤꯜꯂꯛꯀꯅꯨ꯫ ꯀꯔꯤꯅꯣ ꯅꯪꯅ ꯃꯄꯥꯟꯗꯒꯤ ꯍꯥꯟꯅꯅꯦ ꯀꯔꯤꯅꯣ ꯑꯗꯨ ꯑꯗꯥ ꯍꯥꯏꯅ ꯀꯧꯔꯛꯑꯣ꯫ ꯌꯥꯔꯦ, ꯅꯪ ꯆꯠꯈ꯭ꯔꯣ, ꯆꯠꯂꯣ꯫ ꯅꯪ ꯆꯠꯈ꯭ꯔꯣ, ꯆꯠꯂꯣ, ꯇꯥ ꯄꯤꯁꯛ꯫ ꯆꯥ-ꯆꯔꯦ ꯏꯕꯨꯡꯉꯣ, ꯆꯥ-ꯆꯔꯦ꯫ ꯀꯗꯥꯏꯗꯒꯤ ꯚꯨꯠꯀ ꯚꯨꯠ ꯂꯥꯡꯒ ꯋꯥꯔꯤꯅꯣꯗ? ꯃꯦꯟ ꯃꯥꯟ ꯇꯥꯕ ꯖꯥꯠ ꯅꯠꯇꯦꯗ꯫ ꯀꯔꯤꯅꯣꯅꯦ ꯍꯥꯏꯅꯦ ꯋꯥꯁꯨ? ꯚꯨꯠꯀꯤ ꯋꯥꯔꯤꯒ ꯇꯧꯁꯤꯜꯂꯛꯑꯦꯕ꯫ ꯑꯃꯝꯕꯁꯤꯗ ꯑꯩ ꯑꯃꯨꯛ ꯆꯠꯄꯗ ꯑꯃꯨꯛ ꯀꯔꯤꯅꯣꯃ ꯇꯧꯏꯗ꯫ ꯈꯣꯡꯒꯥꯏꯁꯤ ꯈꯔ ꯈꯔ ꯍꯥꯏꯔꯤ ꯍꯥꯏꯔꯤꯒ ꯇꯧꯁꯜꯂꯛꯏꯁꯤꯅ ꯀꯔꯤꯅꯣ ꯇꯧꯔꯤꯁꯤꯅ? ꯍꯧꯖꯤꯛꯀꯤꯗꯣ ꯚꯨꯠꯅꯤ ꯍꯥꯏꯕ? ꯑꯗꯨ ꯅꯠꯇ꯭ꯔꯒꯅ ꯅꯨꯄꯤꯗꯨ ꯀꯅꯥ ꯑꯣꯏꯖꯥꯠꯅꯣꯕ? ꯈꯪꯗꯦꯗ꯫ ꯑꯩꯒꯤ ꯊꯕꯛꯁꯨ ꯂꯩꯇꯦ꯫ ꯀꯥꯗ ꯆꯠꯂꯒ ꯇꯨꯝꯃꯨꯔꯒ ꯂꯣꯏꯔꯦꯗ꯫ ꯑꯗꯨꯕꯨ ꯍꯧꯖꯤꯛꯀꯤ ꯅꯨꯄꯤꯗꯨꯕꯨ ꯀꯅꯥꯅꯦꯕ ꯈꯥꯡꯃꯩꯅ ꯍꯥꯏꯗꯨꯕꯣ? ꯁꯤꯕꯗꯒꯤ ꯍꯜꯂꯛꯄꯅꯦ ꯍꯥꯏꯕ? ꯑꯁ, ꯀꯔꯤꯅꯣ ꯈꯪꯗꯦꯗ꯫ ꯍꯧꯖꯤꯛꯀꯤ ꯃꯇꯝꯁꯦ ꯑꯉꯛꯄꯒꯤ ꯑꯉꯛꯄ ꯉꯥꯛꯇꯅꯤ꯫ ꯀꯔꯤ ꯍꯥꯏꯒꯗꯕꯅꯣ ꯈꯪꯗꯦ꯫ ꯀꯅꯥꯅꯣ? ꯀꯅꯥꯅꯣ? ꯀꯅꯥꯅꯣꯅꯦ? ꯇꯣꯏꯂꯦꯠ ꯃꯅꯥꯛꯇ ꯑꯃꯨꯕ ꯂꯩꯗꯣ ꯀꯅꯥꯅꯣꯅꯦ? ꯑꯁ, ꯀꯔꯤ ꯈꯨꯅꯣꯛ ꯁꯥꯅꯣꯛꯅꯣ? ꯇꯣꯏꯂꯦꯠꯀꯤ ꯊꯣꯡꯁꯤꯅ ꯃꯊꯟꯇꯒ ꯍꯥꯡꯇꯣꯔꯛꯏꯁꯤꯅ ꯀꯔꯤꯒꯤ? ꯑꯁꯤꯅ ꯀꯅꯥꯅ ꯑꯃꯨꯛ ꯄꯥꯏꯔꯤꯕ? ꯑꯁ, ꯀꯔꯤꯅꯣ? ꯑꯩ ꯉꯝꯖꯔꯔꯣꯏꯗ꯫ ꯑꯩ ꯆꯪꯍꯧꯔꯒꯦ꯫ ꯑꯩ ꯆꯪꯍꯧꯔꯒꯦꯗ꯫ ꯑꯁ, ꯀꯔꯤꯅꯣ? ꯈꯥꯡꯃꯩꯅ ꯚꯨꯠꯅꯦ ꯍꯥꯏꯕꯗꯨ ꯆꯨꯝꯖꯥꯠꯅꯤꯗ꯫ ꯑꯁ, ꯀꯔꯤꯅꯣ ꯈꯪꯗꯦꯗ꯫ ꯀꯔꯤꯅꯣ ꯇꯥ ꯄꯤꯁꯛꯁꯤꯅ ꯒꯨꯔꯨꯡ ꯑꯃꯨꯛ ꯆꯦꯟꯈ꯭ꯔꯤꯁꯤꯅ? ꯋꯥꯁꯔꯨꯝꯁꯤꯅ ꯃꯔꯣꯜ ꯑꯃ ꯏꯁꯤꯡ ꯈꯔ ꯈꯔ ꯌꯥꯝꯅ ꯁꯤꯖꯤꯟꯅꯔꯗꯤ ꯐꯗꯧꯅꯤꯅꯦ꯫ ꯑꯩꯅ ꯊꯣꯡ ꯍꯥꯡꯗꯣꯛꯑꯒ ꯃꯥꯅ ꯑꯃꯨꯛ ꯆꯦꯟꯈ꯭ꯔꯤꯁꯤꯅ ꯀꯔꯤ ꯑꯃꯨꯛ ꯇꯧꯔꯖꯥꯠꯅꯣ? ꯁꯤꯁꯨ ꯃꯔꯩ ꯏꯇꯠ ꯇꯠꯂꯗꯅꯕ꯫ ꯁꯥꯔ, ꯑꯁꯦꯡꯕ ꯑꯃꯇꯪ ꯈꯪꯗꯣꯛꯄꯤꯔꯒ, ꯁꯥꯔ, ꯋꯥꯐꯝ ꯑꯁꯤ ꯑꯩꯗꯤ ꯃꯌꯦꯛ ꯁꯦꯡꯅ ꯑꯃꯨꯛꯇꯪ ꯈꯪꯖꯅꯤꯡꯈ꯭ꯔꯦꯗ, ꯁꯥꯔ꯫ ꯁꯣꯅꯤꯌꯥ, ꯑꯩꯈꯣꯏ ꯁꯣꯏꯗꯅ ꯍꯣꯠꯅꯒꯦ꯫ ꯒꯥꯡꯃꯩ꯫ ꯁꯥꯔ꯫ ꯅꯆꯦ ꯊꯔꯣꯗꯨ ꯀꯧꯔꯣ꯫ ꯑꯗꯨꯒ ꯃꯥꯒꯤ ꯂꯩꯐꯝ ꯑꯝꯇ ꯁꯤꯟꯅꯅꯕꯗꯣ꯫ ꯑꯁ, ꯁꯥꯔ, ꯑꯩꯗꯤ ꯉꯝꯖꯔꯔꯣꯏꯗ, ꯁꯥꯔ꯫ ꯁꯥꯔ, ꯀꯅꯥꯅꯣ ꯁꯟꯇꯣꯁꯔ ꯀꯅꯥꯅꯣꯃ, ꯁꯥꯔ, ꯔꯥꯍꯨꯜꯂ ꯀꯔꯤꯅꯣꯃ꯫ ꯑꯁ, ꯕꯤꯃꯣꯁꯨ ꯂꯩꯇꯦꯅꯦ꯫ ꯀꯗꯥꯏ ꯆꯠꯈ꯭ꯔꯕꯅꯣ, ꯁꯥꯔ? ꯃꯈꯣꯏ ꯑꯃꯨꯛ ꯍꯥꯏꯍꯟꯕ ꯌꯥꯔꯣꯏꯗ꯭ꯔꯥ, ꯁꯥꯔ? ꯀꯔꯤꯒꯤꯅꯣ ꯒꯥꯡꯃꯩ ꯅꯪꯅ ꯑꯗꯨ ꯌꯥꯝ ꯀꯤꯔꯤꯗꯣ? ꯅꯠꯇꯦ, ꯀꯔꯤꯒꯤꯅꯣꯃꯤ ꯅꯪꯅ ꯑꯗꯨ ꯌꯥꯝ ꯀꯤꯔꯤꯗꯣ? ꯑꯁ, ꯀꯔꯤ ꯍꯥꯏꯒꯗꯕꯅꯣ ꯈꯪꯗꯦꯗ, ꯁꯥꯔ꯫ ꯑꯩꯗꯤ ꯄꯪꯀꯤꯗ ꯀꯤꯈ꯭ꯔꯦ, ꯁꯥꯔ꯫ ꯌꯥꯔꯣꯏ, ꯌꯥꯔꯣꯏ꯫ ꯑꯗꯨꯝꯅ ꯇꯧꯕ ꯌꯥꯔꯣꯏ꯫ ꯍꯧꯖꯤꯛ ꯑꯩꯈꯣꯏ ꯃꯍꯥꯛꯀꯤ ꯃꯐꯝ ꯑꯃ ꯈꯪꯅꯅꯕ ꯇꯧꯗꯕ ꯌꯥꯗꯦ꯫ IB 5ꯒꯤ ꯃꯅꯥꯛꯇ ꯑꯩꯈꯣꯏ ꯆꯠꯄ ꯇꯥꯏ꯫ ꯑꯁ, ꯀꯔꯤꯅꯣ, ꯁꯥꯔ? ꯍꯧꯖꯤꯛꯁꯦ IB 5ꯒꯤ ꯃꯅꯥꯛꯇ ꯑꯃꯨꯛ ꯆꯠꯀꯗꯧꯔꯤꯕ꯭ꯔꯥ, ꯁꯥꯔ? ꯁꯥꯔ, ꯀꯔꯤꯅꯣ? ꯑꯩꯈꯣꯏꯒꯤ ꯒꯥꯔꯤꯗꯨꯗ ꯑꯃꯨꯛ ꯀꯔꯤꯅꯣ? ꯑꯁꯤꯕ ꯊꯋꯥꯏ ꯍꯜꯂꯛꯄꯁꯦ ꯑꯃꯨꯛ ꯏꯆꯜꯂ ꯏꯆꯦꯔ ꯀꯔꯤꯅꯣ ꯃꯥꯁꯦ ꯑꯃꯨꯛ ꯇꯣꯡꯒꯗꯧꯔꯤꯕ꯭ꯔꯥ, ꯁꯥꯔ? ꯀꯔꯤꯒꯤꯅꯣ ꯒꯥꯡꯃꯩ ꯅꯪꯅ ꯑꯗꯨ ꯌꯥꯝ ꯀꯤꯔꯤꯗꯨꯕꯣ? ꯍꯥ? ꯅꯪ ꯊꯧꯅꯥ ꯌꯥꯝ ꯂꯩꯗꯥꯏꯅꯦ? ꯑꯩꯉꯣꯟꯗ ꯅꯣꯡꯃꯩ ꯀꯥꯞꯀꯦ ꯃꯤ ꯍꯥꯠꯀꯦ ꯌꯥꯝꯅ ꯍꯥꯏꯔꯝꯃꯗꯥꯏꯅꯦ? ꯅꯪꯁꯨ ꯆꯞ ꯆꯥꯕ ꯐꯤꯔꯦꯞ ꯑꯗꯨꯗ ꯂꯩ꯫ ꯉꯁꯤ ꯑꯩꯈꯣꯏꯅ ꯊꯦꯡꯅꯔꯤꯕ ꯀꯦꯁꯁꯤ ꯍ꯭ꯌꯨꯃꯦꯟ ꯇ꯭ꯔꯥꯐꯤꯀꯤꯡ, ꯃꯤꯅ ꯃꯤꯕꯨ ꯂꯂꯣꯜꯂꯒ ꯁꯦꯟ ꯇꯥꯟꯕꯒꯤ ꯈꯨꯠꯄꯨ ꯑꯃ ꯂꯩꯔꯦ ꯍꯥꯏꯕꯁꯦ ꯃꯌꯦꯛ ꯁꯦꯡꯅ ꯇꯥꯛꯂꯕꯅꯤ꯫ ꯈꯨꯠꯄꯨꯁꯤꯡ ꯑꯗꯨꯕꯨ ꯊꯨꯒꯥꯏꯔꯒ ꯃꯈꯣꯏ ꯃꯔꯥꯜꯒꯤ ꯃꯇꯨꯡ ꯏꯟꯅ ꯆꯩꯔꯥꯛ ꯄꯤꯕ꯫ ꯑꯁ, ꯁꯥꯔ, ꯀꯔꯤ ꯍꯥꯏꯒꯗꯕꯅꯣ ꯈꯪꯗ꯭ꯔꯦꯗ, ꯁꯥꯔ꯫ ꯇꯁꯦꯡꯅ ꯍꯥꯏꯔꯗꯤ, ꯁꯥꯔ, ꯏꯆꯜꯁꯤ ꯌꯥꯎꯗꯅ ꯀꯔꯤꯅꯣ ꯑꯩꯈꯣꯏ ꯆꯠꯄ ꯌꯥꯔꯣꯏꯗ, ꯁꯥꯔ꯫ ꯒꯥꯡꯃꯩ, ꯃꯍꯥꯛ ꯃꯐꯝ ꯑꯁꯤꯗ ꯅꯆꯦ ꯊꯔꯣ ꯑꯩꯈꯣꯏꯒ ꯄꯨꯟꯅ ꯂꯩꯍꯧꯔꯁꯅꯨ꯫ ꯑꯩꯈꯣꯏ ꯍꯧꯖꯤꯛ ꯍꯧꯖꯤꯛ ꯆꯠꯂꯒ IB 5ꯒ ꯎꯅꯗꯨꯅ ꯍꯥꯏꯔꯤꯕ ꯀꯦꯁ ꯑꯁꯤ ꯃꯇꯥꯡꯗ ꯀꯔꯤ ꯂꯩꯒꯦ ꯍꯥꯏꯕꯗꯨ ꯈꯪꯅꯕ ꯍꯣꯠꯅꯁꯤ꯫ ꯃꯤꯀꯨꯞ ꯑꯃ ꯊꯦꯡꯊꯈꯤꯕꯗ ꯌꯦꯛꯅꯕꯅ ꯈꯨꯗꯣꯡꯆꯥꯕ ꯍꯥꯟꯈꯤꯒꯗꯧꯔꯤ꯫ ꯃꯍꯥꯛ ꯅꯥꯟꯊꯣꯛꯈ꯭ꯔꯦ ꯍꯥꯏꯕꯁꯤ ꯈꯪꯂꯕꯅꯤꯅ ꯃꯈꯣꯏ ꯃꯐꯝ ꯑꯗꯨ ꯁꯣꯏꯗꯅ ꯍꯣꯡꯗꯣꯛꯈꯤꯕ ꯌꯥꯏ꯫ ꯃꯐꯝ ꯍꯣꯡꯗꯣꯛꯇ꯭ꯔꯤꯉꯩꯗ ꯑꯩ ꯍꯥꯏ ꯀꯃꯥꯟꯒꯤ ꯑꯌꯥꯕ ꯂꯧꯔꯒ ꯃꯐꯝ ꯑꯗꯨꯗ ꯌꯥꯝꯅ ꯌꯥꯡꯅ ꯑꯣꯄꯔꯦꯁꯟ ꯑꯃ ꯇꯧꯅꯅꯕꯒꯤꯗꯃꯛ ꯑꯩꯈꯣꯏ ꯍꯣꯠꯅꯁꯤ꯫ ꯑꯁ, ꯀꯔꯤꯅꯣ ꯁꯥꯔ? ꯑꯗꯨꯗꯤ ꯍꯧꯖꯤꯛ ꯆꯠꯄ ꯇꯥꯔꯤꯕ꯭ꯔꯥ ꯁꯥꯔ? ꯆꯠꯂꯣ ꯒꯥꯡꯃꯩ, ꯃꯥꯡ ꯊꯥꯔꯣ꯫ ꯑꯁ, ꯀꯔꯤꯅꯣꯅꯦ ꯁꯥꯔ? ꯚꯨꯠꯀꯤ ꯃꯅꯥꯛꯁꯤꯗ ꯀꯃꯥꯏꯅ ꯇꯧꯒꯗꯧꯔꯤꯕꯅꯣ ꯇꯧꯔꯤꯁꯤꯕꯨ ꯁꯥꯔ? ꯒꯥꯡꯃꯩ, ꯅꯪ ꯀꯤꯔꯕ꯭ꯔꯥ? ꯅꯪꯒꯤ ꯊꯧꯅꯥ ꯄꯨꯝꯅꯃꯛ ꯍꯟꯈ꯭ꯔꯕ꯭ꯔꯥ? ꯑꯁ, ꯁꯥꯔ, ꯑꯗꯨꯕꯨꯗꯤ ꯑꯩ ꯊꯧꯅꯥ ꯍꯟꯗꯦ ꯁꯥꯔ꯫ ꯑꯗꯨ ꯑꯣꯏꯔꯕꯗꯤ ꯅꯈꯨꯠꯇ ꯈꯨꯠꯂꯥꯏ ꯄꯥꯏꯔꯣ꯫ ꯆꯠꯂꯣ, ꯃꯥꯡ ꯊꯥꯗꯨꯅ ꯆꯠꯂꯣ꯫ ꯌꯦꯛꯅꯕꯁꯤꯡꯕꯨ ꯂꯝꯕꯥ ꯄꯥꯗꯨꯅ ꯑꯩꯈꯣꯏ ꯃꯥꯌꯣꯛꯅꯒꯗꯕꯅꯤ꯫ ꯁꯥꯔ, ꯑꯗꯨꯗꯤ ꯍꯣꯔꯦꯟ ꯅꯣꯡꯃꯩ ꯀꯥꯞꯄ ꯌꯥꯒꯗ꯭ꯔꯥ ꯁꯥꯔ? ꯆꯠꯂꯣ ꯒꯥꯡꯃꯩ, ꯆꯠꯇ ꯆꯠꯂꯨꯅꯦ꯫ ꯐꯒꯅꯤ ꯁꯥꯔ꯫ ꯑꯁ, ꯀꯔꯤꯅꯣꯅꯦ ꯑꯩꯕꯨ? 1, 2, 3, 4, 1, 2, 3, 4꯫ ꯁꯥꯔ, ꯑꯗꯨꯗꯤ ꯑꯩ ꯒꯥꯔꯤ ꯊꯧꯗꯣꯛꯆꯔꯒꯦ ꯁꯥꯔ꯫ ꯆꯠꯂꯣ, ꯒꯥꯔꯤ ꯊꯧꯗꯣꯛꯅꯕ ꯇꯧ꯫ ꯐꯒꯅꯤ ꯁꯥꯔ꯫ ꯁꯤ ꯂꯩꯔꯗꯤ ꯀꯔꯤꯅꯣ, ꯏꯆꯟꯅꯨꯄꯤ ꯊꯋꯥꯏꯒꯤ ꯃꯃꯤꯗꯨꯁꯨ ꯌꯥꯎꯗ꯭ꯔꯕꯅꯤꯅ ꯐꯔꯦ꯫ ꯁꯤꯗꯒꯤꯗꯤ ꯁꯥꯔ, ꯑꯩꯗꯤ ꯃꯉꯥꯡꯒꯤ ꯃꯅꯥꯛꯇ ꯑꯃꯨꯛ ꯇꯝꯅꯕ ꯆꯠꯄ ꯇꯥꯕꯅꯤꯅꯦ ꯑꯃꯨꯛ꯫ ꯉꯥꯏꯈꯣ, ꯉꯥꯏꯈꯣ, ꯑꯝꯇ ꯈꯥꯝꯈꯤꯁꯤ꯫ ꯀꯩꯗꯧꯔꯦ, ꯏꯇꯩꯃ? ꯃꯐꯝ ꯑꯁꯤ ꯌꯧꯈ꯭ꯔꯕꯗꯤ ꯑꯩꯈꯣꯏ ꯇꯝꯄꯥꯛ ꯌꯧꯔꯛꯀꯗꯕ ꯈꯖꯤꯛꯇ ꯉꯥꯏꯔꯦ꯫ ꯉꯥꯏꯍꯥꯛ ꯂꯩꯔꯕꯗꯤ ꯁꯣꯏꯗꯅ ꯅꯣꯡꯉꯥꯜꯂꯅꯤ꯫ ꯀꯝꯗꯧꯁꯤꯒꯦ? ꯑꯩꯈꯣꯏ ꯇꯝꯄꯥꯛ ꯌꯧꯅ ꯆꯠꯈꯤꯗ꯭ꯔꯥ? ꯑꯩꯈꯣꯏꯅ ꯊꯤꯕꯗ ꯐꯪꯗ꯭ꯔꯕꯁꯤꯅꯗꯤ ꯃꯍꯥꯛ ꯁꯣꯏꯗꯅꯃꯛꯀꯤ ꯇꯝꯄꯥꯛ ꯂꯝ ꯁꯣꯏꯗꯅ ꯌꯧꯔꯝꯂꯒꯅꯤ꯫ ꯏꯇꯩꯃ, ꯃꯁꯤ ꯄꯨꯝꯅꯃꯛꯁꯤ ꯏꯇꯩꯃꯗ ꯑꯩꯅ ꯁꯤꯟꯅꯕꯗ ꯏꯇꯩꯃꯅ ꯂꯣꯏꯅ ꯃꯥꯡꯍꯜꯂꯦ꯫ ꯏꯇꯩꯃ, ꯍꯧꯖꯤꯛꯇꯤ ꯃꯍꯥꯛꯅ ꯇꯝꯄꯥꯛ ꯂꯝ ꯌꯧꯈꯤꯕ ꯍꯥꯏꯕꯁꯤ ꯑꯐꯕ ꯄꯥꯛ ꯑꯣꯏꯔꯣꯏ꯫ ꯀꯔꯤꯒꯨꯝꯕ ꯃꯍꯥꯛꯅ ꯃꯌꯨꯝꯗ ꯆꯠꯂꯒ ꯇꯨꯃꯤꯟꯅ ꯂꯩꯈꯤꯕ ꯑꯣꯏꯔꯕꯗꯤ ꯐꯩ꯫ ꯑꯗꯨ ꯅꯠꯇꯗꯨꯅ ꯄꯨꯂꯤꯁꯀꯤ ꯃꯅꯥꯛꯇ ꯆꯠꯇꯨꯅ ꯑꯩꯈꯣꯏꯅ ꯇꯧꯔꯤꯕ ꯊꯕꯛ ꯊꯧꯔꯝꯁꯤꯡ ꯑꯁꯤꯒꯤ ꯃꯇꯥꯡꯗ ꯃꯍꯥꯛꯅ ꯀꯔꯤꯒꯨꯝꯕ ꯍꯥꯏꯗꯣꯛꯂꯝꯕ ꯇꯥꯔꯕꯗꯤ, ꯏꯇꯩꯃ, ꯑꯩꯈꯣꯏ ꯑꯐꯕ ꯑꯣꯏꯔꯣꯏ꯫ ꯑꯁ, ꯌꯥꯔꯦꯁꯦ꯫ ꯍꯧꯈꯤꯕ ꯋꯥꯗꯣ ꯑꯩꯈꯣꯏꯅ ꯍꯟꯖꯤꯟ ꯍꯟꯖꯤꯟ ꯉꯥꯡꯉꯒ ꯀꯔꯤ ꯇꯧꯗꯣꯏꯅꯣ? ꯁꯦ, ꯕꯣꯒꯦꯟꯒ ꯃꯪꯂꯦꯝꯕꯒ ꯃꯈꯣꯏꯗꯤ? ꯉꯥꯏꯈꯣ, ꯂꯥꯛꯑꯦ, ꯑꯁꯤꯗ ꯒꯥꯔꯤ ꯂꯥꯛꯑꯦ꯫ ꯃꯈꯣꯏꯁꯨ ꯈꯥꯝꯃꯁꯤ꯫ ꯑꯩ, ꯈꯥꯝꯃꯣ, ꯅꯣꯏ ꯈꯥꯝꯃꯨꯅꯦ꯫ ꯈꯥꯝꯃꯣ, ꯈꯥꯝꯃꯣ, ꯈꯥꯝꯃꯣ꯫ ꯀꯔꯤꯅꯣ? ꯍꯧꯖꯤꯛ ꯑꯩꯈꯣꯏ ꯀꯩꯗꯧꯁꯤꯒꯦ? ꯕꯣꯒꯦꯟ, ꯑꯩꯈꯣꯏ ꯃꯐꯝ ꯑꯁꯤꯗ ꯂꯩꯕ ꯐꯔꯔꯣꯏ꯫ ꯉꯥꯏꯍꯥꯛ ꯂꯩꯔꯕꯗꯤ ꯅꯣꯡ ꯉꯥꯟꯁꯤꯜꯂꯒꯅꯤ꯫ ꯑꯗꯨꯒꯤ ꯁꯔꯨꯛꯄꯨꯗꯤ ꯑꯩꯈꯣꯏ ꯃꯐꯝ ꯑꯗꯨꯗ ꯌꯥꯝꯅ ꯆꯦꯛꯁꯤꯟꯅ ꯂꯩꯕ ꯇꯉꯥꯏ ꯐꯗꯦ꯫ ꯄꯨꯂꯤꯁ ꯂꯥꯛꯂꯕꯁꯨ ꯑꯩꯈꯣꯏ ꯊꯦꯡꯅꯕ ꯇꯥꯏ꯫ ꯑꯗꯨꯒ ꯃꯐꯝ ꯑꯗꯨꯗ ꯂꯩꯔꯤꯕꯁꯤꯡ ꯑꯗꯨ ꯌꯥꯝꯅ ꯌꯥꯡꯅ ꯉꯁꯤ ꯅꯣꯡꯃ ꯅꯤꯅꯤꯁꯤꯗ ꯍꯣꯡꯗꯣꯛꯇ꯭ꯔꯕꯗꯤ ꯑꯩꯈꯣꯏ ꯈꯨꯗꯣꯡꯊꯤꯕ ꯁꯣꯏꯗꯅ ꯊꯣꯛꯀꯅꯤ꯫ ꯑꯩꯈꯣꯏꯒꯤ ꯈꯨꯠꯇꯒꯤ ꯅꯥꯟꯊꯣꯛꯈꯤꯕꯗꯣ ꯇꯔꯥꯏꯕ ꯑꯣꯏꯔꯣꯏ꯫ ꯃꯍꯥꯛ ꯁꯣꯏꯗꯅꯃꯛꯀꯤ ꯄꯨꯂꯤꯁꯇ ꯄꯥꯎ ꯄꯤꯈꯤꯕ ꯌꯥꯏ꯫ ꯑꯗꯨꯕꯨ ꯃꯍꯥꯛ ꯑꯩꯈꯣꯏꯒꯤ ꯂꯝꯕꯤ ꯑꯁꯤ ꯑꯃꯨꯛ ꯍꯟꯅ ꯃꯐꯝ ꯑꯁꯤꯗ ꯂꯥꯛꯄꯗ ꯈꯪꯕ ꯉꯝꯒꯗ꯭ꯔꯥ ꯉꯝꯃꯣꯏꯗ꯭ꯔꯥ? ꯃꯍꯥꯛꯄꯨ ꯑꯩꯈꯣꯏꯅ ꯄꯨꯔꯛꯄ ꯃꯇꯝꯗꯗꯤ ꯃꯐꯝ ꯑꯁꯤꯗ ꯃꯆꯤꯟ ꯃꯦꯟꯁꯤꯟꯗꯨꯅ ꯄꯨꯔꯛꯈꯤꯕꯅꯤꯅ ꯂꯝꯕꯤ ꯑꯁꯤ ꯈꯪꯂꯝꯗꯕ ꯌꯥꯏ꯫ ꯑꯗꯨꯕꯨ ꯃꯍꯥꯛꯅ ꯆꯠꯈꯤꯕ ꯃꯇꯝꯗ ꯑꯃꯨꯛ ꯍꯜꯂꯛꯄꯗ ꯂꯝꯕꯤ ꯑꯁꯤ ꯈꯪꯒꯗ꯭ꯔꯥ ꯍꯥꯏꯕꯁꯤꯅꯤ꯫ ꯏꯇꯥꯎ, ꯃꯗꯨ ꯄꯨꯝꯅꯃꯛꯇꯤ ꯁꯣꯏꯗꯅ ꯈꯪꯒꯅꯤ꯫ ꯑꯗꯨ ꯑꯣꯏꯔꯕꯗꯤ ꯑꯩꯈꯣꯏ ꯆꯦꯛꯁꯤꯟꯅꯅꯕ ꯃꯐꯝꯁꯤ ꯊꯥꯗꯣꯛꯑꯒ ꯑꯩꯈꯣꯏꯒꯤ ꯃꯐꯝ ꯑꯗꯨꯗ ꯀꯔꯤꯒꯨꯝꯕ ꯄꯨꯂꯤꯁ ꯂꯥꯛꯂꯕꯁꯨ ꯈꯪꯗꯅꯕ ꯍꯣꯡꯗꯣꯛ ꯍꯣꯡꯖꯤꯟ ꯇꯧꯁꯤ꯫ ꯂꯩꯔꯤꯕ ꯃꯤꯁꯤꯡ ꯑꯗꯨꯁꯨ ꯈꯔ ꯊꯩꯗꯣꯛ ꯊꯩꯖꯤꯟ ꯇꯧꯁꯤ꯫ ꯂꯥꯛꯑꯣ, ꯑꯩꯈꯣꯏ ꯆꯠꯅꯕ ꯇꯧꯁꯤ꯫ ꯏꯇꯩꯃ, ꯑꯩꯈꯣꯏ ꯆꯠꯅꯕ ꯇꯧꯁꯤ꯫ ꯍꯣꯏ, ꯆꯠꯂꯁꯤ ꯂꯥꯛꯑꯣ꯫ ꯊꯧꯖꯤꯜꯂꯣ, ꯊꯧꯖꯤꯜꯂꯣ, ꯀꯃꯥꯏ꯫ ꯁꯥꯔ, ꯑꯥꯗꯒꯤ ꯂꯩꯔꯦ ꯀꯔꯤꯅꯣ? ꯁꯥꯔ, ꯑꯁꯤꯗꯤ ꯑꯩꯈꯣꯏꯅ ꯑꯃꯨꯛ ꯀꯔꯤꯅꯣ ꯁꯥꯏꯔꯦꯟ ꯈꯣꯡꯖꯤꯜꯂꯗꯤ, ꯁꯥꯔ? ꯀꯩꯁꯨ ꯇꯧꯔꯣꯏ꯫ ꯃꯐꯝ ꯑꯗꯨꯗ ꯆꯪꯉꯒ ꯋꯥꯔꯤ ꯋꯥꯇꯥꯏ ꯇꯧꯁꯤ꯫ ꯑꯁ, ꯁꯥꯔ, ꯑꯩ ꯀꯔꯤꯅꯣ ꯁꯥꯔꯒ ꯈꯔ ꯉꯥꯏꯍꯥꯛꯇꯪ ꯂꯩꯃꯤꯟꯅꯕꯗꯒꯤꯗꯤ ꯑꯩ ꯏꯁꯥꯁꯦ ꯀꯤꯕꯒꯗꯤ ꯐꯈ꯭ꯔꯦ ꯁꯥꯔ꯫ ꯄꯨꯂꯤꯁ ꯁ꯭ꯇꯦꯁꯟꯗ ꯂꯩꯔꯝꯃꯗꯤ ꯁꯥꯔ, ꯑꯩ ꯑꯗꯨꯝ ꯀꯤꯔꯝꯒꯅꯤꯗ ꯁꯥꯔ꯫ ꯌꯥꯔꯦ, ꯈꯥꯝꯃꯣ, ꯈꯥꯝꯃꯣ꯫ ꯆꯪꯅꯕ ꯇꯧꯁꯤ꯫ ꯐꯒꯅꯤ ꯁꯥꯔ꯫ ꯀꯔꯤꯅꯣ? ꯃꯥ ꯑꯃꯨꯛ ꯂꯩꯔꯝꯒꯗꯧꯔꯤꯕ ꯖꯥꯠꯂꯥ? ꯉꯁꯥꯏꯗꯒꯤ ꯍꯔꯥꯎꯔꯤꯔꯥ ꯀꯔꯤꯅꯣ, ꯀꯞꯄꯤꯔꯥ ꯀꯔꯤꯅꯣꯗꯤ ꯌꯥꯝꯅ ꯇꯧꯈꯤꯕꯅꯦ ꯁꯥꯔ꯫ ꯒꯥꯡꯃꯩ, ꯌꯥꯅꯤ꯫ ꯆꯪꯉꯒ ꯇꯞꯅ ꯍꯧꯗꯣꯛꯁꯤ꯫ ꯑꯀꯤ ꯑꯈꯪ ꯄꯤꯕ ꯌꯥꯗꯦ꯫ ꯐꯒꯅꯤ ꯁꯥꯔ꯫ ꯊꯣꯡꯗꯣ ꯊꯤꯜꯂꯨ꯫ ꯐꯒꯅꯤ ꯁꯥꯔ꯫ ꯇꯨꯝꯈ꯭ꯔꯕ ꯖꯥꯠꯂꯥ, ꯀꯔꯤ ꯇꯧꯔꯖꯥꯠꯅꯣ? ꯍꯩ, ꯖꯣꯏꯀꯨꯃꯥꯔ, ꯀꯔꯤꯅꯣꯅꯦ ꯍꯩ? ꯇꯝꯅꯕ ꯍꯧꯔꯛꯂꯕ ꯀꯩꯅꯣꯝ ꯇꯧꯔꯦ ꯍꯩ꯫ ꯀꯔꯤꯅꯣ ꯍꯩ? ꯁꯥꯔ, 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 ꯊꯣꯡ ꯊꯤꯟꯕ ꯍꯧꯔꯦ ꯁꯥꯔ꯫ ꯁꯥꯔ, ꯑꯩ ꯉꯁꯥꯏꯅ ꯁꯨꯇꯤ ꯄꯤꯕꯤꯔꯦ, ꯌꯨꯝꯗ ꯍꯟꯖꯒꯦꯁꯨ ꯌꯥꯗꯦ ꯁꯥꯔ꯫ ꯀꯔꯤꯅꯣ ꯇꯧꯔꯤꯁꯤꯕꯣ ꯁꯥꯔ? ꯑꯁ, ꯁꯥꯔ, ꯊꯣꯡ ꯈꯨꯊꯤꯟꯁꯤꯕꯨ꯫ ꯑꯩ ꯀꯔꯤꯅꯣꯅꯦ ꯍꯩ? ꯑꯁꯤ ꯕ꯭ꯂꯦꯡ ꯐꯥꯌꯔ ꯑꯃꯗꯤ ꯇꯧꯖꯔꯅꯤ, ꯀꯔꯤꯅꯣꯅꯦ? ꯑꯁꯤ ꯊꯣꯡ ꯈꯨꯊꯤꯟ ꯂꯥꯛꯊꯤꯟꯁꯤꯕꯨ꯫ ꯀꯔꯤꯅꯣ ꯇꯧꯔꯤꯁꯤꯕꯣ? ꯀꯔꯤꯅꯣ ꯁꯥꯔ? ꯊꯣꯡ ꯊꯤꯟꯕꯅꯤ ꯁꯥꯔ꯫ ꯊꯣꯡ ꯑꯃꯇ ꯍꯥꯡꯗꯣꯛ ꯌꯥꯗꯦ ꯁꯥꯔ꯫ ꯁꯤꯗꯤ ꯃꯥꯒꯤ ꯀ꯭ꯋꯥꯇꯔꯅꯤ꯫ ꯄꯨꯂꯤꯁ ꯁ꯭ꯇꯦꯁꯟ ꯑꯣꯏꯔꯕꯗꯤ ꯒꯦꯠꯇ ꯀꯔꯤꯗꯒꯤ ꯍꯪꯉꯒ ꯆꯪꯒꯗꯧꯁꯨ ꯀ꯭ꯋꯥꯇꯔꯁꯤꯗ ꯅꯨꯡꯉꯥꯏꯅ ꯂꯩꯔꯤꯕꯅꯤ ꯇꯧꯔꯤꯁꯤ꯫ ꯑꯃꯨꯛꯀ ꯊꯤꯜꯂꯨ꯫ ꯐꯪꯅꯤ ꯁꯥꯔ꯫ ꯍꯩ, ꯖꯣꯏꯀꯨꯃꯥꯔ, ꯀꯔꯤꯅꯣꯅꯦ ꯇꯧꯔꯤꯁꯤꯕꯣ? ꯑꯩ ꯑꯃꯨꯛ ꯊꯤꯜꯂꯤꯅꯦ꯫ ꯁꯥꯔ, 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 ꯑꯁ, ꯑꯁꯤꯗꯤ ꯊꯣꯡ ꯐꯖꯅ ꯊꯤꯜꯂꯦ ꯁꯥꯔ꯫ ꯀꯃꯥꯏꯅ ꯇꯧꯅꯤ ꯁꯥꯔ? ꯑꯁ, ꯀꯔꯤꯅꯣ ꯇꯧꯔꯤꯁꯤꯕꯣ? ꯑꯥꯗꯒ ꯀ꯭ꯋꯥꯇꯔ, ꯑꯁ, ꯀꯔꯤꯅꯣ? ꯑꯁꯤꯗ ꯀꯔꯤꯅꯣ ꯄꯨꯂꯤꯁ ꯁ꯭ꯇꯦꯁꯟ ꯃꯅꯨꯡꯗ ꯂꯩꯔꯝꯃꯁꯨ ꯐꯗꯧꯕ꯫ ꯑꯩꯒꯤ ꯃꯅꯨꯡꯁꯤꯗ ꯀꯔꯤꯅꯣ ꯇꯧꯔꯤꯁꯤꯕꯣ? ꯁꯤ ꯇꯝꯅꯔꯤꯁꯤꯕꯣ? ꯍꯩ, ꯃꯍꯥ ꯄꯥꯄꯤ, ꯃꯍꯥ ꯆꯟꯗꯥꯟ, ꯀꯔꯤꯅꯣ ꯍꯩ? ꯅꯪ ꯊꯣꯡ ꯈꯨꯊꯤꯜ ꯂꯥꯛꯊꯤꯟꯗꯨ ꯀꯔꯤꯅꯣ ꯍꯩ? ꯅꯪꯕꯨ ꯑꯩꯈꯣꯏꯅ ꯍꯥꯠꯄ꯭ꯔꯅꯦ? ꯍꯥ? ꯀꯔꯤꯅꯣ ꯅꯪ ꯁꯤ ꯊꯣꯡ ꯈꯨꯊꯤꯜ ꯂꯥꯛꯊꯤꯟꯗꯨ ꯀꯔꯤꯅꯣꯅꯦ? ꯁꯥꯔ, ꯁꯥꯔ, ꯊꯣꯡꯅꯥꯎ ꯍꯥꯡꯗꯣꯔꯦ ꯁꯥꯔ, ꯊꯣꯡꯅꯥꯎ ꯍꯥꯡꯗꯣꯔꯦ꯫ ꯀꯅꯥ ꯀꯅꯥ ꯂꯩꯒꯦ? ꯊꯣꯡ ꯊꯤꯟꯕꯁꯨ ꯑꯃꯠꯇ ꯈꯨꯝꯗꯦ, ꯀꯔꯤꯅꯣ? ꯊꯣꯡꯁꯦ ꯑꯃꯨꯛꯇ ꯍꯥꯡꯗꯣꯛꯄꯤꯌꯨ, ꯀꯔꯤꯅꯣ ꯁꯥꯔ? ꯍꯩ, ꯀꯔꯤꯅꯣꯅꯦ ꯍꯩ? ꯃꯥꯒꯤ ꯀꯔꯤꯅꯣ? ꯒꯥꯡꯃꯩ ꯍꯥꯏꯕ꯭ꯔꯥ ꯀꯩꯅꯣ, ꯑꯗꯨꯒꯤ ꯈꯣꯟꯖꯦꯜ ꯑꯃꯨꯛ ꯁꯥꯔꯒ ꯑꯃꯨꯛ ꯂꯥꯛꯏꯅꯦ, ꯀꯔꯤꯅꯣꯅꯦ ꯍꯩ? ꯌꯥꯝꯅ ꯍꯩꯈ꯭ꯔꯦꯅꯦ ꯃꯁꯤ ꯚꯨꯠ ꯅꯨꯄꯤꯁꯦ꯫ ꯀꯔꯤꯅꯣ ꯇꯧꯔꯤꯁꯤꯕꯣ? ꯑꯁ ꯁꯥꯔ, ꯀꯔꯤꯅꯣ? ꯑꯁꯤꯕ ꯃꯤꯅꯕꯨ ꯍꯜꯂꯛꯑꯒ ꯁꯥꯔ, ꯄꯨꯂꯤꯁ ꯁ꯭ꯇꯦꯁꯟꯗ ꯃꯊꯪ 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 ꯂꯥꯛꯄꯕꯨ ꯍꯧꯅꯕ꯭ꯔꯅꯦ ꯁꯥꯔ? ꯀꯔꯤꯅꯣ? ꯑꯗꯨꯁꯨ ꯃꯥꯅ ꯑꯁꯣꯝꯗ ꯏꯟꯁꯄꯦꯛꯇꯔ ꯇꯌꯥꯏꯒꯤ ꯃꯐꯝꯗ ꯂꯥꯛꯑꯒ ꯀꯝꯄ꯭ꯂꯦꯟ ꯑꯃꯨꯛ ꯇꯧꯕ꯫ ꯁꯥꯔ, ꯈꯪꯉꯦ ꯁꯥꯔ꯫ ꯃꯥꯅꯦ, ꯃꯥ ꯄꯦꯟꯗꯕ ꯁꯣꯏꯗꯅ ꯂꯩꯔꯝꯃꯅꯤ ꯁꯥꯔ꯫ ꯀꯔꯤꯅꯣ, ꯐꯖꯅ ꯃꯣꯏ ꯚꯨꯠꯁꯤ ꯋꯥꯔꯤ ꯁꯥꯟꯅꯕꯁꯨ ꯌꯥꯏ ꯍꯥꯏꯕꯅꯤ ꯁꯥꯔ꯫ ꯀꯃꯥꯏꯅ ꯇꯧꯁꯤꯒꯦ ꯁꯥꯔ? ꯍꯩ, ꯀꯔꯤꯅꯣꯅꯦ ꯖꯣꯏꯀꯨꯃꯥꯔ? ꯁꯥꯔ, ꯖꯣꯏꯀꯨꯃꯥꯔ, ꯁꯥꯔ, ꯀꯔꯤꯅꯣꯅꯦ? ꯑꯁ, ꯑꯃꯨꯛꯇ ꯌꯦꯡꯉꯨꯅꯦ, ꯍꯥꯏꯅ ꯇꯥꯟꯅꯔꯒ ꯑꯃꯨꯛꯇ ꯌꯥꯕ꯭ꯔꯥ ꯌꯦꯡꯉꯨꯅꯦ, ꯀꯩꯗꯧꯔꯦ ꯖꯣꯏꯀꯨꯃꯥꯔ? ꯀꯔꯤꯅꯣ ꯇꯧꯗꯣꯔꯤꯁꯤꯕꯣ? ꯁ꯭ꯋꯥꯏ ꯃꯐꯝꯁꯦ ꯄꯨꯂꯞ ꯂꯥꯟꯗꯣꯔꯤꯕ꯭ꯔꯥ? ꯍꯩ, ꯇꯧꯔꯤꯁꯤꯕꯣ ꯅꯪꯕꯨ ꯃꯍꯥ ꯄꯥꯄꯤ ꯃꯍꯥ ꯆꯟꯗꯥꯟ꯫ ꯅꯇꯩꯃ ꯂꯩꯃꯗꯨ ꯎꯅꯗꯅ ꯁꯤꯕ ꯇꯥꯔꯕ꯭ꯔꯥ ꯇꯧꯔꯤꯁꯤꯕꯣ ꯑꯩꯕꯣ? ꯍꯩ, ꯑꯃꯨꯛꯇ ꯍꯪꯉꯨꯅꯦ ꯖꯣꯏꯀꯨꯃꯥꯔ꯫ ꯁꯥꯔ, ꯁꯥꯔ꯫ ꯁꯥꯔ ꯑꯥꯏ ꯕꯤ, ꯊꯣꯡꯁꯦ ꯑꯃꯨꯛꯇ ꯍꯥꯡꯗꯣꯛꯄꯤꯌꯨ꯫ ꯑꯩꯈꯣꯏꯅꯤ ꯀꯔꯤꯅꯣ ꯇꯨꯃꯤꯟꯅ ꯂꯩꯕꯤꯔꯤꯁꯤꯕꯣ? ꯌꯥꯝ ꯊꯨꯕ ꯇꯉꯥꯏ ꯐꯗꯕ ꯂꯩꯔꯕꯅꯤ꯫ ꯊꯣꯡꯁꯦ ꯑꯃꯨꯛꯇ ꯍꯥꯡꯗꯣꯛꯄꯤꯌꯨ꯫ ꯑꯁ, ꯀꯔꯤꯅꯣꯅꯦ? ꯑꯩꯈꯣꯏ ꯁꯥꯔ ꯇꯌꯥꯏꯒꯤ ꯈꯣꯟꯖꯦꯜ ꯑꯃꯨꯛ ꯁꯥꯔꯦꯅꯦ꯫ ꯃꯁꯤꯒꯤ ꯐꯅꯨꯕꯤꯁꯦ ꯌꯥꯝꯅ ꯇꯝꯊꯤꯈ꯭ꯔꯦꯗꯀꯣ꯫ ꯑꯩ ꯃꯍꯥꯄꯥꯄꯤ, ꯃꯍꯥꯆꯟꯗꯥꯟ ꯀꯔꯤꯅꯣ ꯍꯥꯏ? ꯅꯪꯅ ꯑꯃꯨꯛ ꯒꯥꯡꯃꯩꯒꯤ ꯈꯣꯟꯖꯦꯜ ꯑꯃꯨꯛ ꯁꯥꯏ, ꯀꯔꯤꯅꯣ ꯁꯥꯔ ꯏꯟꯁꯄꯦꯛꯇꯔ ꯇꯌꯥꯏꯒꯤ ꯈꯣꯟꯖꯦꯜ ꯑꯃꯨꯛ ꯁꯥꯏ꯫ ꯉꯥꯏꯍꯥꯛ ꯂꯩꯔꯦ ꯑꯩꯈꯣꯏ ꯂꯩꯃꯒꯤ ꯈꯣꯟꯖꯦꯜ ꯑꯃꯨꯛ ꯁꯥꯔꯛꯇꯣꯔꯕꯅꯦ ꯍꯦ꯫ ꯀꯔꯤꯅꯣ ꯇꯧꯔꯤꯗꯨꯕꯣ? ꯑꯁ, ꯁꯥꯔ, ꯀꯔꯤꯅꯣ ꯊꯣꯡ ꯍꯥꯡꯉꯣꯁꯨ ꯌꯥꯗꯦ, ꯅꯣꯛꯇꯅ ꯑꯗꯨꯝ ꯇꯧ ꯂꯩꯔꯦ, ꯁꯥꯔ꯫ ꯃꯁꯤ ꯀꯔꯤꯅꯣ? ꯊꯣꯡꯁꯤꯕꯨ ꯀꯔꯤꯅꯣ ꯍꯥꯡꯇꯣꯛꯑꯔꯣꯏ ꯍꯥꯏꯕ꯭ꯔꯣ ꯀꯔꯤꯅꯣ, ꯁꯥꯔ ꯑꯥꯏ ꯕꯤ? ꯀꯔꯤꯅꯣ ꯊꯣꯡꯁꯤ ꯀꯧꯈꯥꯏꯔꯒ ꯆꯪꯖꯔꯣ ꯍꯥꯏꯕ꯭ꯔꯣ ꯀꯔꯤꯅꯣ? ꯀꯔꯤꯅꯣ ꯄꯪꯅꯣꯛꯇ ꯅꯣꯛꯑꯒꯗꯤ ꯅꯣꯛꯄ ꯃꯈꯣꯟꯗꯤ ꯑꯗꯨꯝ ꯇꯥꯏ ꯀꯔꯤꯅꯣ? ꯑꯩ ꯀꯔꯤꯅꯣ? ꯑꯁꯤ ꯖꯣꯏ ꯀꯨꯃꯥꯔ ꯍꯥꯏꯕ꯭ꯔꯥ ꯀꯔꯤꯅꯣ? ꯅꯪꯁꯨ ꯀꯔꯤꯅꯣ ꯈꯣ ꯈꯨꯝꯕ ꯌꯥꯏ ꯀꯔꯤꯅꯣꯅꯦ? ꯁꯤꯗ ꯀꯔꯤꯅꯣ ꯇꯧꯔꯤꯗꯨꯕꯣ? ꯑꯗꯨꯝ ꯅꯣꯛꯇꯅ ꯈꯣꯠꯇꯅ ꯇꯧꯔꯤꯗꯨꯕꯣ? ꯊꯣꯡꯁꯤ ꯐꯛꯀꯥꯏꯔꯒꯦ! ꯊꯣꯡ ꯐꯛꯀꯥꯏꯔꯒꯦ! ꯍꯩ, ꯀꯔꯤꯅꯣ ꯍꯩ? ꯁꯤ ꯒꯥꯡꯃꯩꯒꯤ ꯈꯣꯟꯖꯦꯜ ꯑꯃꯨꯛ ꯑꯣꯟꯈ꯭ꯔꯦ, ꯖꯣꯏ ꯀꯨꯃꯥꯔ ꯇꯧꯔꯤꯁꯤ ꯀꯔꯤꯅꯣ? ꯁꯥꯔ, ꯑꯁꯤꯗꯤ ꯒꯥꯡꯃꯩꯒ ꯁꯥꯔ ꯇꯌꯥꯏꯒ ꯂꯥꯛꯄ ꯃꯥꯜꯂꯤ, ꯁꯥꯔ꯫ ꯀꯃꯥꯏꯅ ꯇꯧꯁꯤꯒꯦ, ꯁꯥꯔ? ꯍꯩ, ꯀꯔꯤꯅꯣꯅꯦ? ꯊꯣꯡ ꯑꯃꯨꯛ ꯍꯥꯡꯗꯣꯔꯀꯥꯟꯗ ꯉꯁꯥꯏ ꯅꯨꯄꯤꯗꯨ ꯑꯣꯏꯔꯝꯗꯅ ꯑꯃꯨꯛ ꯐꯠ ꯊꯣꯡ ꯍꯥꯡꯗꯣꯔꯒ ꯅꯥꯇꯣꯟꯁꯤꯗ ꯑꯃꯨꯛ ꯅꯞꯇꯅ ꯀꯔꯤꯅꯣꯅꯦ? ꯁꯦꯠꯇꯣꯛꯅꯗꯅ ꯌꯥꯗꯗꯅ ꯀꯣꯟꯁꯤꯜꯂꯒ ꯆꯦꯠ ꯆꯦꯠ ꯇꯧꯔ ꯉꯛꯁꯝꯁꯤꯗ ꯃꯌꯥꯗ ꯑꯊꯧꯕꯗꯨꯅ ꯈꯧꯔꯤꯁꯤꯗ ꯆꯤꯛꯇꯅ ꯀꯔꯤꯅꯣꯅꯦ? ꯃꯣꯏ ꯍꯧꯖꯤꯛꯀꯥꯟꯒꯤ ꯚꯨꯠꯇꯨ ꯑꯣꯜꯂꯗꯤ ꯀꯝꯗꯧꯅꯤ? ꯑꯁ, ꯑꯗꯨꯗꯤ ꯃꯥꯟꯗ꯭ꯔꯦ, ꯁꯥꯔ꯫ ꯑꯩ ꯊꯣꯡ ꯑꯝꯇꯪ ꯍꯥꯡꯗꯣꯛꯆꯒꯦ꯫ ꯍꯩ, ꯀꯔꯤꯅꯣꯅꯦ? ꯅꯣꯡꯃꯩꯔ ꯀꯩꯅꯣ ꯄꯥꯏꯔꯒ ꯀꯔꯤꯅꯣ ꯇꯧꯔꯦ? ꯁꯥꯔ, ꯅꯣꯡꯃꯩꯗꯤ, ꯁꯥꯔ, ꯑꯥꯗ ꯂꯣꯏ ꯂꯩꯍꯧꯔꯦ, ꯁꯥꯔ꯫ ꯀꯔꯤꯅꯣꯅꯦ, ꯃꯍꯥꯄꯥꯄꯤ, ꯃꯍꯥꯆꯟꯗꯥꯟ? ꯑꯩꯒꯤ ꯑꯁꯤꯗ ꯂꯩꯕꯅꯤ, ꯅꯣꯡꯃꯩ ꯃꯆꯥꯗꯨ ꯄꯥꯏꯌꯨꯅꯦ꯫ ꯑꯁꯤ ꯄꯥꯏꯌꯨꯅꯦ, ꯖꯣꯏ ꯀꯨꯃꯥꯔ꯫ ꯁꯥꯔ, ꯌꯦꯡꯖꯒꯦ, ꯁꯥꯔ꯫ ꯁꯥꯔ ꯑꯥꯏ ꯕꯤ, ꯊꯣꯡꯁꯦ ꯑꯃꯨꯛꯇ ꯍꯥꯡꯗꯣꯛꯄꯤꯌꯨ꯫ ꯌꯥꯝꯅ ꯊꯨꯕꯅꯦ ꯑꯩꯈꯣꯏꯅ ꯍꯥꯏꯖꯔꯤꯕꯁꯦ꯫ ꯁꯥꯔ ꯑꯥꯏ ꯕꯤꯅ ꯉꯥꯡꯕꯗꯤ ꯑꯩꯈꯣꯏ ꯂꯣꯏ ꯇꯥꯖꯔꯤ꯫ ꯊꯣꯡꯁꯦ ꯑꯃꯨꯛꯇ ꯍꯥꯡꯗꯣꯛꯄꯤ ꯀꯩꯗꯧꯕꯒꯦ? ꯑꯦ, ꯀꯔꯤꯅꯣꯅꯦ? ꯁꯥꯔ ꯇꯌꯥꯏ ꯑꯣꯏꯔ ꯃꯥꯜꯂꯦꯅꯦ꯫ ꯍꯩ, ꯍꯩ, ꯊꯣꯡꯗꯣ ꯑꯃꯨꯛꯇ ꯍꯥꯡꯗꯣꯛꯎꯅꯦ꯫ ꯐꯔꯦ, ꯁꯥꯔ꯫ ꯑꯁ, ꯀꯔꯤꯅꯣꯅꯦ, ꯚꯨꯠ ꯑꯃꯨꯛ ꯑꯣꯏꯔꯝꯃꯗꯤ꯫ ꯑꯦ, ꯍꯥꯡꯒꯗꯧꯔꯦ, ꯍꯥꯡꯒꯗꯧꯔꯦ꯫ ꯑꯁ, ꯀꯔꯤꯅꯣꯅꯦ, ꯊꯣꯡ ꯈꯨꯍꯥꯡ ꯍꯥꯏꯗꯤ ꯌꯥꯏꯍꯦ꯫ ꯀꯔꯤꯅꯣ, ꯄꯨꯔꯥ ꯚꯨꯠꯀꯤ ꯈꯨꯍꯥꯡꯅꯤꯅꯦ ꯇꯧꯔꯤꯁꯦ꯫ ꯑꯦ, ꯁꯥꯔ, ꯁꯥꯔ, ꯆꯪꯁꯤꯟꯕꯤꯔꯣ, ꯁꯥꯔ꯫ ꯀꯩꯒꯤꯅꯣ ꯊꯣꯡ ꯍꯥꯡꯕꯗꯨꯗ ꯌꯥꯝ ꯀꯨꯏꯔꯤꯗꯣ? ꯁꯥꯔ, ꯉꯁꯥꯏꯗꯒꯤ ꯑꯩꯈꯣꯏꯗꯤ ꯚꯨꯠꯅꯦꯅ, ꯁꯥꯔ꯫ ꯀꯔꯤꯅꯣꯅꯦ ꯍꯥꯏꯔꯤꯁꯦ? ꯑꯁꯣꯝꯗꯁꯨ ꯒꯥꯡꯃꯩꯅ ꯄꯪꯀꯤꯗ ꯃꯛꯀꯤ, ꯁꯣꯝꯗꯁꯨ ꯁꯥꯔꯒ ꯖꯣꯏ ꯀꯨꯃꯥꯔꯅ ꯇꯧꯕꯤꯔꯤꯁꯤꯅ ꯀꯔꯤ? ꯅꯠꯇꯦ, ꯍꯧꯖꯤꯛ ꯃꯇꯝꯗꯕꯨ ꯚꯨꯠ ꯑꯗꯨ ꯑꯗꯥꯅ ꯀꯔꯤꯅꯣ ꯀꯤꯗꯅ ꯑꯃꯨꯛ ꯇꯧꯕꯤꯔꯤꯁꯤꯕꯣ, ꯁꯥꯔ? ꯁꯥꯔ ꯀꯔꯤꯅꯣ ꯂꯥꯛꯇꯧ ꯑꯣꯏꯔꯗꯤ ꯉꯁꯥꯏꯅ ꯀꯔꯤꯅꯣ ꯐꯣꯟ ꯑꯝꯇꯪ ꯐꯠ ꯇꯧꯁꯟꯕꯤꯔꯦꯒ, ꯀꯩꯅꯣ ꯑꯩꯈꯣꯏ ꯂꯥꯛꯀꯅꯦꯅ ꯍꯥꯟꯅ ꯍꯥꯏꯕꯤꯔꯗꯤ ꯐꯩ꯫ ꯅꯠꯇꯦ, ꯁꯥꯔꯅꯁꯨ ꯀꯔꯤꯝꯇ ꯍꯥꯏꯗꯦ, ꯐꯠ ꯂꯥꯛꯁꯜꯂꯛꯄꯁꯤꯗꯗꯤ ꯑꯩꯈꯣꯏꯗꯤ ꯉꯁꯥꯏ ꯑꯁꯤꯕ ꯊꯋꯥꯏꯗꯨꯅ ꯂꯥꯛꯑꯒ ꯀꯔꯤꯅꯣ ꯃꯥ ꯁꯤꯈ꯭ꯔꯦ ꯈꯣꯠꯈ꯭ꯔꯦ ꯍꯥꯏꯗꯨꯅ ꯃꯥꯏ ꯅꯨꯄꯥꯒꯗꯨ ꯖꯦꯜ ꯊꯝꯕꯗꯨꯗ ꯃꯗꯨꯒꯤ ꯂꯃꯟ ꯈꯨꯝꯗꯣꯔꯤ ꯃꯥꯜꯂꯦꯅ ꯍꯣꯔꯦꯟ ꯑꯃꯨꯛ ꯀꯅꯥꯅ ꯈꯪꯅꯤ? ꯊꯣꯡꯅꯥꯎꯁꯤꯗ ꯑꯃꯨꯛ ꯀꯔꯤꯅꯣ ꯈꯨꯗꯩꯅ ꯉꯛꯁꯝꯁꯤꯗ ꯌꯥꯜꯂꯦꯅ ꯇꯤꯡꯉꯒ ꯍꯥꯠꯇ꯭ꯔꯒ ꯇꯧꯔꯨꯔꯗꯤ ꯀꯔꯤꯅꯣ ꯍꯥꯏ? ꯃꯗꯨ ꯄꯥꯈꯠꯇꯅ ꯇꯧꯔꯤꯕꯅꯤ ꯁꯥꯔ ꯇꯦ ꯅꯪꯕꯣ꯫ ꯀꯗꯥꯏꯗꯤ ꯐꯖꯅ ꯍꯥꯏꯔꯗꯤ ꯐꯩ꯫ ꯒꯥꯡꯃꯩꯁꯤꯅ ꯃꯔꯣꯟ ꯑꯃ ꯊꯣꯡ ꯈꯨꯊꯤꯟ ꯂꯥꯛꯊꯤꯟꯒꯗꯤ ꯀꯔꯤꯅꯣ? ꯊꯣꯡꯗꯨꯕꯨ ꯌꯥꯎꯔꯤꯕ꯭ꯔꯥ ꯌꯦꯡꯉꯨ ꯍꯩ꯫ ꯕꯛ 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 ꯊꯥꯕ ꯀꯔꯤꯅꯣ? ꯌꯣꯠꯄꯤꯒꯗꯨ ꯂꯣꯏ ꯄꯥꯏꯊꯣꯛꯑꯝꯃꯅꯤꯅꯦ꯫ ꯀ꯭ꯋꯥꯇꯔꯅꯦ ꯇꯧꯔꯤꯕ ꯁꯛꯇꯥꯁꯤꯒ ꯇꯧꯔꯤꯗꯤ ꯃꯁꯤꯗ꯫ ꯀꯔꯤꯅꯣ ꯅꯪ ꯇꯧꯔꯤꯗꯨꯕꯨ, ꯒꯥꯡꯃꯩ ꯅꯪ ꯇꯧꯔꯤꯗꯨꯕꯣ? ꯑꯁ, ꯈꯪꯗꯦꯗ ꯁꯥꯔ꯫ ꯑꯩꯅ ꯃꯔꯣꯜ ꯑꯃ ꯀꯤꯔꯒ ꯂꯥꯛꯄꯒ ꯑꯃꯨꯛ ꯑꯩꯈꯣꯏ ꯂꯥꯛꯄꯗ ꯑꯃꯨꯛ ꯁꯥꯔꯅ ꯑꯃꯨꯛ ꯀꯤꯕꯤꯔꯕ ꯑꯣꯏꯔꯦꯀꯣ꯫ ꯑꯁꯦꯡꯕꯗꯤ ꯁꯥꯔ, ꯚꯨꯠꯇꯨꯕꯨꯗꯤ ꯑꯩꯈꯣꯏꯒꯤ ꯑꯣꯐꯤꯁꯇ ꯂꯩꯍꯧꯔꯤꯗ ꯁꯥꯔ꯫ ꯀꯔꯤꯅꯣꯅꯦ ꯍꯥꯏꯔꯤꯁꯤꯕꯣ, ꯁꯥꯔ ꯇꯦ, ꯀꯔꯤꯅꯣꯅꯦ? ꯚꯨꯠꯇꯨꯕꯨ ꯑꯣꯐꯤꯁꯇ ꯂꯩꯍꯧꯋꯦ ꯍꯥꯏꯔꯤꯁꯤꯕꯣ? ꯅꯠꯇꯦ, ꯇꯁꯦꯡꯅ ꯊꯥꯡꯒꯩ ꯁꯦꯡꯅ ꯅꯨꯄꯤꯗꯨꯕꯨ ꯇꯁꯦꯡꯅ ꯎꯔꯕ꯭ꯔꯅꯦ ꯁꯥꯔ? ꯀꯝꯗꯧꯕꯅꯣ ꯁꯥꯔ? ꯁꯥꯔ, ꯚꯨꯠ ꯑꯣꯏꯅ ꯂꯥꯛꯄ ꯅꯠꯇꯦ꯫ ꯒꯥꯡꯃꯩꯅ ꯀꯤꯕꯗꯒꯤ ꯄꯉꯥꯡ ꯉꯥꯡꯕꯅꯤ꯫ ꯃꯍꯥꯛꯀꯤ ꯃꯃꯤꯡ ꯁꯣꯅꯤꯌꯥ, ꯃꯄꯨꯔꯣꯏꯕ ꯗꯦꯕ, ꯑꯗꯨꯒ ꯃꯍꯥꯛꯀꯤ ꯃꯀꯨꯕꯣꯛꯀꯤ ꯃꯃꯤꯡꯅ ꯆꯟꯗ꯭ꯔ, ꯃꯅꯦꯝꯕꯣꯛꯅ ꯃꯦꯝꯃ꯫ ꯑꯩꯅ ꯄꯟꯖꯔꯤꯕꯁꯤꯡ ꯑꯁꯤ ꯖꯣꯏꯀꯨꯃꯥꯔ, ꯑꯩ ꯖꯣꯏꯀꯨꯃꯥꯔ, ꯅꯪ ꯑꯃꯨꯛꯇ ꯍꯥꯏꯌꯨꯅꯦ ꯍꯦ꯫ ꯁꯥꯔ, ꯑꯆꯨꯝꯕꯅꯤ ꯁꯥꯔꯅ ꯍꯥꯏꯕꯤꯔꯤꯕꯗꯨ꯫ ꯉꯁꯤꯗꯒꯤ ꯊꯥ 3-4 ꯃꯃꯥꯡꯗ ꯃꯈꯣꯏꯒꯤ ꯗꯦꯕ ꯍꯥꯏꯔꯤꯕꯗꯨꯒ, ꯑꯗꯨꯒ ꯆꯟꯗ꯭ꯔ, ꯑꯗꯨꯒ ꯃꯍꯥꯛꯀꯤ ꯑꯄꯣꯛꯄꯤ ꯃꯃꯥ ꯁꯣꯅꯤꯌꯥ ꯃꯤꯁꯤꯒꯤꯗꯃꯛꯇ ꯃꯈꯣꯏ ꯔꯤꯃꯥꯟ ꯂꯧꯊꯕꯗꯒꯤ ꯍꯧꯖꯤꯛ ꯍꯧꯖꯤꯛꯇꯤ ꯅꯨꯃꯤꯠ 15ꯅꯤ ꯖꯨꯗꯤꯁꯤꯌꯦꯜ ꯀꯁꯇꯗꯤꯗ ꯊꯝꯃ ꯃꯇꯨꯡꯗ ꯖꯦꯜꯗ ꯃꯇꯝ ꯈꯔ ꯊꯥꯖꯤꯟꯈ꯭ꯔꯦ꯫ ꯑꯗꯨꯗꯤ ꯍꯧꯖꯤꯛ ꯑꯩꯈꯣꯏ ꯃꯈꯣꯏ ꯑꯃꯨꯛ ꯎꯅꯗꯕ ꯌꯥꯔꯣꯏ꯫ ꯃꯔꯛ ꯑꯁꯤꯗ ꯑꯩꯈꯣꯏꯒꯤ ꯇꯤꯝ ꯑꯃꯅ ꯑꯃꯨꯛ ꯁꯣꯅꯤꯌꯥꯅ ꯍꯥꯏꯔꯤꯕ ꯃꯐꯝ ꯑꯗꯨꯗ ꯆꯪꯁꯤꯜꯂꯒ ꯑꯊꯨꯕ ꯃꯇꯝꯗ ꯑꯣꯄꯔꯦꯁꯟ ꯑꯃ ꯇꯧꯗꯕ ꯌꯥꯔꯣꯏ꯫ ꯀꯔꯤꯅꯣꯅꯦ ꯁꯥꯔ ꯇꯦ? ꯃꯐꯝꯗꯨꯗ ꯑꯃꯨꯛ ꯑꯩꯈꯣꯏꯅ ꯆꯪꯒꯗꯧꯔ ꯀꯔꯤꯅꯣ? ꯚꯨꯠꯀꯤ ꯃꯀꯣꯟꯗ ꯆꯪꯉ ꯀꯔꯤꯅꯣ? ꯃꯥꯒꯨꯝꯕ ꯚꯨꯠ ꯃꯌꯥꯝ ꯂꯩ ꯍꯥꯏꯗꯣꯔꯤꯕ꯭ꯔꯥꯅꯦ ꯁꯥꯔ? ꯑꯃꯨꯛꯇ ꯉꯥꯏꯕꯤꯌꯨ ꯁꯥꯔ ꯑꯥꯔ ꯗꯤ꯫ ꯃꯗꯨꯒꯤ ꯋꯥꯐꯝ ꯀꯔꯤꯃꯠꯇ ꯅꯠꯇꯦ꯫ ꯍ꯭ꯌꯨꯃꯦꯟ ꯇ꯭ꯔꯥꯐꯤꯀꯤꯡ, ꯃꯤꯅ ꯃꯤꯕꯨ ꯂꯂꯣꯟꯕꯒꯤ ꯊꯕꯛ ꯆꯠꯊꯕ ꯃꯐꯝ ꯑꯃꯗ ꯃꯍꯥꯛ ꯃꯌꯨꯝꯗ ꯂꯥꯛꯄꯗꯒꯤ ꯂꯝꯕꯤꯗ ꯃꯍꯥꯛꯄꯨ ꯐꯥꯔꯒ ꯃꯐꯝ ꯑꯗꯨꯗ ꯄꯨꯈꯤꯕꯅꯤ ꯍꯥꯏꯕ ꯃꯍꯥꯛꯅ ꯑꯩꯈꯣꯏꯗ ꯋꯥꯔꯤ ꯄꯨꯝꯅꯃꯛ ꯂꯣꯏꯅ ꯇꯝꯃꯤ꯫ ꯍꯧꯖꯤꯛ ꯃꯐꯝ ꯑꯗꯨꯗ ꯃꯍꯥꯛꯅ ꯃꯤꯑꯣꯏ ꯀꯌꯥ ꯃꯔꯨꯝ ꯂꯩꯍꯧꯔꯤ ꯍꯥꯏꯕ ꯋꯥꯐꯝ ꯑꯃ ꯇꯝꯃꯤꯕꯅꯤꯅ, ꯃꯐꯝ ꯑꯗꯨꯗ ꯃꯍꯥꯛ ꯀꯨꯝꯂꯕꯤ ꯃꯔꯥꯏꯕꯛ ꯊꯤꯔꯕ ꯑꯉꯥꯡ ꯑꯃꯗꯤ ꯅꯨꯄꯤ ꯀꯌꯥ ꯃꯔꯨꯝ ꯐꯥꯖꯤꯟꯗꯨꯅ ꯊꯝꯃꯤ꯫ ꯃꯐꯝ ꯑꯗꯨꯗꯒꯤ ꯃꯈꯣꯏꯕꯨ ꯂꯂꯣꯟ ꯏꯇꯤꯛ ꯇꯧꯕ, ꯑꯗꯨꯒ ꯑꯇꯣꯞꯄ ꯌꯨꯝꯊꯪꯅꯔꯤꯕ ꯂꯩꯕꯥꯛꯁꯤꯡꯗ ꯄꯨꯊꯣꯛ ꯄꯨꯁꯤꯟ ꯇꯧꯕꯒꯤ ꯋꯥꯐꯝ ꯑꯃ ꯂꯩ꯫ ꯑꯗꯨꯅꯗꯤ ꯑꯩꯈꯣꯏ ꯃꯐꯝ ꯑꯗꯨ ꯆꯪꯁꯤꯜꯂꯒ ꯑꯣꯄꯔꯦꯁꯟ ꯇꯧꯗꯕꯁꯨ ꯌꯥꯔꯣꯏ꯫ ꯃꯔꯛ ꯑꯁꯤꯗ ꯁꯣꯅꯤꯌꯥꯒꯤ ꯃꯍꯥꯛꯀꯤ ꯃꯄꯨꯔꯣꯏꯕ ꯑꯃꯗꯤ ꯃꯅꯦꯝꯕꯣꯛ ꯃꯀꯨꯕꯣꯛ ꯃꯈꯣꯏ ꯖꯦꯜꯗꯒꯤ ꯊꯥꯗꯣꯛꯅꯅꯕꯒꯤꯗꯃꯛ ꯁꯥꯔꯅ ꯀꯦꯁ ꯑꯁꯤꯒꯤꯗꯃꯛ ꯇꯉꯥꯏ ꯐꯗꯕꯁꯤꯡ ꯑꯗꯨ ꯈꯔ ꯇꯧꯕꯤꯕ ꯇꯥꯔꯦ꯫ ꯀꯔꯤꯅꯣꯅꯦ ꯍꯦ ꯇꯧꯔꯤꯁꯤꯕꯣ ꯑꯩꯕꯨ? ꯁꯣꯝ ꯅꯥꯀꯟꯗꯅ ꯀꯔꯤꯅꯣ ꯃꯥꯒꯤ ꯅꯨꯄꯥꯗꯨꯒ ꯃꯀꯨꯕꯣꯛꯀ ꯃꯅꯦꯝꯕꯣꯛꯇꯨꯒ ꯑꯩꯅ ꯖꯦꯜꯗ ꯀꯔꯤꯅꯣ ꯗꯥꯏꯔꯦꯛ ꯊꯥꯖꯤꯟꯈ꯭ꯔꯕꯅꯤ ꯇꯧꯔꯤ꯫ ꯍꯧꯖꯤꯛ ꯑꯩꯅ ꯑꯃꯨꯛ ꯃꯣꯏ ꯑꯃꯨꯛ ꯂꯧꯊꯣꯛꯄ ꯃꯇꯝꯗ ꯑꯩꯉꯣꯟꯗ ꯀꯔꯤꯅꯣ ꯊꯣꯛꯅ ꯁꯥꯎꯅꯤꯡꯕ ꯑꯃꯗꯤ ꯐꯥꯎꯔꯅꯤ꯫ ꯑꯗꯨ ꯁꯥꯔ, ꯀꯔꯤꯅꯣꯅꯦ? ꯑꯩꯅ ꯄꯨꯡꯉꯛ ꯉꯛꯄ ꯑꯃꯗꯤ ꯂꯩꯔꯦꯅꯦ ꯁꯥꯔ꯫ ꯀꯔꯤꯅꯣ ꯁꯥꯔ, ꯁꯣꯝ ꯅꯥꯀꯟꯗ ꯁꯣꯅꯤꯌꯥꯗꯣ ꯑꯃꯨꯛ ꯍꯜꯂꯛꯑꯗꯤ? ꯅꯠꯇꯦ, ꯑꯩꯅ ꯑꯃꯨꯛ ꯀꯔꯤꯅꯣ ꯁꯤꯔꯦꯅ ꯂꯥꯎꯊꯣꯛ ꯅꯨꯄꯤꯗꯨꯅ ꯀꯅꯥ ꯑꯣꯏꯗꯧꯔꯕꯅꯤ ꯁꯥꯔ? ꯇꯁꯦꯡꯅ ꯍꯥꯏꯔꯕꯗ ꯑꯗꯨꯅ ꯑꯃꯨꯛ ꯀꯅꯥ ꯑꯣꯏꯗꯧꯔꯕꯅꯤ? ꯃꯥ ꯑꯃꯨꯛ ꯂꯥꯛꯑꯒ ꯑꯃꯨꯛ ꯑꯩꯒꯤ ꯃꯤ ꯍꯥꯠꯄꯁꯤꯡꯗꯣ ꯑꯃꯨꯛ ꯄꯨꯊꯣꯛꯄꯤꯌꯣꯅ ꯑꯩꯉꯣꯟꯗ ꯑꯃꯨꯛ ꯇꯛꯇꯅ ꯇꯧꯔꯕꯗꯤ ꯁꯥꯔ, ꯀꯔꯤꯅꯣ ꯇꯧꯗꯧꯔꯤꯗꯨꯕꯨ ꯁꯥꯔ? ꯑꯁ, ꯀꯔꯤꯅꯣ ꯁꯥꯔ ꯑꯩꯅ ꯑꯁ, ꯑꯣꯟꯊꯣꯛꯅ ꯀꯪꯈ꯭ꯔꯦꯗ ꯀꯔꯤꯅꯣꯀꯣ꯫ ꯑꯣꯟꯊꯣꯛꯅ ꯋꯥꯈ꯭ꯔꯦ꯫ ꯃꯥꯟꯅꯕ ꯃꯤ ꯑꯃꯕꯨꯗꯤ ꯂꯩꯕꯀꯣ, ꯑꯗꯨꯕꯨ ꯃꯤꯗꯨꯗꯤ ꯅꯠꯇꯕꯅꯤꯅ ꯀꯔꯤꯅꯣ, ꯑꯁ, ꯃꯥꯟꯅꯕ ꯍꯥꯏꯁꯤꯅꯤ, ꯄꯨꯔꯥ 100% ꯃꯥꯟꯅꯕꯗꯤ ꯅꯠꯇꯕꯅꯤꯅ ꯈꯔꯗꯤ ꯑꯗꯨꯝ ꯋꯥꯕꯖꯥꯠꯅꯤꯀꯣ꯫ ꯒꯥꯡꯃꯩꯒ ꯃꯥꯟꯅꯕ ꯃꯤꯁꯤꯅ ꯀꯅꯥ ꯑꯣꯏꯔꯝꯒꯅꯤ? ꯑꯁ, ꯑꯩꯒ ꯃꯥꯟꯅꯕ ꯃꯤꯗꯤ ꯀꯅꯥꯁꯨ ꯂꯩꯔꯣꯏꯗ ꯃꯥꯂꯦꯝꯗ ꯀꯔꯤꯅꯣꯗ꯫ ꯀꯅꯥꯒꯕꯨ ꯃꯥꯟꯅꯒꯗꯧꯔꯤꯅꯣꯗ? ꯑꯁ, ꯀꯔꯤꯅꯣ, ꯄꯅꯣꯛꯇ ꯅꯣꯏꯅ ꯍꯔꯥꯎꯔꯤꯔꯥ ꯀꯔꯤꯅꯣ, ꯀꯞꯄꯤꯔꯥ ꯀꯤꯔꯤꯔꯥꯁꯨ ꯈꯪꯗꯦ꯫ ꯃꯁꯤꯗꯤ ꯀꯔꯤꯅꯣ? ꯊꯣꯡꯗꯣ ꯀꯔꯤꯅꯣ, ꯉꯁꯥꯏꯒꯤ ꯈ꯭ꯋꯥꯡꯗꯣ ꯍꯥꯡꯉ ꯈꯔ ꯌꯥꯝꯅ ꯀꯤꯍꯜꯂꯝꯗꯧꯅꯤꯗ ꯃꯁꯤꯒꯤ ꯃꯤꯁꯦ꯫ ꯃꯥꯒꯤ ꯈꯨꯅꯣꯛꯁꯦ ꯑꯗꯨꯝ ꯅꯣꯛꯄ ꯈꯔ ꯇꯣꯛꯈꯤꯅꯅꯕ꯫ ꯁꯥꯔ ꯔꯕꯤ, ꯍꯧꯖꯤꯛ ꯑꯗꯨꯗꯤ ꯁꯦꯝ ꯁꯥꯕꯁꯦ ꯑꯃꯨꯛꯇ ꯂꯣꯏꯁꯤꯟꯕꯤꯌꯨ꯫ ꯑꯩꯈꯣꯏ ꯃꯐꯝ ꯑꯗꯨꯗ ꯑꯣꯄꯔꯦꯁꯟ ꯑꯃ ꯆꯠꯅꯅꯕꯒꯤꯗꯃꯛ ꯇꯧꯖꯒꯦ꯫ ꯑꯗꯨꯒ ꯃꯔꯛꯁꯤꯗ ꯁꯣꯅꯤꯌꯥꯒꯤ ꯁ꯭ꯇꯦꯠꯃꯦꯟ ꯑꯗꯣꯝꯅ ꯂꯧꯅꯤꯡꯕ ꯂꯩꯔꯒꯁꯨ, ꯇꯉꯥꯏ ꯐꯗꯅ ꯁꯣꯅꯤꯌꯥ ꯑꯩꯈꯣꯏꯒꯤ ꯄꯨꯂꯤꯁ ꯁ꯭ꯇꯦꯁꯟꯗ ꯂꯩꯍꯧꯔꯦ꯫ ꯍꯧꯖꯤꯛꯇꯤ ꯅꯨꯃꯤꯗꯥꯡ ꯑꯣꯏꯕꯅꯤꯅ ꯃꯐꯝꯁꯤꯗ ꯑꯩꯈꯣꯏꯅ ꯄꯨꯖꯔꯛꯇꯕꯅꯤ꯫ ꯑꯗꯨꯅ ꯌꯥꯔꯒꯗꯤ ꯁꯥꯔꯅ ꯃꯁꯤ ꯑꯃꯨꯛꯇꯪ ꯊꯕꯛ ꯑꯣꯏꯅ ꯄꯥꯡꯊꯣꯛꯅꯕ ꯍꯣꯠꯅꯕꯤꯔꯝꯃꯨ꯫ ꯑꯗꯨꯒ ꯃꯍꯥꯛꯀꯤ ꯃꯄꯨꯔꯣꯏꯕ ꯑꯃꯗꯤ ꯃꯅꯦꯝꯕꯣꯛ ꯃꯀꯨꯕꯣꯛꯀ ꯁꯣꯅꯤꯌꯥꯒ ꯎꯅꯍꯟꯕꯒꯤ ꯇꯥꯟꯖꯥꯗꯨꯁꯨ ꯑꯃꯨꯛꯇꯪ ꯁꯤꯟꯕꯤꯔꯝꯃꯨ꯫ ꯀꯔꯤꯅꯣꯅꯦ? ꯑꯗꯨꯒꯤ ꯋꯥꯕꯨꯗꯤ ꯑꯩꯅ ꯂꯣꯏ ꯁꯤꯟꯕꯤꯔꯅꯤꯅꯦ꯫ ꯃꯥꯒꯤ ꯃꯄꯨꯔꯣꯏꯕ ꯃꯅꯦꯝꯕꯣꯛ ꯃꯀꯨꯕꯣꯛꯇꯨꯅ ꯑꯩꯉꯣꯟꯗ ꯑꯣꯟꯊꯣꯛꯅ ꯁꯥꯎꯅꯤꯡꯒꯅꯤꯗ ꯀꯔꯤꯅꯣꯅꯦ? ꯃꯣꯏꯅ ꯍꯥꯠꯂꯤ ꯈꯣꯠꯂꯤ ꯅꯝꯁꯤꯜꯂꯤ ꯑꯗꯨ ꯇꯧꯏ ꯀꯥꯏꯅ ꯑꯩꯅ ꯃꯅꯥꯇꯣꯟꯒꯗꯤ ꯄꯨꯡ ꯄꯥꯏꯁꯤꯜꯂ ꯁꯣꯔ ꯊꯤꯡꯍꯟꯕꯤꯒ ꯑꯩꯅ ꯁꯥꯟꯅꯔꯨꯔꯕꯅꯤꯅꯦ꯫ ꯑꯁ, ꯀꯔꯤꯅꯣꯅꯦ ꯑꯩꯅ ꯇꯧꯗꯣꯔꯤꯕ ꯂꯤꯂꯥꯁꯤꯕꯣ? ꯃꯔꯥꯜ ꯂꯩꯇꯕ ꯃꯤꯗꯣ ꯑꯩꯅ ꯐꯥꯖꯤꯜꯂꯦ ꯍꯥꯏꯔꯒ ꯀꯔꯤꯅꯣ? ꯑꯁ, ꯐꯅꯤꯗ, ꯀꯔꯤꯅꯣ? ꯃꯣꯏ ꯃꯃꯧ ꯅꯨꯄꯤ ꯍꯜꯂꯛꯑꯦ, ꯃꯥꯏ ꯅꯨꯄꯤ ꯍꯜꯂꯛꯑꯦ ꯑꯗꯨ ꯍꯥꯏꯕ ꯃꯇꯝꯗ ꯃꯋꯥꯁꯨ ꯀꯔꯤꯅꯣ ꯑꯗꯨ ꯃꯀꯨꯕꯣꯛꯁꯨ ꯄꯨꯔꯥ ꯑꯗꯨꯝ ꯍꯔꯥꯎꯖꯔꯅꯤ꯫ ꯍꯩ ꯖꯣꯏꯀꯨꯃꯥꯔ, ꯁꯥꯔ, ꯖꯣꯏꯀꯨꯃꯥꯔ, ꯁꯥꯔ, ꯀꯔꯤꯅꯣ ꯍꯦ ꯄꯨꯂꯤꯁ ꯁ꯭ꯇꯦꯁꯟ ꯆꯠꯂꯒ ꯀꯔꯤꯅꯣ ꯐꯥꯏꯜ ꯅꯨꯡꯗꯣ ꯁꯨꯔꯦꯔꯒ ꯀꯔꯤꯅꯣ ꯑꯝꯇ ꯂꯧꯊꯣꯛꯅꯕ ꯇꯧꯁꯤꯅꯦ꯫ ꯐꯅꯤ ꯁꯥꯔ꯫ ꯑꯗꯨꯗꯤ ꯁꯥꯔ ꯔꯕꯤ, ꯑꯩꯈꯣꯏ ꯑꯃꯨꯛ ꯌꯧꯅꯅꯕ ꯇꯧꯁꯤ꯫ ꯑꯗꯨꯒ ꯋꯥꯐꯝ ꯑꯁꯤ ꯀꯅꯥ ꯑꯃꯠꯇ ꯂꯤꯛ ꯑꯣꯏꯗꯅꯕ ꯍꯣꯠꯅꯕꯤꯌꯨ꯫ ꯀꯔꯤꯅꯣꯅꯦ ꯁꯥꯔ, ꯑꯩꯅ ꯀꯅꯥꯗ ꯑꯃꯨꯛ ꯍꯥꯏꯗꯣꯔꯤꯒꯦꯅꯦ ꯁꯥꯔ? ꯑꯁꯣꯏꯕ ꯊꯕꯛ ꯑꯃ ꯇꯧꯈꯤꯕꯒꯤ ꯁꯥꯔ, ꯏꯀꯥꯏꯖꯗꯅ ꯂꯩꯔꯤꯉꯩꯁꯤꯗ ꯑꯩꯅ ꯀꯅꯥꯗ ꯑꯃꯨꯛ ꯍꯥꯏꯔꯨꯗꯧꯔꯤꯕꯅꯣꯅꯦ ꯁꯥꯔ? ꯄꯨꯝꯅꯃꯛꯁꯦ ꯑꯩꯅ ꯅꯤꯡꯊꯤ ꯅꯨꯡꯉꯥꯏꯅ ꯆꯦꯛꯁꯤꯜꯍꯧꯗꯕꯗꯒꯤ ꯀꯔꯤꯅꯣ ꯃꯤꯒꯤ ꯃꯆꯥ ꯅꯠꯇꯦ, ꯑꯍꯜ ꯑꯣꯏꯔꯕꯤ ꯃꯃꯥ ꯃꯄꯥꯗ ꯑꯣꯏꯅ ꯖꯦꯜ ꯊꯝꯖꯤꯟꯅ ꯇꯧꯔꯤꯕ ꯁꯥꯔ꯫ ꯄꯨꯝꯅꯃꯛꯁꯦ ꯑꯩꯕꯨ ꯉꯥꯛꯄꯤꯒꯗꯧꯔꯤꯕ꯭ꯔꯥ ꯈꯪꯗꯦꯅꯦ ꯁꯥꯔ, ꯇꯧꯔꯤꯁꯤꯕꯨ ꯁꯥꯔ꯫ ꯀꯔꯤꯝꯇ ꯈꯟꯕꯤꯔꯨꯅꯨ꯫ ꯁꯣꯏꯈ꯭ꯔꯕꯗꯤ ꯁꯣꯏꯈ꯭ꯔꯦ꯫ ꯃꯈꯣꯏꯕꯨ ꯌꯥꯝꯅ ꯌꯥꯡꯅ ꯎꯅꯅꯕ ꯁꯤꯟꯕꯤꯔꯝꯃꯨ꯫ ꯑꯩꯈꯣꯏ ꯆꯠꯅꯅꯕ ꯇꯧꯖꯩ꯫ ꯒꯥꯡꯃꯩ꯫ ꯁꯥꯔ꯫ ꯆꯠꯅꯕ ꯇꯧꯁꯤ꯫ ꯂꯥꯛꯑꯣ, ꯉꯥꯛꯆꯥꯎ꯫ ꯐꯒꯅꯤ, ꯁꯥꯔ꯫ ꯁꯥꯔ, ꯑꯗꯨꯗꯤ ꯑꯩꯈꯣꯏ ꯃꯐꯝ ꯑꯗꯨꯗ ꯄꯨꯔꯥ ꯆꯠꯀꯗ꯭ꯔꯥ, ꯁꯥꯔ? ꯑꯩꯈꯣꯏ ꯃꯐꯝ ꯑꯗꯨꯗ ꯆꯠꯄꯗ ꯁꯣꯅꯤꯌꯥꯒꯤ ꯃꯇꯦꯡ ꯂꯧꯗꯕꯗꯤ ꯌꯥꯔꯣꯏ꯫ ꯑꯗꯨꯕꯨ ꯑꯩꯈꯣꯏ ꯈꯟꯅꯔꯁꯤ꯫ ꯃꯐꯝ ꯑꯗꯨ ꯀꯗꯥꯏ ꯀꯗꯥꯏꯗꯅꯣ ꯈꯪꯅꯅꯕꯒꯤꯗꯃꯛ꯫ ꯑꯗꯨꯒ ꯑꯩ ꯍꯥꯌꯔ ꯑꯣꯊꯣꯔꯤꯇꯤꯗ ꯑꯌꯥꯕ ꯁꯣꯏꯗꯅ ꯂꯧꯒꯦ꯫ ꯃꯔꯛ ꯑꯁꯤꯗ ꯁꯣꯅꯤꯌꯥꯒ ꯃꯄꯨꯔꯣꯏꯕꯒ ꯏꯃꯨꯡ ꯃꯅꯨꯡ ꯎꯅꯕ ꯂꯣꯏꯔꯕ ꯃꯇꯨꯡꯗ ꯑꯩꯈꯣꯏ ꯃꯐꯝ ꯑꯗꯨꯗ ꯌꯥꯡꯅ ꯆꯠꯁꯟꯅꯕ ꯇꯧꯁꯤ꯫ ꯐꯒꯅꯤ, ꯁꯥꯔ꯫ ꯊꯧꯔꯣ, ꯆꯠꯂꯣ꯫ ꯐꯒꯅꯤ, ꯁꯥꯔ꯫ ꯅꯍꯥꯛꯀꯤ ꯋꯥꯔꯤꯁꯤꯡ ꯑꯁꯤ ꯇꯥꯔꯨꯕꯗ ꯑꯀꯤꯕ ꯐꯥꯎꯏ꯫ ꯑꯗꯨꯗꯤ ꯃꯈꯣꯏ ꯃꯐꯝ ꯑꯗꯨꯗ ꯃꯤ ꯀꯌꯥꯃꯨꯛꯇꯤ ꯂꯩꯍꯧꯔꯤꯕ? ꯆꯦ, ꯃꯐꯝ ꯑꯗꯨꯗ ꯃꯤꯁꯤꯡꯈꯩꯅ ꯍꯥꯏꯕ ꯂꯩꯇꯦ꯫ ꯀꯥ ꯑꯗꯨꯗ ꯂꯩꯔꯤꯕ ꯃꯤꯁꯤꯡ ꯑꯗꯨ ꯑꯃꯒ ꯑꯃꯒ ꯃꯁꯛ ꯎꯅꯍꯟꯗꯦ꯫ ꯀꯌꯥ ꯑꯃꯅ ꯏꯅꯧ ꯅꯧꯅ ꯄꯨꯔꯛꯄꯁꯨ ꯌꯥꯎꯏ꯫ ꯆꯍꯤ ꯅꯧꯔꯤꯕꯤ ꯏꯟꯈꯠꯂꯛꯂꯤꯕ ꯀꯌꯥꯕꯨꯁꯨ ꯌꯥꯎꯏ꯫ ꯃꯗꯨ ꯈꯛꯇ ꯅꯠꯇꯅ ꯄꯤꯛꯂꯤꯕ ꯑꯉꯥꯡꯁꯤꯡꯁꯨ ꯌꯥꯎꯏ꯫ ꯃꯈꯣꯏꯁꯤꯡ ꯑꯗꯨꯅ ꯀꯗꯥꯏꯗ, ꯀꯔꯤꯗ, ꯀꯅꯥꯗ ꯌꯣꯜꯂꯤꯕ? ꯆꯦ, ꯑꯉꯛꯄꯅꯤ꯫ ꯑꯩꯈꯣꯏꯒꯤ ꯂꯝꯗꯝꯁꯤꯗꯁꯨ ꯑꯁꯨꯝꯅ ꯃꯤꯅ ꯃꯤꯕꯨ ꯌꯣꯟꯕ ꯉꯝꯕ ꯑꯇꯣꯞꯄ ꯌꯨꯝꯊꯪꯅꯕ ꯂꯩꯕꯥꯛꯁꯤꯡꯗ ꯌꯣꯟꯕ ꯂꯩ ꯍꯥꯏꯕꯁꯦ, ꯏꯆꯦ, ꯑꯩ ꯏꯃꯤꯠꯅ ꯎꯔꯛꯂꯕꯅꯤ, ꯏꯆꯦ꯫ ꯃꯐꯝ ꯑꯗꯨꯗ ꯁꯨꯞꯅꯇꯪꯒꯤ ꯊꯥ 3 ꯈꯔ ꯍꯦꯟꯅ ꯂꯩꯔꯛꯄ ꯃꯇꯝꯗ ꯑꯩ ꯌꯥꯝꯅ ꯋꯥꯅ, ꯌꯥꯝꯅ ꯋꯥꯅ ꯅꯥꯟꯊꯣꯔꯛꯈꯤ, ꯏꯆꯦ꯫ ꯑꯩ ꯌꯥꯝꯅ ꯋꯥꯅ ꯅꯥꯟꯊꯣꯔꯛꯈꯤ꯫ ꯃꯁꯤ ꯄꯨꯝꯅꯃꯛꯁꯦ ꯃꯐꯝ ꯑꯗꯨꯗ ꯂꯩꯍꯧꯔꯤꯕꯤ ꯕꯤꯅꯥ ꯁꯈꯤꯅ ꯌꯥꯝꯅ ꯆꯥꯎꯅ ꯃꯇꯦꯡ ꯄꯥꯡꯂꯛꯈꯤ꯫ ꯕꯤꯅꯥ ꯁꯈꯤ, ꯃꯐꯝ ꯑꯗꯨꯗ ꯃꯍꯥꯛꯁꯨ ꯑꯩꯒꯨꯝꯅ ꯑꯋꯥꯕ ꯈꯥꯡꯗꯨꯅ ꯂꯩꯍꯧꯏ꯫ ꯑꯩꯅ ꯃꯐꯝ ꯑꯗꯨꯗꯒꯤ ꯅꯥꯟꯊꯣꯛꯇꯨꯅ ꯂꯥꯛꯂꯝꯗꯥꯏꯗ ꯑꯩꯅ ꯃꯉꯣꯟꯗ, "ꯕꯤꯅꯥ ꯁꯈꯤ, ꯂꯥꯛꯑꯣ, ꯆꯠꯁꯤ ꯂꯥꯛꯑꯣ꯫ ꯇꯟꯖꯥꯁꯦ ꯅꯪꯒ ꯑꯩꯒ ꯅꯥꯟꯊꯣꯛꯄꯒꯤ ꯆꯞ ꯆꯥꯕ ꯇꯟꯖꯥꯅꯤ꯫ ꯏꯆꯦ, ꯏꯆꯦ ꯆꯠꯂꯝꯃꯣ꯫ ꯏꯆꯦꯅ ꯃꯐꯝ ꯑꯁꯤꯗꯒꯤ ꯅꯥꯟꯊꯣꯛꯇꯨꯅ ꯆꯠꯈ꯭ꯔꯕꯗꯤ ꯏꯆꯦꯅ ꯁꯣꯏꯗꯅ ꯑꯃꯨꯛ ꯍꯜꯂꯛꯇꯨꯅ ꯑꯩꯕꯨ ꯑꯃꯨꯛ ꯀꯟꯕꯗ ꯅꯠꯇꯅ ꯃꯐꯝ ꯑꯁꯤꯗ ꯂꯩꯔꯤꯕ ꯀꯌꯥꯕꯨꯁꯨ ꯏꯆꯦꯅ ꯃꯔꯝ ꯑꯣꯏꯗꯨꯅ ꯑꯃꯨꯛ ꯂꯣꯏꯅ ꯀꯟꯒꯅꯤ꯫ ꯏꯆꯦ, ꯑꯩꯈꯣꯏ ꯑꯅꯤ ꯆꯠꯈ꯭ꯔꯕꯗꯤ ꯃꯐꯝ ꯑꯁꯤꯗ ꯑꯃꯨꯛ ꯍꯜꯂꯛꯇꯕꯁꯨ ꯌꯥꯏ꯫ ꯏꯆꯦ, ꯑꯩꯕꯨ ꯅꯨꯡꯁꯤꯔꯕꯗꯤ ꯑꯩꯕꯨ ꯃꯐꯝ ꯑꯁꯤꯗꯒꯤ ꯂꯧꯊꯣꯛꯄ ꯑꯃꯨꯛ ꯂꯥꯛꯑꯣ, ꯏꯆꯦ꯫ ꯏꯆꯦꯅ ꯆꯠꯈ꯭ꯔꯕ ꯃꯇꯨꯡꯗ ꯃꯐꯝ ꯑꯁꯤꯗ ꯂꯥꯛꯄ ꯀꯥꯎꯕꯤꯒꯅꯨ, ꯏꯆꯦ꯫ ꯏꯆꯦ, ꯃꯐꯝ ꯑꯁꯤꯗ ꯑꯩꯒꯨꯝꯂꯕ, ꯏꯆꯦꯒꯨꯝꯂꯕ ꯀꯌꯥ ꯂꯩꯍꯧꯔꯤ ꯍꯥꯏꯕꯁꯦ ꯏꯆꯦꯅ ꯈꯛ ꯀꯥꯎꯕꯤꯒꯅꯨ, ꯏꯆꯦ꯫ ꯑꯩ ꯏꯆꯦꯅ ꯂꯥꯛꯄ ꯉꯥꯏꯖꯔꯝꯒꯦ, ꯏꯆꯦ꯫ ꯑꯩ ꯁꯣꯏꯗꯅ ꯏꯆꯦꯅ ꯃꯐꯝ ꯑꯁꯤꯗ ꯂꯥꯛꯄꯗꯣ ꯉꯥꯏꯖꯈꯤꯒꯦꯀꯣ, ꯏꯆꯦ꯫ ꯏꯆꯦ ꯁꯣꯏꯗꯅ ꯂꯥꯛꯎꯀꯣ, ꯏꯆꯦ꯫ ꯕꯤꯅꯥ ꯁꯈꯤ꯫ ꯑꯣ, ꯑꯗꯨꯗꯤ ꯃꯍꯥꯛ ꯃꯐꯝ ꯑꯗꯨꯗ꯫ ꯃꯥꯅꯤ, ꯏꯆꯦ꯫ ꯃꯍꯥꯛ ꯃꯐꯝ ꯑꯗꯨꯗ ꯂꯩꯍꯧꯔꯤ꯫ ꯏꯆꯦ, ꯃꯐꯝ ꯑꯁꯤꯗ ꯂꯥꯛꯄꯗꯗꯤ ꯑꯩꯅ ꯇꯥꯔꯤꯕ ꯄꯥꯎꯁꯤ ꯀꯔꯤꯅꯣ ꯈꯪꯗ꯭ꯔꯦ꯫ ꯑꯩꯒ ꯆꯞ ꯃꯥꯟꯅꯕ ꯅꯨꯄꯤ ꯑꯃ ꯊꯣꯡꯈꯥ ꯑꯃꯗ ꯂꯩꯇꯦ ꯍꯥꯏꯕꯗꯒꯤ ꯑꯩꯒꯤ ꯏꯃꯥꯒ ꯑꯩꯒꯤ ꯄꯥꯕꯨꯡꯒꯅ ꯄꯨꯂꯤꯁꯇ ꯀꯦꯁ ꯇꯧꯕꯗꯨꯅ ꯑꯩꯒꯤ ꯏꯄꯨꯔꯣꯏꯕ ꯑꯗꯨꯒ ꯏꯅꯦꯝꯕꯣꯛꯀ ꯏꯀꯨꯕꯣꯛꯀꯁꯨ ꯍꯧꯖꯤꯛ ꯍꯧꯖꯤꯛ ꯔꯤꯃꯥꯟ ꯂꯧꯊꯗꯨꯅ ꯃꯈꯣꯏ ꯖꯦꯜꯗ ꯂꯩ ꯍꯥꯏ꯫ ꯃꯈꯣꯏ ꯁꯣꯏꯗꯅꯃꯛꯀꯤ ꯑꯩꯒꯤ ꯏꯃꯥ ꯏꯄꯥꯕꯨ ꯋꯥꯔꯧꯔꯝꯒꯅꯤ꯫ ꯃꯗꯨꯗ ꯅꯠꯇꯅ ꯑꯩꯕꯨꯁꯨ ꯁꯣꯏꯗꯅ ꯋꯥꯔꯧꯔꯝꯒꯅꯤ꯫ ꯃꯗꯨ ꯄꯨꯝꯅꯃꯛꯇꯣ ꯋꯥꯈꯜ ꯇꯥꯅꯗꯕꯗꯒꯤ ꯊꯣꯛꯄ ꯑꯣꯏꯔꯝꯒꯅꯤꯌꯦ꯫ ꯑꯗꯨꯕꯨ ꯏꯆꯦ, ꯑꯩ ꯍꯜꯂꯛꯄꯁꯤꯗ ꯃꯈꯣꯏꯕꯨ ꯍꯔꯥꯎꯒꯗ꯭ꯔꯥ ꯅꯠꯇ꯭ꯔꯒ ꯃꯈꯣꯏꯅ ꯑꯩꯕꯨ ꯍꯪꯒꯣꯏꯒꯗ꯭ꯔꯥ, ꯇꯨꯀꯠꯆꯒꯗ꯭ꯔꯥ? ꯃꯗꯨ ꯄꯨꯝꯅꯃꯛꯇꯣ ꯂꯣꯏꯅ ꯎꯅꯔꯒꯅꯦ ꯁꯦꯡꯗꯣꯛꯅꯔꯒ ꯌꯥꯕ ꯉꯥꯛꯇꯅꯤ꯫ ꯑꯗꯨꯕꯨ ꯅꯪꯅ ꯃꯐꯝ ꯑꯁꯤꯗ ꯂꯥꯛꯂꯦ ꯍꯥꯏꯕꯗꯤ ꯅꯪꯒꯤ ꯏꯃꯥ ꯄꯥꯕꯨꯡꯗꯗꯤ ꯑꯩꯗꯤ ꯃꯊꯪ ꯃꯊꯪ ꯑꯩꯅ ꯆꯤꯡ ꯂꯥꯟꯊꯣꯛꯂꯒ ꯑꯩꯒꯤ ꯑꯣꯏꯔꯤꯕ ꯍꯛꯆꯥꯡꯒꯤ ꯐꯤꯕꯝ ꯑꯁꯤꯗ ꯑꯩꯒꯤ ꯌꯨꯝ ꯃꯥꯏꯀꯩ ꯑꯩ ꯀꯛꯉꯥꯎꯅꯈꯤ꯫ ꯃꯗꯨꯒꯤ ꯃꯇꯨꯡꯗꯒꯤ ꯒꯥꯔꯤ ꯑꯃ ꯇꯣꯡ, ꯃꯊꯪ ꯑꯃꯨꯛ ꯂꯥꯛ, ꯒꯥꯔꯤ ꯑꯃ ꯇꯣꯡ, ꯃꯊꯪ ꯂꯥꯛ꯫ ꯃꯝꯁꯤꯜꯂꯛꯄꯗꯒꯤ ꯃꯐꯝ ꯑꯁꯤꯗ ꯂꯥꯛꯄꯗ ꯄꯨꯂꯤꯁ ꯁ꯭ꯇꯦꯁꯟ ꯑꯃ ꯂꯩ ꯈꯪꯕꯗꯒꯤ ꯃꯐꯝ ꯑꯁꯤꯗ ꯆꯪꯁꯤꯜꯂꯛꯇꯨꯅ ꯑꯩꯒꯤ ꯋꯥꯀꯠ ꯑꯩꯅ ꯃꯐꯝꯁꯤꯗ ꯑꯩꯅ ꯇꯝꯖꯈꯤꯕꯅꯤ꯫ ꯑꯗꯨꯕꯨ ꯍꯧꯖꯤꯛ ꯑꯃꯨꯛ ꯀꯔꯤꯝꯇ ꯋꯥꯔꯨꯅꯨ꯫ ꯅꯪꯒꯤꯅꯦ ꯍꯦꯛ ꯃꯐꯝ ꯑꯗꯨꯗ ꯂꯩꯕ ꯄꯨꯂꯤꯁ ꯁ꯭ꯇꯦꯁꯟ, ꯍꯥꯏꯕꯗꯤ ꯅꯈꯣꯏꯒꯤ ꯏꯃꯥꯒ ꯄꯥꯕꯨꯡꯒꯅ ꯀꯦꯁ ꯄꯥꯟꯈꯤꯕ ꯃꯐꯝ ꯑꯗꯣ, ꯑꯗꯨꯒꯤ ꯄꯨꯂꯤꯁ ꯑꯣꯐꯤꯁꯥꯔꯗꯨꯒ ꯎꯅꯕꯅꯤ ꯆꯠꯈ꯭ꯔꯤꯁꯦ꯫ ꯃꯈꯣꯏꯕꯨ ꯁꯣꯏꯗꯅ ꯊꯥꯗꯣꯛꯅꯅꯕ ꯄꯨꯂꯤꯁ ꯁ꯭ꯇꯦꯁꯟ ꯑꯗꯨꯅ ꯍꯣꯠꯅꯗ꯭ꯔꯕꯗꯤ ꯌꯥꯗꯕ꯫ ꯑꯗꯨꯅꯅꯤ, ꯅꯪꯅ ꯑꯋꯥꯡ ꯈꯨꯟ ꯍꯥꯏꯗꯨꯗꯤ, ꯍꯧꯖꯤꯛ ꯁꯣꯏꯗꯅꯃꯛꯀꯤ ꯅꯪ ꯅꯪꯒꯤ ꯅꯄꯨꯔꯣꯏꯕ ꯑꯃꯗꯤ ꯏꯅꯦꯝꯕꯣꯛ ꯏꯀꯨꯕꯣꯛ ꯂꯣꯏꯅ ꯎꯅꯔꯒꯅꯤ꯫ ꯃꯔꯛꯁꯤꯗ ꯅꯪꯅ ꯏꯃꯥꯒ ꯄꯥꯕꯨꯡꯒꯁꯨ ꯄꯥꯎ ꯐꯥꯎꯅꯔꯒ ꯃꯐꯝ ꯑꯁꯤꯗ ꯂꯥꯛꯅꯅꯕꯒꯤꯗꯃꯛ ꯁꯥꯔꯅ ꯂꯣꯏꯅ ꯁꯤꯟꯈ꯭ꯔꯕꯅꯤ, ꯂꯣꯏꯅ ꯁꯤꯜꯂꯅꯤ, ꯀꯔꯤꯃꯠꯇ ꯋꯥꯔꯨꯔꯅꯨ꯫ ꯍꯧꯈ꯭ꯔꯕꯗꯤ ꯂꯣꯏꯅ ꯍꯧꯈ꯭ꯔꯦꯗꯅ꯫ ꯅꯪꯒꯤ ꯏꯃꯥ ꯄꯥꯕꯨꯡ, ꯑꯗꯨꯒ ꯅꯪꯒꯤ ꯅꯄꯨꯔꯣꯏꯕ, ꯃꯈꯣꯏ ꯄꯨꯝꯅꯃꯛ ꯃꯐꯝ ꯑꯁꯤꯗ ꯁꯣꯏꯗꯅ ꯂꯥꯛꯑꯒꯅꯤ꯫ ꯏꯆꯦ, ꯌꯥꯝꯅ ꯅꯨꯡꯉꯥꯏꯔꯦ꯫ ꯏꯆꯦ ꯈꯣꯏꯅ ꯁꯤꯟꯕꯤꯕꯗꯒꯤ ꯑꯩ ꯑꯩꯒꯤ ꯀꯥꯏꯅꯔꯨꯔꯕ ꯏꯃꯨꯡ ꯃꯅꯨꯡ, ꯑꯩꯒꯤ ꯏꯃꯥ ꯏꯄꯥ ꯄꯨꯝꯅꯃꯛꯁꯤꯡ ꯑꯗꯣ ꯑꯩ ꯑꯃꯨꯛ ꯍꯟꯅ ꯎꯖꯔꯒꯅꯤ꯫ ꯑꯩ ꯑꯃꯨꯛ ꯍꯟꯅ ꯎꯖꯔꯒꯅꯤ꯫ ꯑꯗꯨꯕꯨ ꯏꯆꯦ, ꯃꯐꯝ ꯑꯗꯨꯗ ꯂꯩꯍꯧꯔꯤꯕ ꯕꯤꯅꯥꯁꯀꯤ ꯃꯇꯧ ꯀꯔꯝꯅ ꯃꯍꯥꯛꯄꯨ ꯀꯟꯒꯅꯤ? ꯃꯐꯝ ꯑꯗꯨꯗ ꯀꯥ ꯑꯃꯒꯤ ꯃꯅꯨꯡꯗ ꯂꯩꯍꯧꯔꯤꯕ ꯅꯨꯄꯤꯁꯤꯡ ꯑꯗꯨꯅ ꯑꯩꯅ ꯊꯣꯛꯂꯛꯄꯗ ꯃꯈꯨꯠꯁꯤꯡ ꯑꯗꯨ ꯇꯤꯡꯊꯣꯔꯛꯇꯨꯅ, "ꯑꯩꯈꯣꯏꯕꯨꯁꯨ ꯀꯟꯕꯤꯌꯨ, ꯑꯩꯈꯣꯏꯕꯨꯁꯨ ꯃꯐꯝ ꯑꯁꯤꯗꯒꯤ ꯊꯥꯗꯣꯛꯄꯤꯌꯨ, ꯑꯩꯈꯣꯏꯁꯨ ꯅꯪꯒꯤ ꯅꯇꯨꯡ ꯏꯟꯒꯦ" ꯍꯥꯏꯗꯨꯅ ꯃꯈꯣꯏꯅ ꯃꯆꯤꯟꯗ ꯋꯥꯗꯤ ꯉꯥꯡꯗ, ꯃꯃꯤꯠꯇ ꯃꯤꯠꯂꯨ ꯄꯤꯔꯥꯡ ꯁꯤꯟꯊꯗꯨꯅ, ꯃꯈꯣꯏꯅ ꯅꯤꯡꯉꯝꯗꯅ ꯀꯥ ꯑꯗꯨꯒꯤ ꯃꯅꯨꯡꯗꯒꯤ ꯃꯈꯣꯏꯅ ꯃꯈꯨꯠ ꯇꯤꯡꯊꯣꯔꯛꯈꯤꯕꯗꯣ꯫ ꯏꯆꯦ, ꯑꯗꯨꯗꯤ, ꯁꯣꯅꯤꯌꯥ, ꯅꯪꯅ ꯕꯤꯅꯥꯁꯀꯤ ꯍꯥꯏꯔꯤꯕꯗꯨꯗꯤ ꯃꯍꯥꯛꯅ ꯃꯇꯧ ꯀꯔꯝꯅ ꯃꯐꯝ ꯑꯗꯨꯗ, ꯑꯗꯨꯒ ꯃꯥꯒꯤ ꯄꯨꯟꯁꯤ ꯋꯥꯔꯤꯗꯤ ꯅꯪꯉꯣꯟꯗ ꯂꯤꯔꯛꯇꯕ꯭ꯔꯣ? ꯏꯆꯦ, ꯃꯥꯒꯤ ꯄꯨꯟꯁꯤ ꯋꯥꯔꯤ ꯑꯩꯉꯣꯟꯗ ꯂꯤꯔꯛꯈꯤ꯫ ꯏꯆꯦ, ꯃꯐꯝ ꯑꯗꯨꯗ ꯃꯍꯥꯛꯇꯤ ꯐꯥꯖꯤꯟ ꯄꯨꯟꯁꯤꯟꯗꯨꯅ ꯊꯝꯕꯃꯛ ꯅꯠꯇ꯭ꯔꯕꯁꯨ, ꯑꯩꯅ ꯑꯍꯥꯟꯕꯗ ꯃꯍꯥꯛ ꯃꯐꯝ ꯑꯗꯨꯗ ꯃꯤꯅ ꯃꯤꯕꯨ ꯂꯂꯣꯜꯂꯤꯕꯁꯤꯡ ꯑꯗꯣ ꯃꯗꯨꯒꯤ ꯃꯔꯛꯇ ꯌꯥꯎꯕ ꯃꯤ ꯑꯃꯅꯤ ꯍꯥꯏꯗꯨꯅ ꯑꯩꯅ ꯈꯜꯂꯨꯏ꯫ ꯑꯗꯨꯕꯨ ꯏꯆꯦ, ꯑꯩꯅ ꯃꯤꯔꯣꯟꯗꯨꯅ ꯂꯩꯕꯅꯤꯅ ꯑꯩꯕꯨꯗꯤ ꯂꯩꯔꯤꯕ ꯃꯤꯁꯤꯡ ꯑꯗꯨꯅ ꯑꯩꯉꯣꯟꯗ ꯑꯄꯟꯕ ꯄꯤꯗꯦ꯫ ꯑꯗꯨꯕꯨ ꯏꯆꯦ, ꯑꯩꯅ ꯀꯔꯤꯒꯨꯝꯕ ꯃꯤꯔꯣꯟꯕꯤ ꯅꯨꯄꯤ ꯑꯃ ꯑꯣꯏꯔꯝꯗ꯭ꯔꯕ, ꯏꯆꯦ, ꯑꯩꯒꯤ ꯄꯨꯟꯁꯤ ꯀꯔꯤ ꯑꯣꯏꯔꯝꯒꯅꯤ, ꯏꯆꯦ? ꯃꯗꯨꯅꯤ ꯑꯩꯅ ꯑꯀꯤꯕ ꯐꯥꯎꯔꯤꯕ꯫ ꯉꯥꯏꯈꯣ, ꯑꯗꯨꯗꯤ ꯅꯪꯒꯤ ꯕꯤꯅꯥꯁꯀꯤ ꯍꯥꯏꯔꯤꯕꯗꯨꯗꯤ ꯃꯥꯗꯤ ꯃꯐꯝ ꯑꯗꯨꯗ ꯊꯕꯛ ꯇꯧꯕ ꯌꯥꯎꯔꯝꯂꯤꯕꯗꯨꯅ ꯀꯝꯗꯧꯕꯅꯣꯕ? ꯅꯠꯇꯦ, ꯃꯥꯅ ꯅꯪꯒꯤ ꯄꯨꯟꯁꯤ ꯃꯇꯧ ꯀꯔꯝꯅ ꯀꯟꯕꯤꯔꯛꯂꯤꯕ? ꯅꯪꯕꯨ ꯅꯥꯟꯊꯣꯛꯅꯕ ꯍꯣꯠꯅꯕꯗ ꯃꯍꯥꯛꯅ ꯂꯧꯔꯛꯈꯤꯕ ꯊꯧꯗꯥꯡꯅ ꯀꯔꯤ? ꯏꯆꯦ, ꯃꯍꯥꯛꯁꯨ ꯈꯨꯡꯒꯪ ꯑꯃꯗꯒꯤꯅꯤ, ꯊꯥꯞꯂꯕ ꯃꯐꯝ ꯑꯃꯗꯒꯤ꯫ ꯏꯃꯨꯡ ꯃꯅꯨꯡꯒꯤ ꯂꯩꯇ ꯂꯥꯏꯔꯗꯒꯤ ꯃꯍꯥꯛ ꯇꯉꯥꯏ ꯐꯗꯅ ꯃꯍꯥꯛ ꯌꯨꯝ ꯊꯥꯗꯣꯛꯇꯨꯅ ꯃꯐꯝ ꯑꯃꯗ ꯊꯕꯛ ꯁꯨꯕ ꯆꯠꯄ ꯃꯍꯥꯛ ꯇꯥꯈꯤ꯫ ꯃꯗꯨꯒꯤꯗꯃꯛꯇ ꯀꯩꯔꯣꯜ ꯂꯩꯀꯥꯏ ꯑꯗꯨꯗ ꯂꯩꯕ ꯚꯣꯒꯦꯟ ꯀꯧꯕ ꯃꯤ ꯑꯃꯈꯛꯅ ꯃꯈꯣꯏꯒꯤ ꯈꯨꯡꯒꯪ ꯑꯗꯨꯗ ꯂꯩꯕ ꯅꯨꯄꯤꯁꯤꯡ ꯃꯄꯥꯟ ꯂꯝꯗ ꯊꯕꯛ ꯇꯧꯕ ꯆꯠꯅꯤꯡꯂꯕ, ꯑꯗꯨꯒ ꯃꯌꯨꯝꯗ ꯁꯦꯜ ꯃꯔꯥꯡ ꯀꯥꯏꯅ ꯊꯥꯔꯛꯅꯕꯒꯤꯗꯃꯛꯇ ꯑꯗꯨꯒꯨꯝꯕ ꯃꯐꯝ ꯑꯃ ꯂꯩ ꯍꯥꯏꯗꯨꯅ ꯃꯍꯥꯛꯅ ꯍꯥꯏꯕꯗꯒꯤ, "ꯉꯥꯏꯈꯣꯅꯦ, ꯉꯥꯏꯈꯣꯅꯦ, ꯇꯥꯗ꯭ꯔ ꯃꯥꯜꯂꯦ꯫ ꯕꯤꯅꯥꯁꯀꯤ, ꯑꯃꯨꯛꯇ ꯂꯥꯎꯅꯦ, ꯁꯤ ꯂꯥꯎꯅꯦ, ꯁꯤꯗ ꯂꯥꯎꯅꯦ꯫ ꯑꯦ, ꯇꯥꯕꯨꯒꯦ, ꯀꯩꯅꯣ, ꯑꯁ, ꯅꯁꯥꯒꯩꯗꯣ ꯁꯤꯠ ꯅꯥꯜꯂꯗꯅ ꯅꯁꯛ ꯅꯇꯧ ꯌꯥꯝꯅ ꯐꯖꯩꯀꯣ꯫ ꯐꯨꯔꯤꯠ ꯈꯣꯡꯒ꯭ꯔꯥꯎꯒꯩꯁꯤꯅ ꯐꯖꯔꯤꯕ꯫ ꯑꯁ, ꯇꯥꯕꯨꯒꯦ, ꯅꯣꯏꯗꯤ ꯁꯍꯔꯗ ꯂꯩꯕꯗꯒꯤ ꯃꯁꯛꯀꯥꯏꯁꯦ ꯀꯨꯆꯨ ꯀꯨꯃꯦꯟꯒ ꯂꯣꯏ ꯊꯣꯛꯈ꯭ꯔꯦꯅꯦ꯫ ꯌꯦꯡꯕꯗ ꯑꯣꯟꯊꯣꯛꯅ ꯅꯥꯞꯄꯤꯀꯣ꯫ ꯍꯧꯖꯤꯛꯀꯥꯟꯒꯤ ꯐꯤꯜꯝ ꯑꯦꯜꯕꯝꯒ ꯀꯨꯝꯕ ꯃꯤꯒ ꯃꯥꯜꯂꯦ꯫ ꯃꯁꯤ ꯄꯨꯝꯅꯃꯛꯁꯤ ꯀꯔꯤꯅꯅꯣ ꯈꯪꯕ꯭ꯔꯣ? ꯍꯥ? ꯀꯔꯤꯅꯅꯣ ꯈꯪꯕ꯭ꯔꯕ?" "ꯈꯪꯗꯦꯅ꯫ ꯃꯁꯥ ꯅꯥꯟꯕꯗꯤ ꯁꯦꯜ ꯄꯥꯏꯕꯅ ꯑꯣꯏꯕ ꯇꯥꯕ꯫ ꯁꯍꯔꯗ ꯂꯩꯕ ꯉꯝꯕ ꯍꯥꯏꯕꯁꯤꯗꯤ ꯑꯩꯈꯣꯏꯒꯗꯤ ꯀꯗꯥꯏꯗ ꯃꯥꯟꯅꯔꯨꯅꯤ? ꯕꯤꯖꯤꯅꯦꯁ ꯇꯧꯕ ꯅꯠꯇ꯭ꯔꯥ? ꯑꯗꯨꯒꯤ ꯑꯣꯏꯔꯝꯒꯅꯤꯗ꯫" "ꯑꯗꯨꯕꯨꯗꯤ ꯆꯨꯝꯃꯦ꯫ ꯑꯗꯨꯕꯨ ꯅꯪꯅ ꯑꯗ ꯈꯜꯂꯤꯕ ꯋꯥꯐꯝꯈꯛ ꯂꯩ꯫ ꯑꯩꯁꯦ ꯁꯦꯜ ꯌꯥꯝꯅ ꯄꯥꯏꯕ, ꯑꯩꯈꯣꯏ ꯏꯃꯨꯡꯁꯦ ꯍꯦꯛꯇ ꯋꯥꯠꯇ ꯄꯥꯗꯅ ꯄꯩꯕꯒꯤ ꯇꯥꯏꯞꯇꯅꯦ ꯅꯪ ꯈꯜꯂꯤꯁꯦ꯫ ꯑꯩꯁꯨ ꯃꯐꯝ ꯑꯁꯤꯗ ꯄꯣꯛꯏꯕꯅꯤ, ꯃꯐꯝ ꯑꯁꯤꯗ ꯆꯥꯎꯔꯛꯏꯕꯅꯤꯅꯦ꯫ ꯅꯪꯅ ꯈꯪꯗꯕ ꯑꯃ ꯂꯩꯔꯦ꯫ ꯑꯩ ꯀꯔꯤꯝꯇ ꯇꯧꯕ ꯅꯠꯇꯦ꯫ ꯑꯗꯨꯕꯨꯅꯦ, ꯌꯥꯝꯅ ꯂꯥꯏꯅꯅꯦ ꯁꯦꯜꯁꯤ ꯇꯥꯟꯕ ꯌꯥꯏ꯫ ꯑꯩꯈꯣꯏ ꯁ꯭ꯋꯥꯏꯁꯤꯗ ꯃꯤꯁꯤꯡꯁꯦ ꯂꯣꯏꯅ ꯐꯨꯝꯕꯪꯅꯗꯅ ꯂꯥꯏꯔꯕꯅꯤ, ꯈꯨꯡꯒꯪꯗ ꯄꯣꯛꯄꯅꯤ, ꯑꯗꯨꯅꯦ ꯑꯗꯥꯅꯦ ꯇꯧꯗꯅ ꯂꯣꯏ ꯂꯩꯈ꯭ꯔꯦꯃꯤ꯫ ꯃꯄꯥꯟ ꯈꯔ ꯈꯔ ꯊꯣꯛꯑꯗꯤ ꯌꯥꯗꯦ꯫ ꯅꯠꯇꯦ, ꯊꯩꯕꯣꯡ ꯃꯅꯨꯡꯒꯤ ꯇꯤꯟꯗꯧꯅ ꯁꯥꯗꯅ, ꯅꯠꯇꯦ, ꯊꯩꯕꯣꯡ ꯃꯅꯨꯡꯗꯨꯗ ꯑꯗꯨꯝ ꯏꯪꯈꯣꯜ ꯑꯣꯏꯔꯒ ꯌꯨꯝ ꯁꯥꯔ ꯂꯩꯕ ꯀꯩꯗꯧꯗꯣꯔꯤꯒꯦ? ꯊꯩꯕꯣꯡꯗꯨꯒꯤ ꯃꯄꯥꯟꯗ ꯇꯥꯏꯕꯪ ꯑꯃ ꯂꯩ꯫ ꯇꯥꯏꯕꯪꯄꯥꯟ ꯑꯁꯤꯗ ꯃꯈꯜ ꯀꯌꯥꯒꯤ ꯀꯨꯝꯍꯩ ꯂꯩ ꯑꯃꯗꯤ ꯃꯈꯜ ꯀꯌꯥꯒꯤ ꯑꯣꯏꯖ ꯑꯣꯏꯊꯛ ꯀꯌꯥ ꯃꯔꯨꯝ ꯂꯩ ꯍꯥꯏꯕꯁꯤꯗꯤ ꯑꯩꯈꯣꯏꯅ ꯂꯣꯏꯅ ꯀꯥꯎꯊꯣꯛꯅꯔꯦꯅ꯫" "ꯑꯁ, ꯋꯥꯍꯩ ꯋꯥꯇꯥꯒꯁꯤꯅ ꯃꯔꯣꯜ ꯑꯃ ꯐꯖꯔꯤꯕ꯫ ꯅꯠꯇꯦ, ꯑꯩꯈꯣꯏꯗꯤ ꯊꯩꯕꯣꯡ ꯃꯅꯨꯡꯒꯤ ꯇꯤꯟ ꯑꯗꯨꯝ ꯑꯣꯏꯗꯨꯅ ꯂꯩꯔꯕꯅꯤꯅ ꯀꯔꯤꯃꯠꯇ ꯈꯪꯗ꯭ꯔꯦ꯫ ꯀꯤꯁꯨ ꯌꯥꯝꯅ ꯀꯤꯌꯦ ꯍꯧꯖꯤꯛꯇꯤ ꯃꯇꯝ ꯐꯠꯇꯕꯅꯤꯅ꯫ ꯇꯥꯕꯨꯒꯦ, ꯄꯩꯁꯥ ꯄꯥꯏꯕꯒꯤ ꯂꯝꯕꯤ ꯅꯠꯇ꯭ꯔꯒ ꯁꯦꯜ ꯇꯥꯟꯕꯒꯤ ꯂꯝꯕꯤꯁꯤꯕꯨ ꯏꯔꯥꯏ ꯂꯥꯏꯅ ꯂꯩꯕ꯭ꯔꯕ? ꯂꯥꯏꯔꯤꯛ ꯍꯩꯇ꯭ꯔꯕ, ꯁꯛꯆꯨ ꯊꯣꯛꯇ꯭ꯔꯕ, ꯅꯠꯇꯦ, ꯑꯍꯥꯟꯕꯗ ꯕꯤꯖꯤꯅꯦꯁ ꯇꯧꯕ ꯑꯣꯏꯔꯕꯁꯨ ꯁꯦꯜ ꯄꯨꯊꯣꯛꯅꯤꯡꯉꯥꯏ ꯂꯩꯇ꯭ꯔꯗꯤ ꯀꯗꯥꯏꯗꯒꯤ ꯁꯦꯜ ꯄꯨꯊꯣꯛꯑꯒ ꯁꯦꯜ ꯇꯥꯟꯒꯗꯧꯔꯤꯅꯣꯕ? ꯍꯧꯖꯤꯛꯀꯤ ꯃꯇꯝꯗ ꯁꯦꯜ ꯇꯥꯟꯒꯦ ꯍꯥꯏꯔꯁꯨ ꯁꯦꯜ ꯌꯥꯎꯗ꯭ꯔꯕꯗꯤ ꯌꯥꯗꯦ꯫ ꯁꯛ ꯐꯖꯒꯦ ꯍꯥꯏꯔꯁꯨ ꯁꯦꯜ ꯌꯥꯎꯗ꯭ꯔꯗꯤ ꯌꯥꯗꯦ꯫ ꯃꯔꯨꯞ ꯃꯄꯥꯡ ꯑꯐꯕ ꯂꯩꯒꯦ ꯍꯥꯏꯔꯁꯨ ꯁꯦꯜ ꯌꯥꯎꯗ꯭ꯔꯕꯗꯤ ꯌꯥꯗꯦ꯫ ꯍꯧꯖꯤꯛꯀꯤ ꯃꯇꯝꯗꯅꯦ, ꯀꯔꯤꯝꯇ ꯆꯥꯅꯤꯡꯉꯥꯏ ꯊꯛꯅꯤꯡꯉꯥꯏ ꯂꯩꯇꯕ, ꯅꯣꯡꯃꯒꯤ ꯆꯥꯛ ꯐꯥꯎꯕꯗ ꯄꯨꯛ ꯊꯟꯅ ꯆꯥꯗꯕ ꯑꯩꯈꯣꯏꯅ ꯀꯗꯥꯏꯗꯒꯤ ꯅꯤꯡꯕꯕꯨ ꯊꯨꯡꯒꯗꯣꯏꯅꯣꯗ? ꯇꯥꯕꯨꯒꯦꯟꯒꯤ ꯋꯥꯔꯤꯗꯣ ꯑꯩꯈꯣꯏꯗꯗꯤ ꯀꯔꯤꯃꯠꯇ ꯆꯥꯟꯅꯗ꯭ꯔꯦ꯫ ꯃꯁꯤꯁꯤꯃ ꯏꯄꯪ ꯄꯪꯉꯗꯅ ꯑꯩꯅ ꯉꯥꯡꯉꯤ ꯋꯥꯁꯤ ꯅꯪ ꯀꯔꯤꯝꯇ ꯂꯧꯁꯟꯕ ꯉꯝꯗ꯭ꯔꯦ꯫ ꯅꯀꯣꯛꯇꯣ, ꯁꯤ ꯅꯀꯣꯛꯇꯣ ꯌꯥꯝꯅꯅꯦ, ꯑꯥꯗ, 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 ꯑꯩ ꯍꯥꯏꯁꯤꯅꯤ꯫ ꯀꯩꯅꯣ ꯍꯥꯏꯗꯨꯕꯣ? ꯑꯩꯅ ꯍꯥꯏꯁꯤꯕꯨ ꯌꯥꯝꯅ ꯂꯥꯜꯂꯕ꯭ꯔꯕ? ꯂꯥꯟꯗꯗꯤ꯫ ꯑꯩꯅ ꯊꯑꯣꯏꯅ ꯂꯥꯛꯏꯁꯦ, ꯑꯩ ꯈꯛꯇꯪ ꯅꯨꯡꯉꯥꯏꯔꯒ ꯑꯩꯒꯤ ꯂꯝꯗꯝ ꯑꯁꯤꯗꯅꯦ ꯂꯣꯏꯅ ꯅꯨꯡꯉꯥꯏꯔꯕꯅꯦ ꯂꯧꯕ ꯌꯥꯗꯦ꯫ ꯑꯗꯨꯒꯅꯦ ꯃꯨꯟꯅ ꯇꯥꯎ, ꯑꯩꯅ ꯃꯇꯤꯛ ꯆꯥꯔꯒ ꯍꯦꯛꯇ ꯑꯩꯈꯣꯏ ꯈꯨꯡꯒꯪꯁꯦ ꯅꯨꯡꯉꯥꯏꯅ ꯍꯥꯏꯕ ꯌꯥꯕ ꯅꯠꯇꯦꯕ꯫ ꯃꯐꯝ ꯑꯁꯤꯗ ꯂꯩꯔꯤꯕ ꯃꯌꯥꯝ ꯄꯨꯝꯅꯃꯛꯁꯤꯡ ꯑꯁꯦ ꯅꯨꯡꯉꯥꯏꯃꯤꯟꯅꯁꯤ, ꯑꯩꯈꯣꯏ ꯄꯨꯟꯅ ꯑꯃꯠꯇ ꯑꯣꯏꯅ ꯍꯤꯡꯃꯤꯟꯅꯁꯤ ꯍꯥꯏꯕꯒꯤ ꯋꯥꯈꯜꯂꯣꯟꯗ ꯑꯩ ꯃꯐꯝ ꯑꯁꯤꯗ ꯂꯥꯛꯂꯤꯕꯅꯤ꯫" "ꯀꯩꯅꯣ ꯍꯥꯏꯁꯤꯕꯣ, ꯇꯥꯕꯣꯒꯦ? ꯃꯐꯝ ꯑꯁꯤꯗ ꯂꯥꯛꯄ ꯍꯥꯏꯕꯗꯤ, ꯇꯥꯕꯣꯒꯦꯅ ꯅꯨꯡꯉꯥꯏꯔꯤꯕꯗꯨ ꯑꯩꯈꯣꯏꯁꯨ ꯌꯥꯎꯗꯣꯔꯤꯕ꯭ꯔꯣ?" "ꯃꯗꯨꯒꯤꯗꯃꯛꯇꯅꯦꯃꯤ ꯑꯩꯅ ꯁ꯭ꯄꯦꯁꯦꯜ ꯃꯐꯝ ꯑꯁꯤꯗ ꯑꯩꯅ ꯂꯥꯛꯂꯤꯕꯁꯦ ꯅꯪꯕꯣ꯫ ꯑꯩ, ꯅꯈꯣꯏ ꯅꯃꯥꯟꯅꯕꯤꯁꯤꯡ ꯄꯨꯝꯅꯃꯛꯇꯣ ꯂꯣꯏꯅ ꯈꯟꯖꯜꯂꯨ꯫ ꯑꯗꯨꯒꯅꯦ, ꯃꯔꯨꯑꯣꯏꯅ ꯅꯨꯄꯤ ꯃꯆꯥ ꯆꯍꯤ 10ꯕꯨ ꯁꯨꯔꯕ, ꯃꯗꯨ ꯂꯣꯏꯅ ꯌꯥꯔꯦ꯫ ꯆꯍꯤ 10ꯗꯒꯤꯅꯅꯦ, ꯆꯍꯤ 25 ꯐꯥꯎꯕꯒꯤ ꯃꯅꯨꯡꯗ ꯂꯩꯕ ꯅꯨꯄꯤꯁꯤꯡ, ꯃꯐꯝ ꯑꯁꯤꯗꯅꯦ, ꯂꯦꯝꯅ ꯃꯁꯤꯗꯩꯗ ꯀꯔꯤꯒꯨꯝꯕ ꯑꯃꯠꯇ ꯊꯕꯛ ꯁꯨꯗꯅꯅꯦ, ꯁꯦꯜ ꯐꯪꯒꯗꯧꯔꯤꯕꯅꯤ꯫" "ꯀꯩꯅꯣ ꯍꯥꯏꯁꯤꯕꯣ? ꯃꯐꯝ ꯑꯁꯤꯗ ꯐꯪꯒꯗꯧꯔꯤꯕ?" "ꯏꯍꯦ, ꯁꯦꯜꯗꯨꯅ ꯃꯐꯝ ꯑꯁꯤꯗ ꯐꯪꯒꯗꯧꯔꯤꯕ꯫ ꯅꯈꯣꯏ ꯅꯁꯥꯗꯤ ꯊꯕꯛ ꯁꯨꯕ ꯆꯠꯄ ꯇꯥꯔꯦꯗꯅ꯫" "ꯀꯔꯤꯅꯣ ꯍꯥꯏꯁꯤꯕꯣ? ꯀꯔꯤ ꯊꯕꯛꯅꯣꯕ? ꯐꯤꯁꯥ ꯂꯣꯟꯁꯥꯁꯨ ꯅꯤꯡꯊꯤ ꯅꯨꯡꯉꯥꯏꯅ ꯑꯩꯈꯣꯏꯗꯤ ꯀꯣꯟ ꯑꯃ ꯐꯥꯎꯕ ꯂꯩꯕ ꯉꯝꯗꯦ꯫ ꯑꯦꯝꯕ꯭ꯔꯣꯏꯗꯔꯤ ꯇꯧꯒꯗꯕꯁꯨ, ꯑꯦꯝꯕ꯭ꯔꯣꯏꯗꯔꯤ ꯇꯝꯕꯗ ꯆꯪꯂꯤꯕ ꯁꯦꯟ ꯃꯌꯥꯝ, ꯏꯃꯨꯡ ꯃꯅꯨꯡꯅ ꯄꯨꯊꯣꯛꯄ, ꯑꯁ, ꯀꯔꯤꯃꯠꯇ ꯉꯝꯗꯦ꯫ ꯃꯦꯀꯞ ꯇꯝꯒꯦ ꯍꯥꯏꯔꯕꯁꯨ, ꯑꯁ, ꯂꯨꯄꯥ 40,000ꯅ ꯃꯦꯀꯞ ꯇꯝꯕ ꯌꯥꯗꯦ꯫" "ꯇꯣ, ꯇꯣ, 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 ꯑꯗꯨꯅꯤ꯫ ꯅꯪ ꯍꯧꯖꯤꯛ ꯃꯦꯀꯞ ꯇꯝꯒꯦꯅ ꯍꯥꯏꯅꯤ꯫ ꯃꯦꯀꯞ ꯇꯝꯕꯗꯨꯗ ꯅꯪꯒꯤ ꯅꯁꯥꯒꯤ, ꯅꯪꯒꯤ ꯅꯃꯥꯏꯗꯨ ꯅꯪ ꯀꯦꯖꯒꯗꯧꯔꯤꯕꯅꯤ꯫ ꯅꯪꯅ ꯀꯦꯖꯕꯗ ꯇꯩꯗꯧꯔꯤꯁꯤꯡꯗꯨꯗꯤ ꯃꯤꯅ ꯐ꯭ꯔꯤꯗ ꯄꯨꯊꯣꯛ ꯌꯥꯕ ꯅꯠꯇꯦ꯫ ꯃꯗꯨꯒ ꯇꯝꯃꯤꯕꯁꯤꯡ ꯑꯗꯨꯗꯁꯨ ꯑꯍꯣꯡ ꯑꯍꯣꯡꯕ ꯁꯕꯁꯇꯦꯟꯗꯔꯗ ꯑꯣꯏꯕ ꯄꯣꯠꯇꯤ ꯇꯩꯕ ꯌꯥꯕ ꯅꯠꯇꯦ꯫ ꯑꯇꯥꯡ ꯑꯇꯥꯡꯕ ꯀꯝꯄꯦꯅꯤꯁꯤꯡ ꯑꯗꯨ ꯁꯤꯖꯤꯟꯅꯔꯛꯀꯗꯧꯔꯤꯕꯅꯤ꯫ ꯃꯥꯏ ꯁꯣꯛꯇꯅꯕ, ꯁ꯭ꯀꯤꯟ ꯁꯣꯛꯇꯅꯅꯕ, ꯅꯠꯇ꯭ꯔꯥ? ꯑꯗꯨꯃꯥꯏꯅ ꯇꯧꯗꯅ ꯁꯦꯜ ꯃꯌꯥꯝ ꯑꯃ ꯆꯪꯉꯀꯥꯟꯗ ꯅꯪꯒꯤ ꯅꯍꯩꯗꯨ ꯇꯝꯃꯛꯀꯗꯧꯔꯤꯕꯅꯤ꯫ ꯃꯗꯨ ꯑꯩꯈꯣꯏꯅ ꯐꯩ ꯐꯠꯇꯦ ꯍꯥꯏꯔꯨꯕꯒꯤ ꯋꯥ ꯅꯠꯇꯦ꯫ ꯍꯥꯏꯕꯗꯤ ꯁꯦꯜ ꯆꯪꯉꯤ ꯍꯥꯏꯕꯒꯤ ꯋꯥꯅꯤꯗꯅ꯫ ꯍꯧꯖꯤꯛꯀꯤꯁꯤꯗꯤ ꯁꯦꯜ ꯆꯪꯒꯗꯕ ꯂꯩꯇꯦ꯫ ꯅꯪꯅ ꯃꯐꯝ ꯑꯗꯨꯗ ꯊꯕꯛ ꯁꯨꯕ ꯌꯥꯎꯕ ꯃꯇꯝꯗ ꯁꯦꯜ ꯇꯤꯡꯕꯗꯤ ꯍꯥꯏꯔꯨꯅꯨ, ꯃꯐꯝ ꯑꯗꯨꯗꯒꯤ ꯁꯦꯜ ꯊꯥꯗꯣꯛꯑꯒ ꯅꯪꯒꯤ ꯏꯃꯨꯡ ꯃꯅꯨꯡꯗ ꯂꯩꯍꯧꯔꯤꯕ ꯏꯃꯥ ꯏꯄꯥꯒꯤ ꯑꯦꯀꯥꯎꯟꯗꯅꯦ, ꯊꯥ ꯑꯃꯗ ꯂꯨꯄꯥ 5,000, 5, 5 ꯑꯍꯥꯟꯕꯒꯤ, ꯃꯗꯨꯗꯩꯗꯤ ꯂꯨꯄꯥ 10,000, 10, 10, 10, ꯃꯗꯨꯗꯒꯤ ꯈꯔ ꯂꯩꯔꯒꯅ ꯂꯨꯄꯥ 20,000, 20, 20, 20, ꯑꯁꯨꯝꯅ ꯅꯪꯒꯤ ꯏꯃꯨꯡ ꯃꯅꯨꯡꯒꯤ ꯑꯦꯀꯥꯎꯟꯗ ꯆꯪꯉꯛꯀꯗꯧꯔꯤꯕꯅꯤꯅꯦ꯫ ꯑꯦ, ꯀꯩꯅꯣ ꯍꯥꯏꯁꯤꯕꯣ? ꯑꯗꯨꯗꯤ ꯌꯥꯝꯅ ꯐꯩꯅ꯫ ꯐꯠꯇꯗꯤ ꯀꯩꯅꯣ? ꯑꯗꯨꯒꯤꯗꯃꯛꯇꯕꯨ ꯑꯩ ꯃꯐꯝ ꯑꯁꯤꯗ ꯊꯑꯣꯏꯅ ꯂꯥꯛꯄꯒꯤ ꯋꯥꯅꯤ꯫ ꯃꯁꯤꯗꯤ ꯑꯩꯅ ꯉꯥꯡꯉꯤꯁꯦ ꯑꯁꯦꯡꯕꯅꯤꯅꯦ꯫ ꯑꯗꯨꯕꯨ ꯇꯥꯕꯣꯒꯦ, ꯑꯩꯈꯣꯏꯅ ꯇꯧꯒꯗꯧꯔꯤꯕ ꯊꯕꯛꯇꯨꯕꯨ ꯀꯔꯤꯅꯣꯕ? ꯑꯩ, ꯏꯆꯝ ꯆꯝꯕꯅꯤꯅꯦ꯫ ꯁꯤ ꯍꯣꯇꯦꯜꯒꯨꯝꯕꯗ, ꯁꯤ ꯌꯥꯝꯅ ꯅꯥꯟꯅ ꯅꯁꯥꯗꯣ ꯁꯨꯃꯥꯏꯅ ꯅꯈꯨꯠꯇꯣ ꯂꯣꯟꯅꯔꯒ ꯃꯤ ꯆꯪꯉꯛꯄꯗꯅꯦ, ꯅꯣꯛꯐꯦ ꯅꯣꯛꯐꯦ, ꯅꯣꯛꯐꯦ ꯅꯣꯛꯐꯦ ꯇꯧꯕ ꯈꯛꯇꯅꯤ꯫ ꯑꯦ, ꯀꯔꯤꯅꯣ ꯍꯥꯏꯁꯤꯕꯣ? ꯂꯣꯜꯂꯤꯁꯨ ꯑꯩꯈꯣꯏꯗꯤ ꯀꯔꯤꯃꯠꯇ ꯈꯪꯗꯦ꯫ ꯃꯐꯝ ꯑꯗꯨꯗ ꯃꯩꯇꯩꯂꯣꯟ ꯉꯥꯡꯒꯗꯣꯏꯔꯕ? ꯑꯩ, ꯃꯩꯇꯩꯂꯣꯟ ꯉꯥꯡꯕꯒꯤ ꯋꯥ ꯅꯠꯇꯦꯅꯦ꯫ ꯃꯐꯝ ꯑꯗꯨꯗꯗꯤ ꯁꯦ, ꯂꯣꯏꯅꯃꯛ ꯅꯪꯉꯣꯟꯗ ꯑꯣꯟꯁꯤꯟꯅꯔꯒꯅꯦ ꯋꯥꯔꯤ ꯁꯥꯕꯒꯤ ꯃꯇꯝ ꯐꯪꯒꯗꯕ ꯅꯠꯇꯦ꯫ ꯃꯈꯣꯏꯁꯨꯅꯦ ꯅꯣꯛꯐꯦꯠ ꯇꯧꯔꯛꯀꯅꯤ, ꯅꯪꯁꯨ ꯅꯣꯛꯐꯦꯠ ꯇꯧꯒꯗꯕ꯫ ꯅꯈꯨꯠꯇꯣ ꯁꯨꯃꯥꯏꯅ ꯂꯣꯟꯅꯔꯒ ꯆꯪꯉꯛꯏꯕ ꯃꯤꯗꯣ ꯍꯥꯏꯐꯦꯠ ꯅꯔꯨ ꯂꯨꯛꯅ꯫ ꯑꯗꯨꯒꯅꯦ, ꯁꯤ, ꯀꯥ ꯑꯍꯥꯡꯕ ꯃꯈꯣꯏꯅ ꯍꯪꯂꯕꯁꯨ, ꯁꯤ, ꯀꯥꯒꯤ ꯁꯣꯗꯨ ꯁꯤ ꯍꯥꯏꯅ ꯄꯤꯕꯒꯨꯝꯕ꯫ ꯑꯗꯨꯒꯅꯦ, ꯀꯔꯝꯕ ꯀꯥꯗꯅꯣ, ꯀꯔꯝꯕ ꯂꯝꯕꯤꯗꯅꯣ ꯍꯥꯏꯕꯗꯣ ꯁꯣꯝ ꯁꯥꯏꯠꯇꯅꯤ, ꯁꯣꯝ ꯁꯥꯏꯠꯇꯅꯤ꯫ ꯅꯪꯅ ꯆꯠꯂꯒ ꯇꯥꯛꯎꯗꯧ ꯅꯠꯇꯦ꯫ ꯏꯔꯥꯏ ꯂꯥꯏꯕ ꯋꯥꯅꯤꯅꯦ, ꯈꯪꯕ꯭ꯔꯥ? ꯑꯁ, ꯇꯥꯕꯨꯡ, ꯑꯗꯨꯕꯨ ꯀꯌꯥꯝ ꯂꯥꯞꯄ ꯃꯐꯝꯗꯅꯣꯕ? ꯀꯌꯥꯝ ꯂꯥꯞꯄ ꯍꯥꯏꯕꯕꯨ, ꯁꯤ, ꯗꯦꯜꯂꯤꯒꯨꯝꯕ, ꯃꯨꯝꯕꯥꯏꯒꯨꯝꯕ, ꯃꯐꯝꯁꯦ ꯇꯣꯉꯥꯟ ꯇꯣꯉꯥꯜꯂꯤ꯫ ꯈꯤꯇꯪ ꯅꯛꯅ ꯑꯩꯈꯣꯏ ꯁꯣꯝꯗ ꯆꯠꯀꯦ ꯍꯥꯏꯔꯒꯅꯅꯦ, ꯕ꯭ꯔꯍ꯭ꯃꯥꯔꯣꯝꯗꯒꯤ ꯁꯠ ꯐꯥꯎꯖꯤꯟꯈ꯭ꯔꯀꯥꯟꯗ ꯕꯦꯡꯀꯣꯛ ꯂꯣꯝꯗ, ꯊꯥꯏꯂꯦꯟ ꯂꯣꯝꯗ꯫ ꯃꯗꯨꯗꯤ ꯏꯟꯇꯔꯅꯦꯁꯅꯦꯜ, ꯁꯛꯆꯨꯁꯨ ꯃꯥꯟꯅꯕ, ꯑꯩꯈꯣꯏꯒꯅꯦ ꯆꯥꯛꯆꯥ ꯌꯨꯊꯛꯁꯨ ꯌꯥꯝꯅ ꯃꯥꯟꯅꯈ꯭ꯔꯖꯥꯠꯅꯤ꯫ ꯑꯗꯣꯝꯒꯤ ꯁꯥꯏꯠꯇ ꯂꯩꯒꯦ ꯍꯥꯏꯔꯒꯅ ꯁꯦꯜꯁꯦ ꯈꯔ ꯑꯃꯨꯛ ꯍꯦꯟꯅ ꯐꯪꯉꯤ꯫ ꯀꯩꯒꯤꯅꯣ ꯍꯥꯏꯁꯤꯕꯣ? ꯏꯟꯗꯤꯌꯥꯒꯤ ꯃꯅꯨꯡꯗ ꯂꯩꯕꯒ ꯃꯄꯥꯟꯗ ꯂꯩꯕꯒ, ꯑꯩ, ꯃꯄꯥꯟꯒꯤꯗꯤ ꯆꯥꯎꯈꯠꯄ ꯂꯩꯕꯥꯛꯅꯤꯅꯦ, ꯁꯦꯜꯒꯤ ꯚꯦꯂꯨꯗꯣ ꯑꯩꯈꯣꯏꯗꯒꯤ ꯍꯦꯜꯂꯤꯅꯦ꯫ ꯑꯩꯈꯣꯏꯒꯤ ꯂꯨꯄꯥ 1000 ꯍꯥꯏꯗꯣ ꯃꯈꯣꯏ ꯑꯁꯣꯝꯗꯗꯤ ꯂꯨꯄꯥ 5000-6000ꯅꯤꯅꯦ꯫ ꯑꯗꯨꯗꯤ ꯌꯦꯡꯉꯨ, ꯍꯥ? ꯃꯈꯣꯏꯅ ꯗꯛꯅ ꯃꯁꯣꯝꯗꯒꯤ ꯂꯨꯄꯥ 5000 ꯄꯤꯔꯗꯤ ꯑꯩꯈꯣꯏ ꯁꯣꯝꯗ ꯀꯌꯥ ꯇꯥꯔꯦ? ꯁꯣꯝꯗ ꯄꯩꯁꯥ ꯑꯣꯟꯊꯣꯛꯄ ꯀꯥꯟꯗ ꯂꯨꯄꯥ 20000ꯃꯨꯛꯅꯤ꯫ ꯑꯗꯨ ꯑꯣꯏꯔꯗꯤ ꯅꯪꯅ ꯅꯪꯒꯤ ꯑꯥꯗꯒꯤ ꯑꯦꯀꯥꯎꯟꯗꯨꯗ ꯅꯪꯒꯤ ꯑꯍꯜ ꯂꯃꯟꯁꯤꯡꯁꯤꯗ ꯏꯅꯦꯒ ꯃꯥꯃꯅ ꯋꯥꯖꯔꯤꯗꯨ ꯅꯠꯇꯦ, ꯅꯪꯅ ꯐꯤ ꯁꯥꯕꯗ ꯂꯨꯄꯥ ꯀꯌꯥ ꯄꯤꯕ ꯉꯝꯗꯣꯔꯤꯒꯦꯕ? ꯑꯩ, ꯅꯈꯣꯏ ꯃꯌꯥꯝꯒꯤꯅꯦꯅ ꯑꯩ ꯂꯥꯛꯏꯁꯦ꯫ ꯑꯩꯅ ꯇꯧꯔꯤꯁꯦ ꯃꯗꯨꯒꯨꯝꯕꯁꯤꯡ ꯑꯗꯨꯗꯪ ꯑꯃꯗꯒꯤ ꯑꯃꯗ, ꯑꯃꯗꯒꯤ ꯑꯃꯗ ꯂꯣꯏꯅ ꯊꯥꯗꯣꯛ ꯊꯥꯖꯤꯟ ꯇꯧꯔꯒꯅꯦ, ꯃꯈꯣꯏꯒꯤ ꯍꯣꯠꯅꯕꯗꯅꯤꯅꯦ ꯑꯩꯅ ꯉꯝꯂꯤꯕꯁꯦ꯫ ꯑꯗꯨꯕꯨ ꯃꯐꯝ ꯑꯗꯨꯗꯗꯤ ꯑꯩꯗꯤ ꯃꯤꯁꯨ ꯈꯪꯅꯗꯦ, ꯀꯔꯝ ꯍꯥꯏꯅ ꯇꯧꯗꯣꯏꯅꯣꯕ? ꯑꯁ, ꯅꯪꯁꯤ ꯌꯥꯝꯅ ꯁꯣꯟꯊꯈ꯭ꯔꯦ꯫ ꯑꯗꯨꯃꯥꯏꯅ ꯁꯣꯟꯊꯔꯗꯤ ꯌꯥꯔꯔꯣꯏ꯫ ꯌꯦꯡꯉꯣꯏ, ꯅꯪꯒꯨꯝꯕ ꯀꯌꯥꯅꯤ ꯆꯠꯀꯗꯧꯔꯤꯁꯦ꯫ ꯅꯪ ꯅꯊꯟꯇ ꯅꯠꯇꯦꯅꯦ ꯃꯅꯤꯄꯨꯔꯗꯒꯤ ꯆꯠꯇꯣꯔꯤꯁꯦ꯫ ꯑꯩꯅ ꯂꯩꯀꯥꯏꯁꯤꯗ ꯂꯥꯛꯏꯁꯦ, ꯑꯩꯈꯣꯏ ꯂꯩꯀꯥꯏꯗꯒꯤ ꯌꯥꯝꯗ꯭ꯔꯕꯗ ꯃꯤ 10ꯃꯨꯛꯇꯤ ꯄꯨꯒꯦꯅ ꯈꯜꯂꯤꯅꯤ꯫ ꯃꯈꯣꯏꯁꯨ ꯃꯥꯒꯤ ꯃꯥꯒꯤ ꯊꯕꯛ ꯂꯣꯏꯅ ꯇꯣꯉꯥꯟ ꯇꯣꯉꯥꯟꯅ꯫ ꯑꯩ, ꯅꯈꯣꯏ ꯌꯥꯝꯗ꯭ꯔꯕꯗ ꯑꯅꯤ ꯑꯍꯨꯝ, ꯑꯅꯤ ꯑꯍꯨꯝꯗꯤ ꯂꯣꯏꯅ ꯄꯨꯟꯗ ꯂꯩꯒꯗꯧꯔꯤꯕꯅꯤꯅꯦ꯫ ꯀꯔꯤꯝꯇ ꯋꯥꯔꯨꯅꯨꯅꯦ꯫ ꯑꯁ, ꯃꯗꯨ ꯑꯩ ꯀꯌꯥ ꯍꯩꯅꯗꯧ ꯃꯥꯟꯗꯦꯗ꯫ ꯃꯗꯨꯕꯨ, ꯁꯦ, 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 ꯑꯩ ꯋꯥꯏꯒꯦꯁꯦ꯫ ꯅꯪꯅꯅꯦ ꯂꯣꯜꯂꯤ ꯈꯪꯗ꯭ꯔꯁꯨ ꯅꯪ ꯁꯦ, ꯊꯣꯡꯕ ꯊꯥꯛꯄ ꯍꯩꯗꯅ, ꯊꯣꯡꯕ ꯊꯥꯛꯄꯒꯤꯗꯨꯗ ꯅꯪ ꯑꯗꯨꯝ ꯂꯩꯒꯦꯅ ꯂꯩꯈ꯭ꯔ ꯂꯣꯏꯔꯦ꯫ ꯑꯗꯨꯁꯨꯅꯦ, ꯅꯪꯅ ꯊꯣꯡ ꯊꯥꯛꯀꯗꯧꯔꯤꯁꯦ ꯑꯌꯨꯛꯇ ꯉꯥꯏꯍꯥꯛ, ꯅꯨꯡꯊꯤꯟꯗ ꯉꯥꯏꯍꯥꯛ, ꯑꯗꯨꯒ ꯅꯨꯃꯤꯗꯥꯡꯗ ꯉꯥꯏꯍꯥꯛ꯫ ꯄꯨꯡ 6-7ꯇꯒꯤꯗꯤ ꯇꯤꯚꯤ ꯌꯦꯡꯗꯅ ꯐꯝꯗꯅꯅꯦ, ꯌꯨꯝ ꯐ꯭ꯂꯦꯠꯇ ꯅꯨꯡꯉꯥꯏꯅꯒ ꯂꯩꯒꯗꯧꯖꯥꯠꯅꯤ꯫ ꯅꯠꯇꯦ, ꯁ꯭ꯋꯥꯏꯁꯤꯗ ꯑꯗꯨꯝ ꯀꯣꯏꯆꯦꯟ ꯆꯦꯟꯗꯅ ꯀꯣꯏꯆꯣꯡ ꯆꯣꯡꯗꯅ ꯂꯩꯗꯧ ꯁꯔꯨꯛꯄꯨꯗꯤ ꯃꯐꯝ ꯑꯗꯨꯗ ꯌꯥꯝꯗ꯭ꯔꯕꯗ ꯆꯍꯤ 4 ꯑꯃ 5 ꯑꯃ꯫ ꯅꯪꯅ ꯁꯨꯒꯦꯅ ꯁꯨꯕꯗ ꯆꯍꯤ ꯀꯌꯥ ꯁꯨꯔꯒꯦ ꯅꯪꯕꯣ? ꯍꯥ? 22, 23꯫ ꯃꯗꯨꯗ ꯆꯍꯤ 5ꯃꯨꯛ ꯍꯥꯞꯆꯤꯜꯂꯒ ꯅꯈꯨꯠꯇꯨꯗ ꯍꯌꯦꯡ ꯂꯨꯄꯥ ꯂꯥꯈ 5-6ꯇꯨ ꯄꯥꯏꯔꯗꯤ, ꯍꯥ? ꯁꯤꯗꯩꯗ ꯁꯅꯥ ꯂꯨꯄꯥꯗꯨ ꯇꯦꯛꯊꯒꯩ, ꯑꯎꯟꯄꯣꯠꯁꯨ ꯇꯦꯛꯊꯒꯩ, ꯅꯌꯨꯝ ꯅꯀꯩ ꯄꯥꯜꯂꯁꯨ, ꯏꯃꯨꯡ ꯃꯅꯨꯡꯒꯤ ꯃꯇꯦꯡ ꯄꯥꯡꯂꯕꯁꯨ ꯌꯥꯝꯅ ꯐꯔꯣꯏꯗ꯭ꯔꯅꯦ? ꯑꯗꯨꯒꯤꯅꯤꯅꯦ ꯑꯩꯅ ꯂꯥꯛꯏꯁꯦ꯫ ꯍꯩ, ꯃꯁꯤ ꯋꯥꯈꯜꯗꯨ ꯈꯜꯂꯨ꯫ ꯑꯩ ꯀꯥꯟꯅꯗꯦ, ꯀꯥꯟꯅꯗꯦ꯫ ꯄꯨꯝꯅꯃꯛꯇꯣ ꯏꯅꯦꯒ ꯃꯥꯃꯒꯗꯁꯨ ꯑꯩ ꯋꯥꯔꯤꯗꯨ ꯁꯥꯔꯝꯒꯦ꯫ ꯑꯗꯨꯕꯨ ꯑꯩꯅ ꯋꯥꯔꯤꯗꯨ ꯁꯥꯗ꯭ꯔꯤꯉꯩꯗ ꯅꯪꯅ ꯍꯥꯟꯅ ꯁꯥꯔꯝꯃꯨ꯫ ꯑꯩꯅ ꯋꯥꯔꯤ ꯁꯥꯕꯗ ꯅꯨꯡꯉꯥꯏꯅꯅꯕ꯫ ꯑꯩ ꯆꯠꯂꯨꯒꯦꯀꯣ, ꯑꯩ ꯆꯠꯂꯨꯈꯤꯒꯦ꯫ ꯑꯩ, ꯅꯈꯣꯏꯕꯨ ꯂꯣꯏꯁꯤꯜꯂꯕ꯭ꯔꯥꯅꯦ? ꯇꯥꯔꯤꯕ꯭ꯔꯣ ꯅꯈꯣꯏꯕꯨ? ꯇꯥꯖꯔꯦ, ꯇꯥꯖꯔꯦ꯫ ꯅꯆꯥꯅꯨꯄꯤꯒꯤ ꯄꯣꯠꯆꯩꯁꯤꯡꯁꯦ ꯂꯣꯏꯅ ꯍꯥꯞꯄꯝꯕꯅꯤ꯫ ꯕꯣꯒꯦꯟ ꯑꯉꯥꯡꯗꯨꯅ ꯃꯥꯅ ꯍꯥꯏꯔꯤꯕ ꯊꯕꯛꯁꯤꯕꯨ ꯀꯌꯥꯝ ꯌꯥꯝꯅ ꯐꯒꯗꯧꯔꯤꯕꯖꯥꯠꯅꯣꯅꯦ? ꯈꯪꯗꯦ, ꯈꯪꯗꯦ, ꯃꯣꯏ ꯄꯥꯕꯨꯡ꯫ ꯌꯨꯝ ꯑꯁꯤꯗꯒꯤ ꯆꯠꯈꯤꯅꯤ ꯈꯟꯕꯗꯅꯦ, ꯏꯁꯥꯁꯦ ꯅꯨꯡꯉꯥꯏꯇꯕꯅ, ꯅꯨꯡꯉꯥꯏꯇꯕꯅ ꯂꯣꯏꯔꯦ꯫ ꯑꯗꯨꯕꯨ ꯅꯆꯥꯅꯨꯄꯤꯅꯁꯨ ꯃꯍꯥꯛ ꯃꯇꯝ ꯈꯔꯗꯤ, ꯆꯍꯤ ꯌꯥꯝꯕ ꯌꯥꯝꯗꯕ, ꯊꯥ 5-6ꯇꯪ ꯌꯦꯡꯉꯨꯈꯤꯒꯦ ꯍꯥꯏꯗꯅ ꯍꯥꯏꯔꯦ꯫ ꯀꯔꯤ ꯍꯥꯏꯒꯗꯕꯅꯣ ꯈꯪꯗ꯭ꯔꯦ꯫ ꯃꯥꯅ ꯆꯠꯀꯗꯧꯔꯤꯁꯤꯕꯨ ꯂꯩꯀꯥꯏꯁꯤꯗꯒꯤ ꯃꯈꯣꯏ ꯀꯌꯥꯅꯣꯅꯦ? ꯇꯥ ꯁꯥꯃꯨꯍꯣꯏꯒꯤ ꯃꯆꯥꯒꯗꯨ ꯌꯥꯎꯔꯤꯌꯦ꯫ ꯁꯥꯃꯨ ꯍꯥꯏꯗꯤ ꯀꯅꯥꯅꯣꯅꯦ? ꯃꯃꯥꯡ ꯂꯩꯀꯥꯏꯒꯤꯗꯣ꯫ ꯑꯣ, ꯑꯣ, ꯑꯣ꯫ ꯑꯗꯨꯗꯤ ꯃꯈꯣꯏ ꯄꯨꯟꯅ ꯀꯌꯥ ꯁꯨꯔꯕ? ꯍꯥꯏꯅꯕꯗꯤ ꯃꯈꯣꯏ 10ꯃꯨꯛ ꯑꯣꯏꯔ ꯃꯥꯜꯂꯦ꯫ ꯑꯗꯨꯕꯨ ꯆꯠꯂꯝꯗꯥꯏꯗꯗꯤ ꯉꯝꯅꯤꯒ ꯉꯝꯃꯣꯏꯒ ꯍꯥꯏꯕꯗꯒꯤ ꯃꯈꯣꯏ ꯑꯍꯨꯝ ꯃꯔꯤꯗꯤ ꯁꯨꯔ ꯃꯥꯜꯂꯦ꯫ ꯑꯇꯩꯗꯨꯗꯤ ꯑꯩ ꯀꯅꯥ ꯀꯅꯥꯅꯣ ꯈꯪꯗꯦ꯫ ꯃꯇꯝꯅꯒ ꯐꯠꯇꯕꯅꯤꯅꯅꯦ꯫ ꯅꯨꯄꯤ ꯃꯆꯥ ꯑꯃꯅ ꯌꯨꯝꯗꯒꯤ ꯆꯠꯊꯣꯛꯈꯤꯒꯅꯤ ꯈꯜꯂꯨꯕꯗ ꯅꯨꯡꯉꯥꯏꯇꯕꯗꯤ ꯐꯥꯎꯏ꯫ ꯑꯗꯨꯕꯨ ꯑꯩꯁꯨ ꯅꯤꯡꯊꯤ ꯅꯨꯡꯉꯥꯏꯅ ꯍꯧꯒꯠ ꯀꯥꯡꯈꯠꯄ ꯉꯝꯗ꯭ꯔꯦꯗꯣ꯫ ꯌꯨꯝ ꯑꯁꯤꯗ ꯁꯦꯜ ꯊꯣꯛꯄ ꯍꯥꯏꯕꯁꯦ ꯅꯪꯇ ꯃꯉꯥꯏꯔꯦ꯫ ꯃꯍꯥꯛꯅ ꯃꯁꯤꯗꯩꯗ ꯏꯃꯨꯡ ꯃꯅꯨꯡꯒꯤꯅꯦꯅ ꯃꯇꯦꯡ ꯄꯥꯡꯉꯤꯅꯦꯅ ꯈꯔ ꯇꯧꯕꯁꯤꯅꯗꯤ, ꯀꯔꯤ ꯍꯥꯏꯒꯗꯕꯅꯣ ꯈꯪꯗ꯭ꯔꯦ꯫ ꯅꯧꯔꯤꯕ ꯆꯍꯤ ꯃꯇꯥꯡ ꯑꯁꯤꯒ ꯌꯨꯝ ꯊꯥꯗꯣꯛꯇꯨꯅ ꯆꯠꯀꯗꯧꯔꯤꯕꯁꯤꯕꯨ꯫ ꯏꯅꯦ, ꯃꯃꯥ, ꯑꯩ ꯂꯥꯛꯑꯦ, ꯑꯩ ꯂꯥꯛꯑꯦ꯫ ꯑꯇꯩ ꯑꯉꯥꯡꯁꯤꯡꯗꯨ ꯁꯣꯔꯣꯛꯇ ꯂꯣꯏꯅ ꯄꯣꯠ ꯆꯩ ꯄꯨꯊꯣꯛꯇꯨꯅ ꯉꯥꯏ ꯂꯩꯍꯧꯔꯕꯅꯤ꯫ ꯂꯣꯏꯁꯤꯟꯗ꯭ꯔꯤꯕ꯭ꯔꯣ? ꯀꯗꯥꯏ ꯆꯠꯈ꯭ꯔꯒꯦ ꯇꯧꯔꯤꯗꯨꯅ? ꯑꯩ, ꯕꯤꯅꯥꯁꯀꯤ? ꯕꯤꯅꯥꯁꯀꯤ? ꯑꯩ ꯂꯣꯏꯔꯦ, ꯑꯩ ꯂꯣꯏꯔꯦ꯫ ꯊꯦꯡꯈ꯭ꯔꯅꯤ, ꯂꯥꯛꯑꯣꯅꯦ, ꯈꯔ ꯊꯨꯁꯤ ꯂꯥꯛꯑꯣꯅꯦ꯫ ꯏꯅꯦ, ꯃꯃꯥ, ꯑꯩꯈꯣꯏ ꯆꯠꯆꯔꯨꯕ ꯇꯥꯔꯦ꯫ ꯏꯅꯦ, ꯀꯔꯤꯝꯇ ꯋꯥꯕꯤꯔꯨꯅꯨ꯫ ꯁꯤꯒꯤ ꯑꯦꯀꯥꯎꯟ ꯅꯝꯕꯔꯁꯦ, ꯁꯤ ꯃꯥꯃꯒꯤ ꯑꯦꯀꯥꯎꯟꯅꯦ ꯍꯥꯏꯕ ꯅꯠꯇ꯭ꯔꯣ? ꯃꯥꯅꯤ, ꯃꯥꯅꯤ, ꯑꯩꯒꯤ ꯑꯦꯀꯥꯎꯟꯅꯤ꯫ ꯑꯗꯨꯕꯨ ꯏꯕꯨꯡꯉꯣ, ꯍꯧꯖꯤꯛ ꯆꯠꯀꯗꯧꯔꯤꯕ ꯃꯐꯝꯁꯤꯕꯨ ꯑꯇꯣꯞꯄ ꯃꯐꯝꯗ ꯅꯠꯇꯦ꯫ ꯏꯅꯛ ꯅꯛꯈ꯭ꯔ ꯄꯣꯠꯅꯤꯗ꯫ ꯑꯩꯈꯣꯏ ꯁꯤꯗꯒꯤꯗꯤꯅꯦ, ꯍꯦꯛ ꯌꯨꯝꯊꯪꯅꯕ ꯍꯥꯏꯗꯨꯅꯤ, ꯊꯥꯏꯂꯦꯟ ꯂꯣꯝꯗꯅꯤ꯫ ꯑꯗꯨꯕꯨ ꯆꯠꯀꯗꯧꯔꯤꯕꯁꯤ ꯑꯁꯝꯕ ꯂꯝꯕꯤ ꯆꯠꯅꯅꯕ ꯍꯣꯠꯅꯕꯗꯅꯦ, ꯑꯩꯈꯣꯏ ꯁꯣꯝꯒꯤ ꯆꯤꯡ ꯂꯝꯕꯤꯔꯣꯝꯗ ꯆꯠꯈꯤꯒꯗꯕ ꯍꯥꯏꯇꯥꯔꯦ꯫ ꯐ꯭ꯂꯥꯏꯠꯇ ꯀꯔꯤꯗ ꯆꯠꯂꯗꯤ ꯄꯩꯁꯥꯗꯨ ꯌꯥꯝꯃꯗꯧꯕ꯫ ꯑꯩꯈꯣꯏꯅ ꯃꯗꯨ ꯇꯥꯅ ꯇꯤꯀꯦꯠ ꯀꯛꯇꯅ ꯈꯣꯠꯇꯅ ꯇꯧꯔꯗꯤ ꯄꯩꯁꯥꯗꯨ ꯌꯥꯝ ꯆꯪꯒꯅꯦꯕ꯫ ꯑꯗꯨꯅ ꯁꯣꯝꯗ ꯑꯁꯝꯕ ꯂꯝꯕꯤꯗꯒꯤ ꯒꯥꯔꯤꯗꯒꯤ ꯇꯧꯔꯒ ꯑꯩꯈꯣꯏ ꯃꯤ ꯄꯨꯟꯅ 40-50ꯅꯤ ꯆꯠꯈꯤꯗꯧꯔꯤꯁꯤ꯫ ꯑꯗꯨꯒ ꯃꯐꯝ ꯑꯗꯨꯗ ꯌꯥꯝꯅ ꯅꯨꯡꯉꯥꯏꯈ꯭ꯔꯕ ꯍꯣꯇꯦꯜꯁꯤꯡ ꯑꯗꯨꯗ ꯊꯕꯛ ꯇꯧꯕꯒꯤ ꯋꯥꯅꯤꯗ ꯃꯥꯃ꯫ ꯑꯇꯩꯗꯤ ꯑꯩꯒꯤ ꯋꯥꯗꯤꯅꯦ, ꯍꯦꯛ ꯃꯐꯝꯗꯨꯗ ꯌꯧꯕꯗꯤ ꯌꯨꯝ ꯊꯣꯛꯂꯛꯑꯒ ꯌꯥꯔꯣꯏꯗꯣꯏꯖꯥꯠꯅꯤ꯫ ꯀꯔꯤꯅꯣꯅꯦ ꯍꯥꯏꯔꯤꯁꯤꯕꯣ? ꯌꯨꯝ ꯊꯣꯛꯂꯛꯇ꯭ꯔꯕꯗꯤ ꯀꯝꯗꯧꯒꯅꯤ ꯏꯕꯨꯡꯉꯣ ꯑꯗꯨꯗꯤ? ꯃꯥꯃ, ꯌꯨꯝ ꯊꯣꯛꯂꯛꯇ꯭ꯔꯗꯤ ꯍꯥꯏꯕꯗꯤ ꯀꯔꯤꯝꯇ ꯄꯥꯈꯠꯄꯤꯔꯨꯅꯨ꯫ ꯃꯐꯝ ꯑꯗꯨꯗ ꯐꯪꯒꯗꯧꯔꯤꯕ ꯁꯦꯜꯒꯤ ꯚꯦꯂꯨ ꯑꯗꯨ, ꯃꯗꯨ ꯍꯦꯛ ꯋꯥꯡꯈꯤꯕꯗꯨꯅ ꯃꯔꯝ ꯑꯣꯏꯔꯀꯥꯟꯗ ꯌꯨꯝꯒꯤ ꯊꯥꯐꯝ ꯊꯣꯛꯄ ꯄꯥꯕꯨꯡꯒꯤ ꯁꯦꯜꯗꯣ ꯑꯗꯨꯝ ꯊꯥꯖꯔꯒꯦ, ꯑꯩ ꯑꯗꯨꯝ ꯃꯐꯝꯁꯤꯗ ꯂꯩꯖꯔꯒꯦ ꯀꯥꯏꯅ ꯍꯥꯏꯔꯛꯀꯗꯧꯔꯤꯖꯥꯠꯅꯤ꯫ ꯑꯣ, ꯑꯣ꯫ ꯕꯤꯅꯥꯁꯈꯤ, ꯌꯨꯝ ꯊꯣꯛꯂꯛꯇꯕꯗꯤ ꯇꯧꯒꯅꯨꯀꯣ꯫ ꯄꯥꯕꯨꯡ, ꯑꯩ ꯁꯣꯏꯗꯅ ꯊꯣꯛꯆꯔꯛꯀꯅꯤ꯫ ꯑꯩ ꯃꯇꯝ ꯈꯖꯤꯛꯇꯪ, ꯌꯥꯝꯗ꯭ꯔꯕꯗ ꯊꯥ 4-5ꯒꯨꯝꯕꯗꯤ ꯑꯩ ꯌꯦꯡꯖꯔꯝꯃꯒꯦ꯫ ꯑꯗꯨꯒ ꯑꯩ ꯁꯣꯏꯗꯅ ꯂꯥꯛꯆꯒꯅꯤ꯫ ꯄꯥꯕꯨꯡ, ꯑꯩ ꯆꯠꯆꯔꯨꯈꯤꯒꯦ꯫ ꯏꯃꯥ, ꯑꯩ ꯆꯠꯆꯔꯨꯈꯤꯒꯦ꯫ ꯆꯠꯂꯣ, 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 ꯆꯠꯂꯣ꯫ ꯅꯀꯣꯛ ꯐꯥꯎꯕ ꯆꯤꯛꯀꯅꯨꯀꯣ꯫ ꯑꯗꯨꯒꯅꯦ, ꯃꯐꯝ ꯑꯗꯨ ꯍꯦꯛ ꯌꯧꯕꯒ ꯑꯩꯈꯣꯏꯗ ꯄꯥꯎ ꯐꯥꯎꯔꯛꯀꯗꯕꯅꯤꯀꯣ꯫ ꯑꯩ ꯁꯤꯗꯩꯗꯅꯦ, ꯑꯩꯅ ꯄꯥꯏꯔꯤꯕ ꯐꯣꯟ ꯃꯆꯥꯁꯤ, ꯃꯁꯤꯒꯤ ꯅꯝꯕꯔꯁꯤ ꯅꯪ ꯈꯪꯖꯜꯂꯨꯀꯣ꯫ ꯄꯥꯕꯨꯡ, ꯑꯩ ꯂꯣꯏꯅ ꯈꯪꯖꯔꯦ꯫ ꯑꯩ ꯆꯠꯆꯔꯨꯈꯤꯒꯦ꯫ ꯑꯁ, ꯌꯥꯔꯦ, ꯌꯥꯔꯦ꯫ ꯍꯦꯛꯇ ꯁꯤꯒꯤ ꯅꯥꯒꯤꯗꯧꯗ ꯉꯥꯏꯔꯦ ꯇꯧꯔꯤ꯫ ꯂꯥꯛꯑꯣ, ꯀꯩꯗꯧꯕꯒꯦ? ꯑꯥ ꯌꯧꯈ꯭ꯔꯦ ꯃꯇꯝꯁꯦ꯫ ꯊꯦꯡꯉꯅꯤ, ꯂꯥꯛꯑꯣ, ꯆꯠꯁꯤ ꯂꯥꯛꯑꯣꯁꯦ꯫ ꯆꯠꯆꯔꯨꯈꯤꯒꯦ, ꯃꯥꯃ, ꯏꯅꯦ꯫ ꯃꯊꯪ ꯊꯥꯗꯒꯤꯅꯦ, ꯁꯦꯜ ꯁꯥꯕ ꯍꯧꯔꯗꯧꯅꯤ꯫ ꯑꯩꯈꯣꯏ ꯆꯠꯂꯨꯒꯦ, ꯆꯠꯂꯨꯈꯤꯒꯦ꯫ ꯏꯃꯥ, ꯄꯥꯕꯨꯡ, ꯑꯩ ꯆꯠꯆꯔꯨꯈꯤꯒꯦ꯫ ꯆꯠꯂꯣ, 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 ꯏꯕꯦꯝꯃ꯫ ꯆꯠꯂꯣ, ꯆꯠꯂꯣ, ꯆꯠꯂꯣ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ꯫ ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ 1040ꯁꯨꯕ ꯇꯥꯡꯀꯛ ꯇꯥꯕꯤꯔꯤꯕꯁꯤꯡ, ꯃꯤꯠꯌꯦꯡ ꯇꯥꯕꯤꯔꯤꯕꯁꯤꯡ꯫ ꯍꯟꯅ ꯍꯟꯅ ꯊꯥꯒꯠꯆꯔꯤ꯫ ꯀꯝꯗꯧꯕꯤꯕꯒꯦ ꯉꯁꯤꯒꯤ ꯇꯥꯡꯀꯛꯇ ꯇꯥꯕꯤꯔꯒ ꯑꯗꯣꯝꯅ ꯐꯤꯗꯕꯦꯛ ꯄꯤꯕꯤꯔꯝꯃꯨ ꯁꯣꯏꯗꯅꯃꯛꯀꯤ ꯀꯃꯦꯟꯠ ꯕꯣꯛꯁꯇꯁꯨ, ꯂꯣꯏꯅꯅ ꯉꯁꯤꯒꯤ ꯇꯥꯡꯀꯛ ꯑꯁꯤꯒꯤ ꯃꯈꯥ ꯍꯌꯦꯡ ꯑꯃꯨꯛ ꯇꯥꯃꯤꯟꯅꯁꯤ꯫ ꯇꯣꯉꯥꯟ ꯇꯣꯉꯥꯟꯕ ꯑꯩꯈꯣꯏꯒꯤ ꯍ꯭ꯌꯨꯃꯦꯟ ꯇ꯭ꯔꯥꯐꯤꯀꯤꯡ ꯍꯥꯏꯖꯕ ꯇꯥꯔꯦ, ꯑꯗꯩ ꯏꯃꯨꯡ ꯃꯅꯨꯡꯗꯒꯤ ꯁꯤꯒꯨꯝꯕ ꯎꯄꯥꯏ ꯂꯩꯖꯗ꯭ꯔꯕꯤ ꯅꯨꯄꯤꯁꯤꯡ ꯄꯨꯗꯨꯅ ꯑꯃꯗꯤ ꯎꯄꯥꯏ ꯂꯩꯖꯗ꯭ꯔꯕꯤ ꯃꯧ ꯑꯃ ꯑꯋꯥꯐꯝꯗ ꯇꯥꯈꯤꯕꯒꯤ ꯋꯥꯔꯤꯅꯤ꯫ ꯉꯁꯤꯒꯤ ꯊꯧꯔꯝ ꯑꯁꯤꯒꯤ ꯃꯈꯥ ꯆꯠꯊꯖꯔꯛꯄꯗ ꯕꯔꯊꯗꯦ ꯌꯥꯏꯐ ꯃꯪꯒꯣꯜ ꯄꯤꯃꯤꯟꯅꯁꯤ꯫ Happy birthday, Raj Lakshmi Sinha, daughter of Rajendra Kesham and Memcha Kesham. ꯁꯤꯒꯤ ꯑꯁꯥꯝꯗꯒꯤ ꯍꯥꯏꯕ ꯇꯥꯔꯦ, ꯖꯥꯔꯤꯕꯣꯟꯗꯤ ꯑꯣꯏꯈꯤꯕꯅꯦ, ꯑꯗꯨꯕꯨ ꯑꯦꯗ꯭ꯔꯦꯁꯁꯤ, ꯁꯣ ꯁꯣꯔꯤ, ꯊꯥꯒꯠꯆꯔꯤ꯫ Many, many happy returns of the day. ꯅꯨꯡꯉꯥꯏꯔꯕ ꯃꯄꯣꯛ ꯅꯨꯃꯤꯠ ꯑꯁꯤꯒꯤꯗꯃꯛ ꯌꯥꯏꯐꯕ ꯑꯐꯕ ꯑꯗꯨ ꯄꯤꯖꯔꯤ꯫ ꯑꯁꯤꯒꯨꯝꯕ ꯃꯄꯣꯛ ꯅꯨꯃꯤꯠ ꯑꯁꯤ ꯃꯁꯤꯡ ꯂꯥꯛꯉꯝꯗꯅ ꯂꯥꯛꯄ ꯑꯣꯏꯔꯁꯅꯨ, ꯃꯩ, ꯏꯁꯤꯡ, ꯅꯨꯡꯁꯤꯠ, ꯈꯨꯗꯣꯡꯊꯤꯕ ꯄꯨꯝꯅꯃꯛꯇꯒꯤ ꯉꯥꯛꯊꯣꯛꯄꯤꯕ ꯑꯣꯏꯁꯅꯨ꯫ ꯑꯗꯨꯒ ꯐꯦꯃꯤꯂꯤ, ꯏꯃꯨꯡ ꯃꯅꯨꯡꯅꯁꯨ ꯂꯨꯄꯥ 1000ꯁꯨ ꯑꯩꯈꯣꯏ ꯗꯥꯏꯃꯟ ꯇꯤꯚꯤꯗ ꯃꯇꯦꯡ ꯄꯥꯡꯕꯤꯔꯤ, ꯃꯁꯤꯒꯤꯗꯃꯛꯇꯁꯨ ꯊꯥꯒꯠꯆꯔꯤ꯫ ꯅꯥꯗ ꯌꯦꯛꯇꯕ ꯑꯣꯏꯕꯤꯌꯨ꯫ ꯍꯟꯅ ꯍꯟꯅ ꯊꯥꯒꯠꯆꯔꯤ꯫ ꯑꯩꯈꯣꯏꯒꯤ ꯊꯧꯔꯝ ꯑꯁꯤꯗ ꯁꯔꯨꯛ ꯌꯥꯕꯤꯔꯛꯄ, ꯑꯗꯨꯒ ꯍꯟꯅ ꯍꯟꯅ ꯊꯥꯒꯠꯆꯔꯤ꯫ ꯃꯊꯪꯒꯤ ꯏꯆꯥ ꯑꯃꯃꯨꯛ ꯌꯥꯏꯐ ꯃꯪꯒꯣꯜ ꯃꯌꯥꯝ ꯄꯤꯃꯤꯟꯅꯁꯤ꯫ Happy birthday, Herojit Laishram, son of Hendy Laishram and Surjita Laishram, Thoubal ꯋꯥꯡꯃ ꯊꯥꯕ ꯃꯊꯛ ꯂꯩꯀꯥꯏ꯫ ꯑꯐꯕ ꯌꯥꯏꯐꯕ ꯑꯣꯏꯔꯁꯅꯨ꯫ ꯃꯇꯝ ꯄꯨꯝꯅꯃꯛꯇ ꯅꯥꯗ ꯌꯦꯛꯇꯕ, ꯄꯨꯟꯁꯤ ꯅꯨꯡꯁꯥꯡꯕ, ꯃꯩ ꯏꯁꯤꯡ ꯅꯨꯡꯁꯤꯠ ꯈꯨꯗꯣꯡꯊꯤꯕ ꯄꯨꯝꯅꯃꯛꯇꯒꯤ ꯉꯥꯛꯊꯣꯛꯄꯤꯕ ꯑꯣꯏꯔꯁꯅꯨ ꯍꯥꯏꯗꯅ ꯅꯤꯖꯔꯤ꯫ ꯇꯥꯏꯕꯪ ꯃꯄꯨꯒꯤ ꯃꯐꯝꯗ ꯑꯁꯤꯒꯨꯝꯕ ꯃꯄꯣꯛ ꯅꯨꯃꯤꯠ ꯑꯁꯤ ꯃꯁꯤꯡ ꯂꯥꯛꯉꯝꯗꯅ ꯂꯥꯛꯄ ꯑꯣꯏꯔꯁꯅꯨ꯫ ꯂꯣꯏꯅꯅ ꯅꯨꯡꯁꯤꯔꯕ ꯏꯆꯥ Ksh ꯈꯦꯇ꯭ꯔꯤꯃꯌꯨꯝ ꯑꯣꯂꯤꯅꯥ ꯗꯦꯕꯤ, daughter of Ksh Dilip Singh and Ksh ꯑꯣꯡꯕꯤ ꯔꯣꯖꯤꯕꯂꯥ ꯗꯦꯕꯤ, ꯀꯛꯆꯤꯡ ꯂꯥꯏꯊꯒꯣꯜ ꯂꯩꯀꯥꯏ꯫ Many many happy returns of the day. ꯆꯍꯤ ꯑꯃ ꯐꯥꯔꯛꯄꯒꯤ ꯑꯐꯕ ꯌꯥꯏꯐꯕ ꯑꯣꯏꯔꯁꯅꯨ꯫ ꯃꯩ ꯏꯁꯤꯡ ꯅꯨꯡꯁꯤꯠ ꯄꯨꯝꯅꯃꯛꯇꯒꯤ ꯉꯥꯛꯊꯣꯛꯄꯤꯗꯨꯅ ꯑꯐꯕ ꯑꯣꯏꯔꯁꯅꯨ, ꯌꯥꯏꯐꯕ ꯑꯣꯏꯔꯁꯅꯨ꯫ ꯉꯁꯤꯒꯤ ꯃꯄꯣꯛ ꯅꯨꯃꯤꯠ ꯇꯥꯔꯤꯕ ꯄꯨꯝꯅꯃꯛ ꯌꯥꯏꯐꯕ ꯑꯐꯕ ꯗꯥꯏꯃꯟ ꯇꯤꯚꯤꯒꯤ ꯃꯥꯏꯀꯩꯗꯒꯤ ꯃꯄꯨꯒꯤ ꯃꯐꯝꯗ ꯅꯤꯖꯔꯤ꯫ ꯍꯟꯅ ꯍꯟꯅ ꯊꯥꯒꯠꯆꯔꯤ꯫ ꯇꯦꯟꯇꯛꯅ ꯀꯣꯃꯦꯟ ꯃꯆꯥ ꯑꯃꯅꯤꯗꯪ ꯄꯥꯖꯒꯦ, ꯌꯥꯝꯅ ꯁꯥꯡꯗꯅ꯫ ꯀꯣꯃꯦꯟ ꯌꯥꯝꯅ ꯁꯥꯡꯅ ꯄꯥꯕ ꯃꯊꯪꯒꯤ ꯅꯣꯡꯉꯥꯜꯂ ꯇꯥꯕꯤꯕꯁꯤꯡꯅ ꯂꯣꯏꯐꯥꯎ ꯇꯥꯕꯤꯗ꯭ꯔꯒꯗꯤ ꯑꯩꯈꯣꯏꯗ ꯃꯥꯡꯖꯕ ꯂꯩ꯫ ꯑꯗꯨꯅ ꯌꯥꯝꯅ ꯁꯥꯡꯅ ꯄꯥꯖꯔꯣꯏ, ꯇꯦꯟꯇꯛꯅ ꯄꯥꯖꯒꯦ꯫ ꯀꯝꯗꯧꯕꯤꯕꯒꯦ ꯉꯁꯤꯒꯤ ꯇꯥꯡꯀꯛꯇ ꯃꯌꯥꯝꯅ ꯊꯥꯖꯕꯤꯕ ꯀꯔꯤ ꯑꯣꯏꯕꯤꯈꯤ? ꯉꯁꯤꯗꯤ ꯃꯤꯁꯨ ꯌꯥꯝ ꯌꯥꯝꯃꯤ, ꯃꯤ 650 ꯍꯦꯟꯅ ꯂꯥꯏꯚꯇ ꯌꯦꯡꯕꯤꯕ ꯊꯥꯒꯠꯆꯔꯤ꯫ ꯔꯥꯙꯥ ꯎꯔꯤꯄꯣꯛ ꯊꯥꯒꯠꯆꯔꯤ, ꯌꯥꯝ ꯅꯨꯡꯉꯥꯏꯅ ꯇꯥꯛꯄꯤꯔꯛꯄ ꯏꯄꯤꯁꯣꯗ 1040 ꯊꯥꯒꯠꯆꯔꯤ꯫ MD ꯁꯥꯏꯗ ꯈꯥꯟ, ꯍꯦꯄꯤ ꯕꯔꯊꯗꯦ ꯇꯥꯛꯄꯤꯔꯦ, ꯊꯥꯒꯠꯆꯔꯤ꯫ ꯂꯂꯤꯇꯥ ꯅꯥꯎꯃꯩꯔꯥꯛꯄꯝ ꯊꯥꯒꯠꯆꯔꯤ, ꯉꯁꯤꯒꯤ ꯏꯄꯤꯁꯣꯗ ꯌꯥꯝꯅ ꯐꯖꯩ, ꯁꯥꯔꯒꯤ ꯗꯥꯏꯂꯣꯒ ꯑꯣꯟꯊꯣꯛꯅ ꯐꯖꯈ꯭ꯔꯦ ꯇꯥꯛꯄꯤꯔꯦ꯫ Thank you so much, madam. ꯁꯅꯥꯇꯣꯝꯕꯤ ꯁꯥꯃꯨ ꯂꯥꯏꯂꯥꯛꯄꯝ, ꯍꯦꯄꯤ ꯕꯔꯊꯗꯦ ꯔꯥꯁ ꯂꯛꯁꯃꯤ ꯇꯥꯛꯄꯤꯔꯛꯄ ꯊꯥꯒꯠꯆꯔꯤ꯫ ꯇꯣꯝꯕ ꯋꯥꯡꯖꯝ ꯊꯥꯒꯠꯆꯔꯤ, ꯇꯝꯄꯥꯛꯂꯩꯃ ꯄꯨꯖꯝ꯫ ꯃꯤ ꯈꯨꯗꯤꯡꯃꯛ ꯆꯝꯅ ꯈꯟꯕꯁꯦ ꯃꯁꯤ ꯌꯥꯎꯗꯕ ꯅꯠꯇꯦ, ꯊꯣꯛꯏ ꯁꯨꯃꯥꯏꯅ ꯍ꯭ꯌꯨꯃꯦꯟ ꯇ꯭ꯔꯥꯐꯤꯀꯤꯡꯗ ꯇꯧꯕ ꯊꯕꯛ ꯊꯧꯔꯝ ꯍꯥꯏꯇꯥꯔꯦ, ꯊꯣꯛꯂꯛꯄ ꯊꯣꯛꯂꯛꯇꯕ ꯆꯦꯛꯁꯤꯟꯅꯤꯡꯉꯥꯏ ꯍꯥꯏꯇꯥꯔꯦ꯫ ꯃꯦꯕꯤ ꯑꯣꯏꯕ ꯌꯥꯏ, ꯃꯤ ꯑꯃꯅ ꯑꯩꯈꯣꯏ ꯁꯤꯗ ꯊꯣꯛꯏꯁꯤꯗꯤ ꯉꯔꯥꯡ ꯅꯍꯥꯟꯁꯨ ꯊꯕꯛ ꯁꯨꯒꯅꯦꯅ ꯑꯉꯥꯡ ꯃꯆꯥ ꯃꯌꯥꯝ ꯄꯨꯈ꯭ꯔꯒ ꯍꯟꯗꯛꯀꯤ ꯂꯥꯟꯁꯤꯗ ꯑꯉꯥꯡ ꯇꯔꯦꯠꯅꯤ ꯀꯜꯂꯨꯕꯗꯣ ꯃꯌꯥꯝ ꯇꯥꯕꯤꯔꯝꯒꯅꯤ꯫ ꯑꯉꯥꯡ ꯇꯔꯦꯠ ꯊꯕꯛ ꯁꯨꯅꯦꯅ ꯄꯨꯈꯤꯕꯅꯦ꯫ ꯑꯉꯥꯡ ꯇꯔꯦꯠ ꯃꯅꯤꯄꯨꯔꯗ ꯊꯣꯛꯇꯦ ꯀꯥꯏꯅ ꯂꯧꯕꯤꯔꯨꯅꯨꯕꯀꯣ ꯃꯌꯥꯝ꯫ ꯋꯥꯔꯤꯁꯤꯗ ꯈꯔ ꯊꯩꯗꯣꯛ ꯊꯩꯖꯤꯟ ꯂꯩꯕꯩ ꯋꯥꯅꯤ꯫ ꯑꯉꯥꯡ ꯇꯔꯦꯠꯅꯦꯕ꯫ ꯑꯉꯥꯡ ꯇꯔꯦꯠꯇꯣ ꯑꯥꯗꯩꯗ ꯊꯕꯛ ꯁꯨꯅꯦꯅ ꯀꯩꯅꯣ ꯇꯧꯗꯣꯏꯅꯦ, ꯂꯥꯏꯔꯤꯛ ꯇꯝꯍꯟꯗꯣꯏꯅꯦ ꯄꯨꯈꯤꯕꯅꯦꯕ꯫ ꯑꯗ ꯁꯣꯝ ꯅꯥꯀꯟꯗ ꯂꯥꯏꯔꯤꯛ ꯇꯝꯕ ꯑꯣꯏꯔꯝꯗꯕ ꯃꯌꯥꯝ ꯊꯣꯛꯏꯗꯅ꯫ ꯀꯨꯏꯗ꯭ꯔꯤꯕꯅꯦ, ꯍꯟꯗꯛꯀꯤ ꯅꯨꯃꯤꯠ 15ꯅꯤꯐꯥꯎ ꯐꯥꯔꯝꯃꯩꯔꯣꯏꯕ ꯊꯧꯗꯣꯛꯇꯣ꯫ ꯑꯗꯣ ꯁꯤꯒꯨꯝꯕꯁꯤꯡ ꯑꯁꯤ ꯃꯃꯥ ꯃꯄꯥꯁꯤꯡꯅ ꯌꯥꯝ ꯆꯦꯛꯁꯤꯟꯅꯤꯡꯉꯥꯏ ꯃꯆꯥꯛ ꯑꯃ ꯑꯣꯏꯌꯦꯕ, ꯄꯤꯖꯔꯤꯕ ꯃꯦꯁꯦꯖ ꯑꯃꯅꯤ ꯍꯥꯏꯕ ꯇꯥꯏ꯫ ꯑꯗꯨꯒ ꯀꯅꯥꯅ ꯀꯔꯤꯒꯤꯗꯃꯛꯇ ꯃꯤꯕꯨ ꯐ꯭ꯔꯤꯗ ꯂꯥꯏꯔꯤꯛ ꯇꯝꯍꯟꯒꯗꯣꯏꯅꯣ? ꯍꯣꯏ, ꯇꯝꯐꯝ ꯂꯩꯇꯕꯕꯨꯗꯤ ꯅꯠꯇꯦ, ꯗꯦꯜꯂꯤꯗ NGO ꯃꯌꯥꯝ ꯂꯩ꯫ NGOꯁꯤꯡꯗꯨꯒꯤ ꯃꯈꯥꯗ ꯐ꯭ꯔꯤꯗ ꯂꯥꯏꯔꯤꯛ ꯇꯝꯍꯟꯕ ꯂꯩꯇꯕ ꯅꯠꯇꯦ, ꯂꯩ꯫ ꯕꯠ ꯂꯩꯔꯤꯕꯁꯤꯡ ꯑꯗꯣ ꯀꯝꯗꯧꯅꯅꯣ, ꯀꯔꯝꯅꯅꯣ? ꯍꯣꯏ, ꯍꯧꯖꯤꯛ ꯑꯐ ꯑꯐꯕꯁꯨ ꯌꯥꯝ ꯂꯩꯌꯦꯕ꯫ ꯅꯣꯏ ꯐ꯭ꯂꯥꯏꯠꯀꯤ ꯇꯤꯀꯦꯠ ꯅꯣꯏ ꯀꯛꯆꯔꯣ, ꯑꯥ ꯌꯧꯔꯀꯥꯟꯗ ꯅꯈꯣꯏꯒꯤ ꯄꯨꯝꯅꯃꯛꯇꯣ ꯑꯩꯈꯣꯏ ꯂꯣꯏꯅ ꯄꯨꯊꯣꯛꯀꯦ ꯍꯥꯏꯕ ꯑꯗꯨꯒꯨꯝꯕꯁꯨ ꯂꯩꯌꯦꯕ꯫ ꯗꯦꯜꯂꯤꯗ ꯇꯧꯔꯤꯕ ꯈꯨꯗꯤꯡꯃꯛꯇꯨ ꯂꯣꯏꯅ ꯐꯠꯇꯦꯅ ꯍꯥꯏꯕ ꯋꯥꯗꯤ ꯂꯩꯇꯦ꯫ ꯑꯗꯨꯒ ꯊꯧꯗꯣꯛꯇꯨꯗꯤ ꯗꯦꯜꯂꯤꯗ ꯊꯣꯛꯄꯕꯨꯗꯤ ꯅꯠꯇꯦ, ꯑꯗꯨꯒ ꯏꯟꯗꯤꯌꯥꯒꯤ ꯃꯐꯝ ꯑꯇꯩ ꯑꯇꯩꯗ ꯊꯣꯛꯄꯅꯤ꯫ ꯉꯁꯤ ꯀꯨꯏꯗ꯭ꯔꯤꯕꯅꯤ, ꯊꯥꯁꯤ ꯐꯥꯗ꯭ꯔꯤꯕꯅꯤ꯫ ꯑꯗꯨꯅ ꯌꯥꯝ ꯆꯦꯛꯁꯤꯟꯅꯤꯡꯉꯥꯏ ꯑꯣꯏꯕ ꯉꯥꯛꯇꯅꯤ ꯍꯥꯏꯕ ꯇꯥꯔꯦ꯫ ꯏꯕꯦꯝꯃ ꯗꯦꯕꯤ ꯊꯥꯒꯠꯆꯔꯤ, ꯇꯝꯄꯥꯛ ꯂꯩꯃ ꯕꯨꯖꯝ, ꯑꯗꯨꯒ ꯒꯨꯅꯤꯇꯥ ꯅꯣꯡꯊꯣꯝꯕꯝ ꯊꯥꯒꯠꯆꯔꯤ, ꯌꯥꯏꯐ ꯃꯪꯒꯣꯜ ꯄꯤꯕꯤꯕ꯫ ꯕꯂꯥ ꯀꯣꯟꯖꯦꯡꯕꯝ ꯊꯥꯒꯠꯆꯔꯤ, ꯃꯈꯜ ꯃꯊꯦꯜꯒꯤ ꯃꯍꯥꯎꯅꯤ ꯁꯥꯔ, ꯅꯨꯡꯉꯥꯏꯖꯩ, ꯃꯪꯗ ꯐꯥꯎꯕ ꯁꯥꯔ ꯎꯔꯦ, ꯊꯋꯥꯏ ꯌꯥꯎꯕꯒꯤ ꯃꯇꯤꯛ ꯑꯅ ꯇꯥꯛꯄꯤꯔꯤ꯫ ꯊꯥꯒꯠꯆꯔꯤ, ꯕꯂꯥ ꯀꯣꯟꯖꯦꯡꯕꯝ, ꯀꯩꯁꯨ ꯀꯥꯏꯕ ꯂꯩꯇꯦ꯫ ꯃꯪꯗ ꯎꯕ ꯍꯥꯏꯗꯤ ꯑꯩꯈꯣꯏꯅ ꯑꯃ ꯑꯃ ꯑꯣꯏꯕꯒꯤ ꯋꯥ ꯅꯠꯇꯦ, ꯑꯃ ꯑꯣꯏꯕꯒꯤ ꯋꯥ ꯅꯠꯇꯦ꯫ ꯑꯩꯈꯣꯏꯅ ꯈꯟꯕꯗꯣ ꯑꯗꯨꯝ ꯃꯪꯗ ꯑꯗꯨꯝ ꯎꯕꯗꯤ ꯁꯝꯇꯥꯏꯝꯁꯨ ꯑꯗꯨꯝ ꯌꯥꯎꯏ, ꯑꯩꯈꯣꯏꯁꯨ ꯉꯥꯏꯔꯦ꯫ ꯑꯩꯈꯣꯏꯅ ꯈꯟꯖꯕ ꯃꯔꯨꯞ ꯃꯄꯥꯡ ꯃꯪꯗ ꯑꯗꯨꯝ ꯎꯕ ꯑꯗꯨꯝ ꯌꯥꯎꯏ, ꯏꯆꯝ ꯆꯝꯅ ꯑꯃꯒꯤ ꯑꯃꯒꯤ ꯅꯠꯇꯅ ꯇꯤꯟꯅꯕ ꯃꯔꯨꯞ ꯃꯄꯥꯡꯁꯤꯡꯁꯨ꯫ ꯅꯠꯇ꯭ꯔꯒ ꯀꯔꯤꯒꯨꯝꯕ ꯑꯃ ꯈꯟꯖꯜꯂꯨꯕꯗ, ꯂꯥꯏꯔꯤꯛ ꯑꯃ ꯄꯥꯔꯨꯕꯗ, ꯋꯥꯔꯤ ꯑꯃ ꯄꯥꯔꯨꯕꯗ, ꯋꯥꯔꯤ ꯂꯥꯏꯔꯤꯛ ꯑꯗꯨ ꯃꯪꯗ ꯑꯗꯨꯝ ꯎꯕ ꯌꯥꯎꯏ꯫ ꯐꯤꯂꯝ ꯐꯖꯕ ꯑꯃ ꯌꯦꯡꯉꯁꯨ ꯐꯤꯂꯝꯗꯨ ꯃꯪꯗ ꯐꯥꯎꯕ ꯑꯗꯨꯝ ꯌꯥꯎꯏ, ꯋꯥꯔꯤꯕꯨ ꯍꯥꯏꯕ꯫ ꯄꯨꯛꯅꯤꯡꯅꯕꯨ ꯈꯣꯏꯗꯥꯔꯨꯔꯕꯗꯤ, ꯄꯨꯛꯅꯤꯡꯅꯕꯨ ꯄꯥꯝꯖꯔꯨꯔꯕꯗꯤ ꯊꯃꯣꯏꯗ ꯃꯃꯤ ꯇꯥꯕ ꯍꯥꯏꯕꯗꯨꯅꯤ꯫ ꯁꯕꯤꯔ ꯃꯥꯏꯕꯝ ꯊꯥꯒꯠꯆꯔꯤ ꯍꯟꯅ ꯍꯟꯅ꯫ ꯇꯣꯝꯕꯤꯁꯅꯥ ꯁꯥꯏꯈꯣꯝ ꯊꯥꯒꯠꯆꯔꯤ, ꯍꯦꯄꯤ ꯕꯔꯊꯗꯦ ꯇꯥꯛꯄꯤꯔꯛꯄ꯫ ꯁꯕꯤꯔ ꯊꯥꯒꯠꯆꯔꯤ, ꯀꯨꯟꯖꯔꯥꯅꯤ ꯅꯣꯡꯊꯣꯝꯕꯝ, thank you so much, ꯂꯣꯏꯈ꯭ꯔꯦ ꯇꯥꯕꯒꯅ ꯇꯥꯛꯄꯤꯔꯛꯏ, ꯊꯥꯒꯠꯆꯔꯤ ꯍꯟꯅ ꯍꯟꯅ꯫ Thank you so much ꯃꯌꯥꯝ, ꯌꯥꯏꯐ ꯃꯪꯒꯣꯜ ꯄꯤꯕꯤꯔꯤꯕ ꯄꯨꯝꯅꯃꯛ, ꯌꯥꯏꯐꯕ ꯑꯐꯕ ꯃꯌꯥꯝ ꯄꯤꯕꯤꯔꯦ꯫ ꯑꯩ ꯂꯣꯏꯅꯃꯛꯀꯤ ꯃꯃꯤꯡ ꯃꯊꯥ ꯄꯟꯖꯗ꯭ꯔꯕꯁꯨ ꯊꯥꯒꯠꯆꯔꯤ꯫ ꯁꯨꯁꯤꯂꯥ ꯂꯩꯐ꯭ꯔꯥꯛꯄꯝ ꯊꯥꯒꯠꯆꯔꯤ꯫ ꯇꯌꯥꯏ ꯉꯁꯤꯒꯤ ꯏꯄꯤꯁꯣꯗ ꯇꯥꯕꯗ ꯑꯁꯨꯛꯀꯤ ꯃꯇꯤꯛ ꯅꯨꯡꯉꯥꯏꯖꯩꯅ ꯇꯥꯛꯄꯤꯔꯛꯄ꯫ ꯔꯦꯗꯤꯑꯣꯗ ꯇꯥꯕꯤꯔꯤꯕꯁꯤꯡ, ꯊꯧꯔꯝ ꯍꯧꯔꯛꯄꯗ ꯏꯟꯇꯔꯅꯦꯠꯀꯤ ꯈꯨꯗꯣꯡꯆꯥꯗꯕꯗꯒꯤ ꯔꯦꯗꯤꯑꯣꯗ ꯈꯖꯤꯛꯇꯪ ꯑꯄꯟꯕ ꯊꯣꯛꯈꯤ, ꯑꯗꯨꯕꯨ ꯔꯦꯗꯤꯑꯣꯗ ꯇꯥꯕꯤꯔꯤꯕꯁꯤꯡꯁꯨ ꯑꯗꯨꯃꯛ ꯍꯣꯠꯅꯈ꯭ꯔꯦ꯫ ꯑꯩꯈꯣꯏꯒꯤ ꯁ꯭ꯇꯥꯐ ꯑꯣꯏꯕꯤꯔꯤꯕ ꯗꯦꯕꯁꯟꯅ ꯌꯥꯝꯅ ꯌꯥꯡꯅ ꯁꯦꯝꯕꯤꯈ꯭ꯔꯦ꯫ ꯃꯁꯤꯒꯤꯗꯃꯛꯇꯁꯨ ꯊꯥꯒꯠꯆꯔꯤ ꯑꯩꯈꯣꯏꯒꯤ ꯋꯥꯍꯣꯡ ꯔꯦꯗꯤꯑꯣꯒꯤ ꯏꯅꯥꯎ ꯗꯦꯕꯁꯟ, ꯊꯥꯒꯠꯆꯔꯤ꯫ ꯅꯥꯝꯆꯤꯂꯨ ꯒꯣꯟꯃꯩ, ꯊꯥꯒꯠꯆꯔꯤ꯫ ꯍꯟꯗꯛꯀꯤ ꯋꯥꯔꯤ ꯑꯁꯤꯗꯤ ꯑꯀꯤꯕꯁꯨ ꯐꯥꯎꯏ ꯅ ꯇꯥꯛꯄꯤꯔꯛꯏ꯫ ꯑꯆꯨꯝꯕꯅꯤ꯫ ꯑꯗꯨꯅ ꯂꯧꯇꯨꯅꯕ, ꯑꯗꯨ ꯃꯈꯜ ꯊꯧꯗꯣꯛ ꯀꯌꯥ ꯃꯔꯨꯝ ꯊꯣꯛꯄ ꯌꯥꯏ꯫ ꯍꯟꯅ ꯍꯟꯅ ꯊꯥꯒꯠꯆꯔꯤ꯫ ꯁꯤꯒꯨꯝꯕ ꯊꯧꯗꯣꯛ ꯊꯣꯛꯇꯦꯅ ꯑꯩꯈꯣꯏ ꯂꯧꯕ ꯌꯥꯗꯦ꯫ Thank you so much. ꯑꯉꯛꯄꯅꯤ ꯃꯤꯑꯣꯏꯕꯒꯤ ꯊꯝꯃꯣꯏ, ꯃꯤꯅ ꯃꯤꯕꯨ ꯂꯂꯣꯟꯕꯒꯤ ꯕꯤꯖꯤꯅꯦꯁꯇꯗꯤ꯫ ꯑꯗꯨꯅ ꯑꯩꯈꯣꯏ ꯁꯅꯥ ꯂꯩꯄꯥꯛ ꯃꯅꯤꯄꯨꯔꯗꯁꯨ ꯑꯗꯨꯝ ꯊꯣꯛꯏ, ꯃꯌꯥꯝꯅ ꯑꯗꯨꯝ ꯇꯥꯕꯤꯔꯝꯒꯅꯤ꯫ ꯍꯦꯟꯅ ꯆꯦꯛꯁꯤꯟꯕꯒꯤ ꯃꯊꯧ ꯇꯥꯏ꯫ ꯊꯥꯒꯠꯆꯔꯤ꯫ ꯑꯕꯨꯡ ꯁꯤꯡ, ꯊꯥꯒꯠꯆꯔꯤ꯫ ꯑꯕꯨꯡ ꯏꯁꯩꯗꯤ ꯊꯥꯗ꯭ꯔꯦ ꯍꯧꯖꯤꯛꯀꯥꯟꯗꯤ꯫ ꯏꯁꯩ ꯊꯥꯕꯁꯤꯅ ꯑꯩꯈꯣꯏ ꯑꯔꯤꯕ ꯍꯟꯖꯟꯕꯒꯤ ꯃꯇꯝꯗꯣ, ꯑꯗꯩꯗꯣ ꯑꯌꯥꯝꯕ ꯊꯥꯔꯦ ꯏꯁꯩꯁꯦ꯫ ꯑꯗꯨꯅꯅꯤ, ꯑꯗꯨꯒꯤ ꯃꯇꯝ ꯑꯃ ꯍꯌꯦꯡ ꯁꯣꯏꯗꯅ ꯂꯥꯛꯄ ꯌꯥꯏ꯫ ꯑꯌꯨꯛ ꯄꯨꯡ 8:30 ꯇꯥꯕ ꯃꯇꯝꯗ ꯍꯟꯖꯟꯕꯗꯁꯨ ꯑꯃꯨꯛ ꯔꯦꯗꯤꯑꯣꯗꯗꯤ ꯑꯃꯨꯛ ꯊꯥꯖꯩ꯫ ꯁꯣꯏꯗꯅꯃꯛꯀꯤ ꯑꯩꯈꯣꯏꯒꯤ ꯑꯦꯞ ꯑꯃꯈꯛ ꯗꯥꯎꯟꯂꯣꯗ ꯇꯧꯕꯤꯌꯨ꯫ ꯗꯥꯏꯃꯟ ꯇꯤꯚꯤꯒꯤ ꯁꯟꯗꯣꯛꯆꯔꯤꯕ ꯋꯥꯍꯣꯡ ꯔꯦꯗꯤꯑꯣꯒꯤ ꯑꯩꯈꯣꯏ ꯄ꯭ꯔꯣꯒ꯭ꯔꯥꯝ ꯁꯟꯗꯣꯛꯆꯔꯤꯁꯤ 24 ꯑꯋꯥꯔ ꯑꯗꯨꯝ ꯁꯟꯗꯣꯛꯆꯕꯅꯤ꯫ ꯑꯗꯨꯅ ꯃꯁꯤ ꯑꯗꯣꯝ ꯑꯗꯣꯝꯒꯤ ꯐꯣꯟꯗ ꯑꯩꯈꯣꯏ ꯁ꯭ꯇ꯭ꯔꯤꯃꯤꯡ, ꯍꯧꯖꯤꯛ ꯌꯨꯇ꯭ꯌꯨꯕ ꯁ꯭ꯇ꯭ꯔꯤꯃꯤꯡ ꯂꯦꯞꯈ꯭ꯔꯒꯅꯤ, ꯑꯗꯨꯕꯨ ꯑꯥꯏꯁꯀꯣꯝꯒꯤ ꯊꯧꯔꯝ ꯗꯥꯏꯃꯟ ꯇꯤꯚꯤꯒꯤꯗꯤ ꯂꯦꯞꯄꯣꯏ꯫ ꯑꯗꯨꯅ ꯂꯦꯞꯈ꯭ꯔꯕ ꯃꯇꯝꯗ ꯎꯗꯕ ꯍꯥꯏꯔꯤꯕꯁꯦ ꯑꯩꯈꯣꯏꯅ ꯎꯅꯅꯕꯒꯤꯗꯃꯛ ꯑꯗꯣꯝꯒꯤ ꯒꯨꯒꯜ ꯀ꯭ꯔꯣꯝꯗ ꯆꯪꯕꯤꯔꯣ, ꯑꯗꯨꯒ SKY, sky, ꯑꯗꯨꯒ ꯁꯝꯖꯟꯅꯒ ꯏꯕꯤꯌꯨ, IC, skyic.in ꯍꯥꯏꯔꯤꯕꯁꯤ ꯆꯪꯕꯤꯔꯒ ꯃꯗꯨꯗ ꯁꯔꯆ ꯇꯧꯕꯤꯌꯨ꯫ ꯑꯍꯥꯟꯕꯒꯤꯗꯨꯗ ꯆꯪꯕꯤꯌꯨ, sky.in ꯊꯥꯕꯗꯨꯗ ꯆꯪꯕꯤꯔꯀꯥꯟꯗ ꯑꯩꯈꯣꯏꯅ ꯏꯟꯗꯤꯌꯥꯒꯤ ꯏꯍꯥꯟ ꯍꯥꯟꯕ IPTV ꯍꯥꯏꯗꯅ OTT platform ꯑꯃꯈꯛ ꯊꯣꯛꯂꯛꯀꯅꯤ꯫ ꯋꯦꯕꯁꯥꯏꯠ ꯑꯗꯨꯒꯤ ꯃꯈꯥꯗ, ꯈ꯭ꯋꯥꯏ ꯃꯈꯥꯗ ꯆꯤꯡꯊꯕꯤꯌꯨ꯫ ꯆꯤꯡꯊꯕꯤꯔꯀꯥꯟꯗ ꯗꯥꯎꯟꯂꯣꯗ ꯑꯦꯞꯁ ꯍꯥꯏꯗꯅ ꯌꯥꯎꯒꯅꯤ꯫ ꯗꯥꯎꯟꯂꯣꯗ ꯑꯦꯞꯁꯇꯨ ꯗꯥꯎꯟꯂꯣꯗ ꯇꯧꯕꯤꯌꯨ꯫ ꯏꯟꯁꯇꯣꯜ, ꯀꯟꯇꯤꯅ꯭ꯌꯨ ꯑꯦꯅꯤꯋꯦ, ꯑꯗꯨꯝ ꯃꯊꯪ ꯃꯊꯪ ꯁ꯭ꯇꯦꯞꯁꯤꯡꯗꯨ ꯆꯪꯁꯤꯟꯕꯤꯔꯣ꯫ ꯏꯟꯁꯇꯣꯜ ꯇꯧꯔꯕ ꯃꯇꯨꯡꯗ ꯑꯗꯣꯝꯅ ꯁꯣꯏꯗꯅꯃꯛꯀꯤ ꯑꯦꯞ ꯑꯗꯨꯗ ꯅꯝꯕꯤꯌꯨ꯫ SKTV OTT ꯍꯥꯏꯗꯅ ꯑꯦꯞ ꯑꯃ ꯊꯣꯛꯂꯛꯀꯅꯤ꯫ ꯃꯗꯨꯗ ꯊꯣꯛꯂꯛꯄꯗ SKTV ꯑꯗꯨꯝ ꯐꯪꯒꯅꯤ꯫ SKTVꯒꯤ ꯔꯥꯖ ꯅꯣꯡꯊꯣꯝꯕꯝꯅ ꯑꯩꯈꯣꯏꯒꯤ ꯑꯦꯗꯤꯇꯔ ꯑꯣꯏꯕ ꯇꯤꯚꯤ ꯆꯦꯅꯦꯜ ꯑꯃ, ꯑꯗꯨꯗ ꯏꯟꯇꯔꯚ꯭ꯌꯨ, ꯅ꯭ꯌꯨꯁ, ꯃꯅꯤꯄꯨꯔꯤ, ꯑꯗꯨꯒ ꯏꯪꯂꯤꯁ, ꯇꯣꯉꯥꯟ ꯇꯣꯉꯥꯟꯕ ꯏꯚꯦꯟꯠꯁꯤꯡꯒꯤ ꯇ꯭ꯔꯥꯌꯦꯜ ꯑꯣꯏꯅ ꯊꯥꯔꯤ꯫ ꯂꯣꯏꯅꯅ ꯏꯟꯇꯔꯇꯦꯟꯃꯦꯟꯠꯀꯤ ꯁꯦꯛꯁꯟꯗ ꯆꯪꯕꯤꯔꯀꯥꯟꯗ ꯗꯥꯏꯃꯟ ꯇꯤꯚꯤ ꯌꯥꯎꯕꯅꯤ꯫ ꯗꯥꯏꯃꯟ ꯇꯤꯚꯤ ꯏꯟꯇꯔꯇꯦꯟꯃꯦꯟꯠꯀꯤ ꯁꯔꯨꯛꯇꯨꯗ ꯅꯝꯕꯤꯌꯨ꯫ ꯌꯦꯠꯇꯒꯤ ꯑꯣꯏꯗ ꯆꯤꯡꯕꯤꯌꯨ, ꯂꯣꯒꯣꯗꯨꯗ ꯅꯝꯕꯤꯌꯨ꯫ ꯑꯩꯈꯣꯏꯅ ꯁꯟꯗꯣꯛꯆꯔꯤꯕ ꯊꯧꯔꯝ ꯑꯁꯤꯒꯤ ꯍꯦꯛ ꯃꯇꯨꯡꯗ ꯍꯧꯖꯤꯛꯇꯒꯤꯅ ꯑꯌꯨꯛ ꯄꯨꯡ 7:30 ꯐꯥꯎꯕꯗ ꯏꯪꯂꯤꯁ ꯃꯨꯚꯤ ꯀꯟꯇꯤꯅ꯭ꯌꯨꯁꯂꯤ ꯑꯗꯨꯃꯛ ꯁꯟꯗꯣꯛꯆꯩ꯫ ꯃꯁꯤ ꯅꯠꯇꯅ ꯅꯨꯃꯤꯗꯥꯡꯋꯥꯏꯔꯝꯗ ꯁꯟꯗꯣꯛꯄ ꯁꯨꯃꯥꯡ ꯂꯤꯂꯥ, ꯅꯨꯃꯤꯗꯥꯡꯋꯥꯏꯔꯝꯗ ꯁꯟꯗꯣꯛꯄ ꯐꯤꯜꯝ ꯑꯗꯣꯝꯅ ꯑꯗꯨꯃꯛ ꯎꯕ ꯐꯪꯒꯅꯤ꯫ ꯍꯥꯏꯔꯤꯕꯁꯤꯡꯁꯤ ꯌꯨꯇ꯭ꯌꯨꯕꯇ ꯁ꯭ꯇ꯭ꯔꯤꯃꯤꯡ ꯇꯧꯖꯗꯦ꯫ ꯑꯗꯨꯕꯨ ꯊꯝꯖꯔꯤꯕ ꯄꯨꯡꯐꯝꯁꯤꯡ ꯑꯁꯤꯗ ꯑꯗꯣꯝꯅ ꯀꯔꯤꯒꯨꯝꯕ ꯇꯨꯝꯕ ꯌꯥꯗ꯭ꯔꯒꯗꯤ ꯇꯨꯝꯕ ꯊꯦꯝꯅꯅꯕꯒꯤꯗꯃꯛ ꯌꯦꯡꯕꯤꯌꯨ꯫ ꯅꯤꯡꯁꯤꯡꯖꯕꯅꯤ, ꯑꯅꯧꯕ ꯄ꯭ꯂꯦꯠꯐꯣꯔꯝ ꯑꯃꯅꯤ ꯍꯧꯗꯣꯛꯆꯕꯒꯤ ꯃꯌꯥꯝꯗ ꯇꯝꯖꯕꯅꯤ꯫ ꯊꯥꯒꯠꯆꯔꯤ꯫ ꯉꯁꯤꯒꯤꯗꯃꯛꯇꯗꯤ ꯃꯇꯥꯡ ꯑꯁꯤꯗ ꯂꯣꯏꯁꯤꯟꯖꯕꯒꯤ ꯑꯌꯥꯕꯗ ꯂꯧꯖꯒꯦ꯫ ꯃꯈꯥ ꯇꯥꯕꯗꯤ ꯑꯥꯏꯁꯀꯣꯝꯗ ꯑꯗꯨꯃꯛ ꯏꯪꯂꯤꯁ ꯃꯨꯚꯤ ꯑꯗꯨꯃꯛ ꯎꯕ ꯐꯪꯕꯤꯒꯅꯤ꯫ ꯂꯣꯏꯅꯅ ꯋꯥꯍꯣꯡ ꯔꯦꯗꯤꯑꯣ 90.0ꯗ ꯇꯥꯕꯤꯔꯤꯕꯁꯤꯡ ꯃꯌꯥꯝ ꯄꯨꯝꯅꯃꯛꯁꯨ ꯈꯨꯔꯨꯝꯖꯔꯤ꯫ ꯑꯌꯨꯛ ꯄꯨꯡ 8:30 ꯇꯥꯕ ꯃꯇꯝꯗ ꯔꯦꯗꯤꯑꯣꯁꯤꯒꯤ ꯄ꯭ꯔꯣꯒ꯭ꯔꯥꯝ ꯑꯃꯨꯛ ꯁꯟꯗꯣꯛꯆꯒꯅꯤ꯫ ꯂꯣꯏꯅꯅ ꯄꯨꯝꯅꯃꯛꯄꯨ ꯊꯧꯔꯝ ꯂꯣꯏꯁꯤꯟꯖꯕꯒꯤ ꯑꯌꯥꯕ ꯂꯧꯖꯔꯤ꯫ ꯃꯈꯥ ꯇꯥꯕꯗꯤ ꯑꯥꯏꯁꯀꯣꯝꯗ ꯑꯃꯗꯤ SKTVꯗ ꯑꯃꯨꯛ ꯊꯦꯡꯅꯔꯁꯤ꯫ ꯁꯅꯥ ꯂꯩꯄꯥꯛ ꯀꯪꯂꯩꯄꯥꯛꯅ ꯌꯥꯏꯐꯔꯦ꯫ ꯈꯨꯔꯨꯝꯖꯔꯤ꯫